ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯑꯀꯣꯡ ꯆꯥꯟꯕ ꯊꯣꯛꯆꯣꯝꯅ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯐꯤꯂꯝ ꯑꯁꯤ 2018ꯒꯤ 23rd ꯃꯥꯔꯆꯇ ꯔꯤꯂꯤꯖ ꯇꯧꯈꯤꯕ ꯗ꯭ꯔꯥꯃꯥ ꯀꯣꯃꯦꯗꯤ ꯍꯥꯏꯔꯤꯕ ꯀꯦꯇꯥꯒꯣꯔꯤ ꯑꯁꯤꯒꯤ ꯃꯅꯨꯡ ꯆꯟꯕ ꯑꯃꯦꯔꯤꯀꯥꯟ ꯃꯣꯇꯤꯚꯦꯁꯅꯦꯜ ꯁ꯭ꯄꯤꯀꯔ ꯕ꯭ꯔꯥꯗ ꯀꯣꯍꯦꯟꯒꯤ 2005ꯇ ꯐꯣꯡꯈꯤꯕ ꯐ꯭ꯔꯟꯠ ꯑꯣꯐ the class ꯍꯥꯏꯔꯤꯕ ꯑꯣꯇꯣꯕꯥꯏꯑꯣꯒ꯭ꯔꯥꯐꯤ ꯑꯗꯨꯗ ꯌꯨꯝꯐꯝ ꯑꯣꯏꯔꯒ ꯄꯨꯊꯣꯛꯄ ꯑꯗꯨꯒꯨꯝꯂꯕ ꯐꯤꯂꯝꯅꯤ꯫ ꯐꯤꯂꯝ ꯑꯁꯤꯅ ꯐꯪꯈꯤꯕ ꯔꯦꯇꯤꯡꯁꯤꯡ IMDbꯗ 10ꯒꯤ ꯃꯅꯨꯡꯗ 7.5, ꯔꯣꯇꯟ ꯇꯣꯃꯦꯇꯣꯁꯇꯅ 50%, ꯑꯗꯨꯒ ꯒꯨꯒꯜ ꯌꯨꯖꯔꯁꯤꯡꯅ 94%ꯒꯤ ꯂꯥꯏꯛ ꯇꯧꯕ ꯑꯗꯨꯒꯨꯝꯂꯕ ꯐꯤꯂꯝ ꯑꯃꯅꯤ꯫ ꯐꯤꯂꯝ ꯑꯁꯤꯒꯤ ꯀꯣ-ꯁ꯭ꯇꯣꯔꯤ ꯔꯥꯏꯇꯔ ꯑꯃꯗꯤ ꯗꯤꯔꯦꯛꯇꯔꯅ ꯁꯤꯗꯥꯔꯊ P Malhotra. Film ꯑꯁꯤ ꯅꯝꯕꯗ ꯆꯪꯈꯤꯕ ꯁꯦꯟꯐꯝꯅ 200 ꯃꯤꯂꯤꯌꯟ, ꯑꯗꯨꯒ ꯐꯤꯂꯝ ꯑꯁꯤꯅ ꯇꯥꯟꯈꯤꯕ ꯕꯣꯛꯁ ꯑꯣꯐꯤꯁ ꯀꯂꯦꯛꯁꯟꯒꯤ ꯑꯄꯨꯟꯕ ꯁꯦꯟꯐꯝꯅ 2.2 ꯕꯤꯂꯤꯌꯟ꯫ ꯐꯤꯂꯝ ꯑꯁꯤꯗ ꯃꯔꯨ ꯑꯣꯏꯅ ꯁꯛꯇꯝ ꯂꯥꯡꯂꯤꯕꯁꯤꯡ ꯈꯔꯗꯪ ꯄꯜꯂꯕꯗ, ꯅꯥꯏꯅꯥ ꯃꯥꯊꯨꯔꯒꯤ ꯁꯛꯇꯝꯗ ꯔꯥꯅꯤ ꯃꯨꯈꯔꯖꯤ, ꯑꯗꯨꯒ ꯃꯍꯥꯛꯅ ꯑꯉꯥꯡ ꯑꯣꯏꯔꯤꯉꯩ ꯃꯇꯝꯒꯤ ꯁꯛꯇꯝ ꯂꯥꯡꯂꯤꯕꯅ ꯅꯥꯏꯁꯥ ꯈꯥꯅꯥ꯫ ꯁꯛꯇꯝ ꯂꯥꯡꯂꯤꯕꯁꯤꯡ ꯑꯁꯤ ꯌꯥꯝꯅ ꯄꯜꯂꯒꯁꯨ ꯇꯥꯕꯤꯔꯤꯕ ꯑꯃꯗꯤ ꯌꯦꯡꯕꯤꯔꯤꯕ ꯄꯨꯝꯅꯃꯛꯇ ꯅꯨꯡꯉꯥꯏꯇꯕ ꯀꯌꯥꯃꯔꯨꯝ ꯊꯣꯛꯍꯟꯒꯗꯕ ꯃꯔꯝꯅ ꯊꯣꯏꯗꯣꯛꯅ ꯃꯁꯤꯡ ꯌꯥꯝꯅ ꯄꯟꯖꯗꯕꯅꯤ꯫ ꯋꯥꯍꯩ ꯈꯔ ꯑꯁꯤꯒ ꯂꯣꯏꯅꯅ ꯄꯨꯝꯅꯃꯛꯄꯨ ꯑꯃꯨꯛꯀ ꯍꯟꯅ ꯏꯀꯥꯏ ꯈꯨꯝꯅꯖꯔꯒ ꯍꯧꯖꯤꯛ ꯐꯤꯂꯝ ꯑꯁꯤꯒꯤ ꯋꯥꯔꯤ ꯄꯔꯤꯡꯗ ꯄꯨꯝꯅꯃꯛꯀꯤ ꯄꯨꯛꯅꯤꯡ ꯆꯤꯡꯁꯤꯟꯖꯔꯤ꯫ ꯐꯤꯂꯝ ꯑꯁꯤꯒꯤ ꯑꯍꯥꯟꯕ ꯁꯤꯟꯃꯛꯇꯗ ꯎꯠꯂꯤꯕ ꯑꯁꯤ ꯔꯥꯅꯤ ꯃꯨꯈꯔꯖꯤ, ꯐꯤꯂꯝ ꯑꯁꯤꯗꯅ ꯅꯥꯏꯅꯥ ꯃꯥꯊꯨꯔ꯫ ꯃꯍꯥꯛꯅ ꯁ꯭ꯀꯨꯜꯒꯤ ꯑꯣꯖꯥ ꯑꯣꯏꯅꯅꯕꯒꯤ ꯏꯟꯇꯔꯚ꯭ꯌꯨ ꯌꯥꯎꯅꯅꯕꯒꯤꯗꯃꯛ ꯁ꯭ꯀꯨꯜ ꯑꯃꯒꯤ ꯕꯦꯔꯦꯟꯗꯥꯗ ꯐꯝꯂꯗꯨꯅ ꯏꯟꯇꯔꯚ꯭ꯌꯨꯒꯤ ꯃꯇꯝ ꯉꯥꯏꯔꯤ꯫ ꯁ꯭ꯀꯨꯜ ꯑꯗꯨꯒꯤ ꯄꯤꯌꯣꯟ ꯑꯗꯨꯅ ꯆꯪꯂꯛꯂꯒ ꯅꯥꯏꯅꯥ ꯃꯥꯊꯨꯔꯗ, "ꯃꯦꯗꯥꯝ, ꯁꯥꯔꯅ ꯃꯅꯨꯡꯗ ꯆꯪꯂꯛꯑꯣ" ꯍꯥꯏꯔꯛꯏ꯫ ꯑꯁꯨꯝꯅ ꯍꯥꯏꯔꯝꯕꯗꯒꯤ ꯅꯥꯏꯅꯥ ꯃꯥꯊꯨꯔ ꯏꯟꯇꯔꯚ꯭ꯌꯨ ꯄꯥꯡꯊꯣꯛꯂꯤꯕ ꯀꯥ ꯑꯗꯨꯗ ꯆꯪꯂꯛꯏ꯫ ꯂꯩꯔꯝꯂꯤꯕ ꯄ꯭ꯔꯤꯟꯁꯤꯄꯥꯜ ꯑꯗꯨꯅ, "ꯃꯤꯁ ꯅꯥꯏꯅꯥ ꯃꯥꯊꯨꯔ, ꯐꯝꯕꯤꯌꯨ꯫" ꯑꯗꯨꯒ ꯃꯍꯥꯛꯀꯤ ꯗꯣꯀꯨꯃꯦꯟ ꯑꯗꯨ ꯌꯦꯡꯂꯒ, "ꯗꯕꯜ BA ꯑꯃꯗꯤ MSc, ꯇꯥꯕꯗ ꯌꯥꯝꯅ ꯅꯨꯡꯉꯥꯏ꯫" ꯅꯥꯏꯅꯥ ꯃꯥꯊꯨꯔꯅ "thank you sir" ꯍꯥꯏꯔꯒ ꯃꯍꯥꯛꯀꯤ ꯑꯅꯥꯕ ꯑꯃꯈꯛ ꯂꯩꯕꯗꯨꯅ ꯃꯔꯝ ꯑꯣꯏꯔꯒ ꯊꯥꯒꯣꯛꯄꯒꯨꯝꯕꯒꯤ ꯃꯑꯣꯡꯗ ꯌꯥꯝꯅ ꯅꯨꯡꯉꯥꯏꯇꯕ ꯈꯣꯟꯖꯦꯜ ꯑꯃꯈꯛ ꯍꯦꯛ ꯍꯦꯛ ꯊꯣꯛꯂꯛꯄꯗꯨ, ꯇꯥꯟꯖꯥ ꯑꯗꯨꯗꯁꯨ ꯃꯍꯥꯛꯀꯤ ꯋꯛ ꯋꯛ ꯍꯥꯏꯕ ꯈꯣꯟꯖꯦꯜ ꯑꯗꯨ ꯊꯣꯛꯂꯛꯏ꯫ ꯂꯩꯔꯝꯂꯤꯕ ꯑꯣꯖꯥꯁꯤꯡ ꯑꯗꯨꯅ ꯃꯍꯥꯛꯀꯤ ꯊꯣꯛꯂꯛꯂꯤꯕ ꯈꯣꯟꯖꯦꯜ ꯑꯗꯨ ꯇꯥꯕꯗ ꯑꯉꯛꯄ ꯑꯃ ꯑꯣꯏꯈꯤ꯫ ꯃꯨꯟꯅ ꯌꯦꯡꯅꯩ꯫ ꯑꯗꯨꯒ ꯄ꯭ꯔꯤꯟꯁꯤꯄꯥꯜ ꯑꯗꯨꯅ ꯊꯥꯒꯣꯛꯄꯗꯨ ꯐꯅꯅꯕ ꯏꯁꯤꯡꯁꯤ ꯈꯔ ꯊꯛꯆꯤꯟꯒꯦꯔꯥ ꯍꯥꯏꯔꯛꯏ꯫ ꯅꯥꯏꯅꯥ ꯃꯥꯊꯨꯔꯅ, "ꯑꯩꯒꯤꯁꯤ ꯊꯥꯒꯣꯛꯄ ꯅꯠꯇꯦ ꯁꯥꯔ, ꯑꯩ ꯇꯨꯔꯦꯠ ꯁꯤꯟꯗ꯭ꯔꯣꯝꯅ ꯅꯥꯕꯅꯤ꯫ ꯑꯣꯖꯥꯁꯤꯡ ꯑꯗꯨꯒꯤ ꯃꯔꯛꯇꯒꯤ ꯍꯪꯂꯛꯏ, "ꯇꯨꯔꯦꯠ ꯁꯤꯟꯗ꯭ꯔꯣꯝ ꯍꯥꯏꯔꯤꯕꯁꯤ ꯀꯔꯤ ꯁꯤꯟꯗ꯭ꯔꯣꯝꯅꯣ?" "ꯃꯁꯤ ꯅ꯭ꯌꯨꯔꯣꯂꯣꯖꯤꯀꯦꯜ ꯀꯟꯗꯤꯁꯟꯅꯤ ꯃꯦꯝ꯫ ꯀꯔꯤꯒꯨꯝꯕ ꯃꯇꯝꯗ ꯕ꯭ꯔꯦꯟꯒ ꯄꯥꯎ ꯐꯥꯎꯅꯗꯕꯗꯒꯤ ꯏꯁꯥꯗ ꯊꯨꯛꯀꯠꯍꯟꯕ, ꯈꯥꯡꯆꯤꯡ ꯆꯤꯡꯕꯒꯤ ꯃꯑꯣꯡꯁꯤ ꯊꯣꯛꯍꯟꯕꯅꯤ꯫" "ꯑꯗꯣ ꯃꯁꯤꯗꯤ ꯃꯇꯧ ꯀꯔꯝꯅ ꯂꯦꯞꯍꯟꯒꯅꯤ?" "ꯁꯥꯔ, ꯃꯁꯤ ꯂꯦꯞꯍꯟꯅꯅꯕ ꯎꯄꯥꯏꯗꯤ ꯑꯃꯠꯇ ꯂꯩꯇꯦ ꯁꯥꯔ꯫ ꯑꯩꯅ ꯑꯀꯤꯕ, ꯏꯀꯥꯏꯕ ꯄꯣꯛꯄ ꯃꯇꯝꯗꯅ ꯈꯔ ꯍꯦꯟꯅ ꯃꯁꯤ ꯇꯧꯔꯛꯀꯅꯤ, ꯍꯧꯖꯤꯛ ꯇꯧꯔꯤꯕ ꯑꯁꯤꯒꯨꯝꯅ꯫" "ꯑꯗꯨꯗꯤ ꯅꯪꯅ ꯇꯨꯝꯕ ꯃꯇꯝꯗꯁꯨ ꯅꯪꯒꯤ ꯃꯁꯤꯒꯤ ꯈꯣꯟꯖꯦꯜꯁꯤ ꯍꯦꯛ ꯍꯦꯛ ꯊꯣꯛꯄ꯭ꯔꯥ?" "ꯊꯣꯛꯇꯦ ꯁꯥꯔ꯫ ꯑꯩꯅ ꯇꯨꯝꯕ ꯃꯇꯝꯗꯗꯤ ꯑꯩꯒꯤ ꯕ꯭ꯔꯦꯟꯁꯨ ꯇꯨꯝꯂꯒ ꯄꯣꯊꯥꯔꯒ ꯂꯩꯕꯅꯤꯅ꯫" "ꯑꯗꯣ ꯃꯁꯤꯅꯗꯤ ꯅꯪꯒꯤ ꯆꯥꯕ ꯊꯛꯄ ꯃꯇꯝꯗꯗꯤ ꯅꯨꯡꯉꯥꯏꯇꯕ ꯑꯃꯠꯇ ꯊꯣꯛꯍꯟꯗꯕ꯭ꯔꯥ?" "ꯑꯩ ꯑꯗꯨꯝ ꯉꯝꯅꯅꯕ ꯍꯣꯠꯅꯩ ꯃꯦꯝ꯫" ꯑꯗꯨꯒ ꯄ꯭ꯔꯤꯟꯁꯤꯄꯥꯜ ꯑꯗꯨꯅ ꯍꯥꯏꯔꯛꯏ, "ꯐꯔꯦ ꯃꯤꯁ ꯅꯥꯏꯅꯥ, ꯑꯩꯈꯣꯏꯅ ꯅꯪꯕꯨ ꯀꯧꯔꯛꯂꯒꯦ꯫" "Okay, thank you sir꯫" ꯑꯁꯨꯝꯅ ꯍꯥꯏꯔꯒ ꯅꯥꯏꯅꯥꯁꯨ ꯍꯧꯒꯠꯇꯨꯅ ꯈꯣꯡꯀꯥꯞ ꯈꯔ ꯊꯥꯡꯗꯨꯅ ꯊꯣꯛꯄ ꯍꯧꯔꯛꯄꯗ ꯑꯣꯖꯥ ꯑꯃꯅ ꯍꯥꯏꯔꯛꯏ, "ꯃꯤꯁ ꯃꯥꯊꯨꯔ, ꯌꯥꯝ ꯆꯝꯅ ꯑꯩ ꯋꯥꯐꯝ ꯑꯃꯇ ꯍꯥꯏꯖꯒꯦ꯫ ꯅꯪ ꯀꯩꯁꯨ ꯅꯨꯡꯉꯥꯏꯇꯕ ꯇꯧꯒꯅꯨꯀꯣ꯫ ꯅꯪꯉꯣꯟꯗ ꯑꯣꯖꯥꯒꯤ ꯊꯕꯛ ꯐꯪꯕ ꯍꯥꯏꯕꯁꯤ ꯈꯔ ꯂꯨꯅ ꯊꯣꯛꯀꯅꯤ꯫ ꯃꯁꯤ ꯅꯠꯇ꯭ꯔꯕꯁꯨ ꯅꯪ ꯑꯇꯣꯞꯄ ꯊꯕꯛ ꯃꯌꯥꯝ ꯑꯃ ꯇ꯭ꯔꯥꯏ ꯇꯧꯕ ꯌꯥꯏ꯫ ꯑꯩꯒꯤ ꯋꯥꯐꯝꯁꯤ ꯅꯪ ꯚꯥꯞ ꯇꯥꯔꯝꯂꯅꯤ ꯈꯜꯂꯤ꯫" ꯋꯥꯐꯝ ꯑꯁꯤꯗ ꯅꯥꯏꯅꯥ ꯃꯥꯊꯨꯔꯅ ꯅꯣꯛꯐꯦꯠ ꯇꯧꯔꯒ, "ꯁꯥꯔ, ꯅꯈꯣꯏꯗ ꯑꯩ ꯀꯔꯤꯒꯨꯝꯕ ꯑꯃꯠꯇ ꯍꯪꯖꯕ ꯌꯥꯒꯗ꯭ꯔꯥ?" "ꯌꯥꯏ, ꯀꯩꯁꯨ ꯀꯥꯏꯗꯦ, ꯍꯪꯉꯨ꯫" "ꯁꯥꯔ, ꯅꯈꯣꯏ ꯍꯥꯟꯅ ꯃꯃꯥꯡꯗ ꯇꯨꯔꯦꯠ ꯁꯤꯟꯗ꯭ꯔꯣꯝꯒꯤ ꯃꯔꯝꯗ ꯈꯪꯂꯕ꯭ꯔꯥ?" "ꯈꯪꯗꯦ, ꯇꯨꯔꯦꯠ ꯁꯤꯟꯗ꯭ꯔꯣꯝꯒꯤ ꯃꯔꯝꯗ ꯑꯩꯈꯣꯏ ꯀꯔꯤꯃꯠꯇ ꯍꯥꯟꯅ ꯈꯪꯗꯦ꯫" "ꯑꯗꯣ ꯍꯧꯖꯤꯛꯇꯤ ꯈꯪꯕꯤꯔꯕ꯭ꯔꯥ?" "ꯑꯩꯈꯣꯏ ꯍꯧꯖꯤꯛꯇꯤ ꯃꯁꯤꯒꯤ ꯃꯔꯝꯗ ꯅꯪꯅ ꯍꯥꯏꯕꯗꯒꯤ ꯈꯪꯂꯦ꯫" "ꯑꯗꯨꯗꯤ ꯑꯩꯅ ꯀꯔꯤꯒꯨꯝꯕ ꯑꯅꯧꯕ ꯂꯧꯁꯤꯡ ꯈꯔ ꯄ꯭ꯔꯤꯟꯁꯤꯄꯥꯜ ꯑꯃꯗꯤ ꯃꯔꯨ ꯑꯣꯏꯕ ꯃꯤꯁꯤꯡꯗ ꯇꯝꯕꯤꯕ ꯇꯥꯛꯄꯤꯕ ꯉꯝꯂꯒꯗꯤ ꯑꯉꯥꯡꯁꯤꯡꯗꯤ ꯑꯩꯅ ꯌꯥꯝꯅ ꯂꯥꯏꯅ ꯃꯦꯅꯦꯖ ꯇꯧꯕ ꯁꯣꯏꯗꯅ ꯉꯝꯒꯅꯤ ꯁꯥꯔ꯫ Thank you꯫" ꯑꯁꯨꯝꯅ ꯍꯥꯏꯔꯝꯂꯒ ꯅꯥꯏꯅꯥ ꯃꯥꯊꯨꯔ ꯃꯐꯝ ꯑꯁꯤꯗꯒꯤ ꯆꯠꯈꯤ꯫ ꯃꯁꯤꯒꯤ ꯃꯇꯨꯡꯗ ꯄꯥꯎꯆꯦꯁꯤꯡꯗ ꯍꯥꯞꯂꯛꯄ ꯊꯦꯡꯅꯕꯗꯒꯤ ꯑꯇꯣꯞꯄ ꯁ꯭ꯀꯨꯜ ꯑꯃꯗ ꯑꯃꯨꯛ ꯏꯟꯇꯔꯚ꯭ꯌꯨ ꯌꯥꯎꯈꯤ꯫ ꯂꯩꯔꯝꯂꯤꯕ ꯑꯣꯖꯥ ꯑꯗꯨꯅ ꯅꯪꯒꯤ ꯊꯥꯒꯣꯛꯄ ꯃꯥꯟꯕ ꯑꯍꯧꯕ ꯈꯣꯟꯖꯦꯜ ꯑꯃ ꯍꯦꯛ ꯍꯦꯛ ꯊꯣꯛꯄ ꯑꯁꯤꯗ ꯑꯉꯥꯡꯁꯤꯡꯅ ꯅꯣꯛꯁꯤꯜꯂꯛꯀꯅꯤ꯫ ꯑꯁꯨꯝꯅ ꯍꯥꯏꯗꯨꯅ ꯁ꯭ꯀꯨꯜ ꯑꯗꯨꯗꯒꯤꯁꯨ ꯃꯍꯥꯛꯄꯨ ꯑꯣꯖꯥ ꯑꯣꯏꯕꯒꯤ ꯑꯌꯥꯕ ꯑꯗꯨ ꯄꯤꯔꯛꯈꯤꯗꯦ꯫ ꯑꯁꯨꯝꯅ ꯑꯣꯖꯥꯒꯤ ꯁꯤꯟꯐꯝꯕꯨ ꯊꯋꯥꯏ ꯇꯥꯖꯕ, ꯃꯍꯩꯔꯣꯏꯁꯤꯡꯒꯤꯗꯃꯛ ꯊꯋꯥꯏ ꯀꯠꯊꯣꯛꯀꯦ ꯈꯟꯕ ꯅꯥꯏꯅꯥ ꯃꯥꯊꯨꯔꯅ ꯃꯊꯪ ꯃꯊꯪ ꯂꯦꯞꯄ ꯂꯩꯇꯅ ꯆꯍꯤ 5 ꯆꯨꯞꯅ ꯇꯣꯉꯥꯟ ꯇꯣꯉꯥꯟꯕ ꯁ꯭ꯀꯨꯜ 18ꯗ ꯑꯣꯖꯥ ꯑꯣꯏꯅꯅꯕꯒꯤꯗꯃꯛ ꯏꯟꯇꯔꯚ꯭ꯌꯨ ꯌꯥꯎꯔꯨꯕꯗ ꯇꯨꯔꯦꯠ ꯁꯤꯟꯗ꯭ꯔꯣꯝꯅ ꯃꯔꯝ ꯑꯣꯏꯔꯒ ꯃꯍꯥꯛꯀꯤ ꯊꯥꯒꯣꯛꯄꯒꯤ ꯃꯑꯣꯡꯗ ꯑꯃꯨꯛ ꯑꯃꯨꯛ ꯂꯥꯎꯕꯒꯤ ꯈꯣꯟꯖꯦꯜ ꯑꯗꯨꯅ ꯃꯔꯝ ꯑꯣꯏꯔꯒ ꯁ꯭ꯀꯨꯜ 18ꯃꯛꯅ ꯅꯥꯏꯅꯥ ꯃꯥꯊꯨꯔꯕꯨ ꯔꯤꯖꯦꯛ ꯇꯧꯔꯛꯈꯤ꯫ ꯑꯗꯨꯒ ꯁꯤꯟ ꯑꯁꯤ ꯅꯥꯏꯅꯥ ꯃꯥꯊꯨꯔꯅ ꯑꯉꯥꯡ ꯑꯣꯏꯔꯤꯉꯩ ꯃꯇꯝꯗ ꯁ꯭ꯀꯨꯜꯗ ꯀ꯭ꯂꯥꯁ ꯌꯥꯎꯔꯤꯉꯩꯒꯤ ꯁꯤꯟꯗ ꯑꯃꯨꯛ ꯎꯠꯂꯛꯏ꯫ ꯑꯣꯖꯥꯅ ꯂꯥꯏꯔꯤꯛ ꯇꯥꯛꯂꯤꯉꯩꯗ ꯃꯍꯥꯛꯀꯤ ꯋꯛ ꯋꯛ ꯍꯥꯏꯕꯒꯤ ꯈꯣꯟꯖꯦꯜ ꯑꯗꯨ ꯊꯣꯛꯂꯛꯄꯗ ꯑꯇꯩ ꯑꯉꯥꯡꯁꯤꯡ ꯑꯗꯨꯅ ꯅꯣꯛꯁꯤꯜꯂꯦ꯫ ꯑꯣꯖꯥ ꯑꯗꯨꯅꯁꯨ ꯂꯥꯏꯔꯤꯛ ꯇꯥꯛꯂꯤꯉꯩꯗ ꯑꯌꯥꯝꯕ ꯃꯇꯝꯗ ꯂꯥꯡꯂꯤꯕ ꯀꯔꯤꯒꯤꯅꯣ ꯍꯥꯏꯗꯨꯅ ꯅꯥꯏꯅꯥꯕꯨ ꯆꯩꯗꯨꯅ ꯂꯦꯞꯈꯠꯍꯜꯂꯤ꯫ ꯃꯁꯤꯒꯤ ꯃꯇꯨꯡꯗ ꯐꯝꯃꯣ ꯍꯥꯏꯅ ꯐꯝꯍꯜꯂꯒ ꯂꯥꯏꯔꯤꯛ ꯇꯥꯛꯄꯗꯨ ꯑꯃꯨꯛ ꯃꯈꯥ ꯆꯠꯊꯩ꯫ ꯉꯥꯏꯍꯥꯛ ꯂꯩꯔꯒ ꯑꯃꯨꯛ ꯂꯥꯏꯔꯤꯛ ꯇꯥꯛꯂꯤꯉꯩꯗ ꯃꯍꯥꯛꯀꯤ ꯈꯣꯟꯖꯦꯜ ꯑꯗꯨ ꯊꯣꯛꯂꯛꯏ꯫ ꯑꯉꯥꯡꯁꯤꯡ ꯑꯗꯨꯅꯁꯨ ꯃꯍꯥꯛꯀꯤ ꯊꯣꯛꯂꯛꯂꯤꯕ ꯈꯣꯟꯖꯦꯜ ꯑꯗꯨꯕꯨ ꯃꯇꯧ ꯇꯝꯗꯨꯅ ꯅꯣꯛꯁꯤꯜꯂꯝꯃꯤ꯫ ꯅꯥꯏꯅꯥꯒꯤ ꯑꯣꯏꯔꯤꯕ ꯃꯑꯣꯡ ꯑꯁꯤꯗ ꯁ꯭ꯀꯨꯜ ꯑꯗꯨꯒꯤ ꯄ꯭ꯔꯤꯟꯁꯤꯄꯥꯜꯅ ꯅꯥꯏꯅꯥꯒꯤ ꯃꯃꯥꯕꯨ ꯀꯧꯗꯨꯅ ꯅꯥꯏꯅꯥꯒꯤ ꯃꯥꯒꯤ ꯑꯣꯏꯔꯤꯕ ꯃꯑꯣꯡꯁꯤꯗ ꯑꯇꯩ ꯑꯉꯥꯡꯁꯤꯡꯒ ꯂꯥꯏꯔꯤꯛ ꯇꯝꯃꯤꯟꯅꯕ ꯍꯥꯏꯕꯁꯤ ꯈꯔ ꯂꯨꯏ꯫ ꯃꯍꯥꯛꯅ ꯃꯔꯝ ꯑꯣꯏꯔꯒ ꯑꯇꯩ ꯑꯉꯥꯡꯁꯤꯡꯗꯁꯨ ꯑꯄꯟꯕ ꯌꯥꯝꯅ ꯑꯣꯏꯍꯜꯂꯦ꯫ ꯑꯇꯣꯞꯄ ꯈꯔ ꯇꯣꯉꯥꯟꯕ ꯁ꯭ꯀꯨꯜ ꯑꯃꯗ ꯃꯍꯥꯛꯄꯨ ꯇꯝꯍꯟꯕꯒꯤ ꯇꯉꯥꯏ ꯐꯗꯦ꯫ ꯑꯁꯨꯝꯅ ꯍꯥꯏꯗꯨꯅ ꯂꯤꯚꯤꯡ ꯁꯥꯔꯇꯤꯐꯤꯀꯦꯠ ꯄꯤꯗꯨꯅ ꯃꯇꯝ ꯆꯨꯞꯄꯒꯤ ꯑꯣꯏꯅ ꯁ꯭ꯀꯨꯜ ꯑꯗꯨꯗꯒꯤ ꯇꯥꯟꯊꯣꯛꯄꯤꯔꯛꯈꯤ꯫ ꯃꯆꯥꯕꯨ ꯁ꯭ꯀꯨꯜ ꯑꯗꯨꯗ ꯇꯝꯕ ꯌꯥꯔꯔꯣꯏ ꯍꯥꯏꯗꯨꯅ ꯃꯇꯝ ꯄꯨꯝꯕꯒꯤ ꯑꯣꯏꯅ ꯇꯥꯟꯊꯣꯛꯄꯤꯔꯛꯄꯗ ꯅꯥꯏꯅꯥꯒꯤ ꯃꯃꯥ ꯑꯗꯨ ꯃꯃꯤꯠꯇꯒꯤ ꯃꯄꯤ ꯇꯥꯅ ꯃꯆꯥꯕꯨ ꯄꯨꯗꯨꯅ ꯌꯨꯝꯗ ꯍꯜꯂꯛꯈꯤ꯫ ꯑꯗꯨꯒ ꯃꯊꯪꯒꯤ ꯁꯤꯟꯗ ꯑꯃꯨꯛ ꯍꯣꯇꯦꯜ ꯑꯃꯗ ꯅꯥꯏꯅꯥꯒꯤ ꯃꯃꯥ, ꯃꯄꯥ ꯑꯃꯗꯤ ꯃꯅꯥꯎꯅꯨꯄꯥꯒ ꯄꯨꯟꯅ ꯂꯥꯛꯂꯤ꯫ ꯍꯣꯇꯦꯜ ꯑꯗꯨꯗꯁꯨ ꯅꯥꯏꯅꯥꯒꯤ ꯋꯛ ꯋꯛ ꯍꯥꯏꯕ ꯈꯣꯟꯖꯦꯜ ꯑꯗꯨ ꯊꯣꯛꯂꯛꯏ꯫ ꯃꯗꯨꯗ ꯍꯣꯇꯦꯜ ꯑꯗꯨꯗ ꯂꯩꯔꯝꯂꯤꯕ ꯃꯤꯁꯤꯡ ꯑꯗꯨꯅ ꯃꯃꯤꯠ ꯀꯨꯞꯇꯅ ꯌꯦꯡꯅꯩ꯫ ꯂꯩꯔꯝꯂꯤꯕ ꯃꯤꯁꯤꯡ ꯑꯗꯨꯅ ꯀꯔꯤꯁꯨ ꯈꯟꯗꯅꯕ ꯍꯥꯏꯗꯨꯅ ꯆꯣꯀ꯭ꯂꯦꯠ ꯍꯥꯏꯕ ꯃꯥꯟꯅꯅꯕ ꯃꯄꯥꯅ ꯆꯣꯀ꯭ꯂꯦꯠꯀꯤ ꯀꯦꯛꯁꯦ ꯑꯃꯠꯇ ꯄꯤꯕꯤꯌꯨ ꯍꯥꯏ꯫ ꯁꯤꯟ ꯑꯁꯤ ꯂꯣꯏꯔꯗꯨꯅ ꯅꯥꯏꯅꯥꯒꯤ ꯌꯨꯝꯗ ꯑꯃꯨꯛ ꯎꯠꯂꯤ꯫ ꯁꯤꯟ ꯑꯁꯤꯗ ꯅꯥꯏꯅꯥꯒꯤ ꯃꯃꯥꯒ ꯃꯄꯥꯒ ꯋꯥꯔꯤ ꯁꯥꯟꯅꯔꯤ꯫ ꯃꯄꯥꯅ ꯍꯥꯏ, ꯅꯥꯏꯅꯥꯁꯤ ꯃꯍꯥꯛꯀꯤ ꯇꯣꯉꯥꯟꯕ ꯁ꯭ꯀꯨꯜ ꯑꯃꯗ ꯇꯝꯍꯟꯕ ꯗꯔꯀꯥꯔ ꯑꯣꯏ꯫ ꯃꯃꯥꯅ ꯈꯨꯝꯃꯤ, ꯅꯥꯏꯅꯥꯁꯤ ꯃꯌꯥꯝꯅ ꯇꯝꯅꯔꯤꯕ ꯅꯣꯔꯃꯦꯜ ꯑꯣꯏꯕ ꯁ꯭ꯀꯨꯜꯗ ꯇꯝꯕꯒꯤ ꯇꯉꯥꯏ ꯐꯗꯦ꯫ ꯃꯍꯥꯛꯁꯨ ꯅꯣꯔꯃꯦꯜ ꯑꯣꯏꯕ ꯄꯨꯟꯁꯤ ꯑꯃꯅꯤ꯫ ꯃꯍꯥꯛ ꯅꯣꯔꯃꯦꯜ ꯅꯨꯄꯤ ꯃꯆꯥ ꯑꯃꯅꯤ꯫ ꯃꯃꯥ ꯑꯃꯗꯤ ꯃꯄꯥꯅ ꯉꯥꯡꯅꯕꯁꯤ ꯇꯥꯕꯗ ꯃꯍꯥꯛꯀꯤ ꯃꯔꯝꯗ ꯈꯟꯕꯗ ꯃꯃꯥ ꯑꯃꯗꯤ ꯃꯄꯥꯁꯤ ꯋꯥꯈꯜ ꯋꯥꯖꯔꯦ ꯈꯟꯗꯨꯅ ꯅꯥꯏꯅꯥ ꯀꯞꯇꯨꯅ ꯋꯥꯁꯔꯨꯝꯗ ꯆꯪꯗꯨꯅ ꯃꯍꯥꯛꯀꯤ ꯋꯛ ꯋꯛ ꯍꯥꯏꯕ ꯈꯣꯟꯖꯦꯜ ꯑꯗꯨ ꯊꯣꯛꯂꯛꯄꯗ ꯃꯌꯥꯗ ꯇꯤꯁꯨ ꯄꯦꯄꯔ ꯅꯝꯁꯤꯟꯗꯨꯅ ꯈꯣꯟꯖꯦꯜ ꯑꯗꯨ ꯊꯣꯛꯂꯛꯇꯅꯕ ꯀꯞꯇꯨꯅ ꯈꯥꯡꯖꯔꯝꯃꯤ꯫ ꯄꯤꯛꯂꯤꯕꯤ, ꯅꯧꯖꯔꯤꯕꯤ, ꯑꯉꯥꯡ ꯑꯣꯏꯔꯤꯕꯤ ꯅꯥꯏꯅꯥ ꯁ꯭ꯀꯨꯜꯗ ꯃꯐꯝ ꯈꯨꯗꯤꯡꯗ ꯃꯤꯌꯥꯝꯅ ꯃꯍꯥꯛꯄꯨ ꯇꯣꯉꯥꯟꯅ ꯎꯕꯤꯕ, ꯂꯛꯅꯕꯤꯕ, ꯏꯟꯊꯣꯛꯄꯤꯕ ꯑꯗꯨꯗ ꯅꯥꯏꯅꯥ ꯑꯆꯧꯕ ꯑꯋꯥꯕ ꯂꯥꯟꯊꯦꯡ ꯑꯃꯒ ꯂꯣꯏꯅꯅ ꯍꯤꯡꯂꯛꯈꯤ꯫ ꯅꯥꯏꯅꯥꯅ ꯑꯉꯥꯡ ꯑꯣꯏꯔꯤꯉꯩ ꯃꯇꯝꯒꯤ ꯁꯤꯟ ꯑꯁꯤ ꯂꯣꯏꯔꯗꯨꯅ ꯃꯊꯪꯒꯤ ꯁꯤꯟꯗ ꯅꯥꯏꯅꯥꯒꯤ ꯐꯦꯃꯤꯂꯤ ꯄꯨꯟꯅ ꯆꯥꯛ ꯆꯥꯃꯤꯟꯅꯔꯤ꯫ ꯆꯥꯛ ꯆꯥꯔꯤꯉꯩꯗ ꯃꯄꯥꯅ ꯄꯣꯀꯦꯠꯇꯒꯤ ꯂꯧꯊꯣꯛꯂꯒ ꯅꯥꯏꯅꯥꯗ ꯆꯦ ꯑꯃ ꯄꯤꯔꯝꯃꯤ꯫ ꯑꯗꯨꯒ ꯍꯥꯏ, "ꯕꯦꯡꯛꯇ ꯊꯕꯛ ꯇꯧꯕ ꯑꯩꯒꯤ ꯏꯃꯥꯟꯅꯕ ꯑꯃ ꯂꯩ꯫ ꯃꯍꯥꯛꯅ ꯅꯪꯒꯤꯗꯃꯛ ꯕꯦꯡꯛ ꯑꯗꯨꯗ ꯊꯕꯛ ꯇꯧꯅꯅꯕꯒꯤ ꯑꯣꯐꯔ ꯄꯤꯔꯛꯄꯅꯤ꯫ ꯃꯗꯨ ꯍꯥꯡꯗꯣꯛꯂꯒ ꯄꯥꯔꯒ ꯌꯦꯡꯉꯨ꯫" ꯑꯁꯨꯝꯅ ꯅꯥꯏꯅꯥꯒꯤ ꯃꯄꯥꯅ ꯍꯥꯏꯔꯛꯄꯗ ꯅꯥꯏꯅꯥꯅ ꯕꯦꯡꯛꯀꯤ ꯊꯕꯛ ꯑꯗꯨ ꯄꯥꯝꯗꯕꯒꯤ ꯃꯇꯧ ꯎꯠꯂꯛꯄꯗꯨꯗ ꯃꯄꯥꯅ ꯑꯃꯨꯛ ꯃꯈꯥ ꯇꯥꯔꯛꯏ, "ꯅꯥꯏꯅꯥ, ꯃꯗꯨ ꯊꯕꯛ ꯅꯠꯇꯦ, ꯄꯥꯔꯠ ꯇꯥꯏꯝ ꯑꯣꯏꯅ ꯁꯨꯝ ꯇꯧꯒꯗꯕꯅꯤ꯫" ꯃꯄꯥꯒꯤ ꯋꯥꯐꯝꯁꯤꯗ ꯅꯥꯏꯅꯥꯅ, "ꯑꯩ ꯊꯕꯛ ꯄꯥꯝꯃꯤ꯫ ꯑꯣꯖꯥꯒꯤ ꯊꯕꯛ ꯊꯤꯅꯅꯕꯒꯤꯗꯃꯛ ꯑꯩꯉꯣꯟꯗ ꯍꯧꯖꯤꯛ ꯃꯇꯝ ꯈꯔ ꯗꯔꯀꯥꯔ ꯑꯣꯏ꯫ ꯅꯍꯥꯛꯅ ꯑꯣꯖꯥ ꯑꯣꯏꯅꯅꯕ ꯍꯣꯠꯅꯔꯛꯂꯤꯕꯁꯤ ꯆꯍꯤ 5 ꯁꯨꯔꯦ꯫ ꯅꯍꯥꯛꯀꯤ ꯂꯩꯔꯤꯕ ꯀꯟꯗꯤꯁꯟ ꯑꯗꯨꯗ꯫" ꯑꯁꯨꯝꯅ ꯃꯄꯥꯅ ꯍꯥꯏꯕ ꯍꯧꯔꯛꯄꯗ ꯅꯥꯏꯅꯥꯗꯨ ꯆꯥꯛ ꯆꯥꯔꯝꯕꯗꯒꯤ ꯇꯣꯛꯂꯒ ꯇꯜ ꯑꯣꯏꯅ ꯆꯥꯔꯒꯦ ꯍꯥꯏꯗꯨꯅ ꯇꯜ ꯍꯧꯅꯅꯕꯒꯤꯗꯃꯛ ꯌꯥꯝ ꯇꯣꯠꯂꯤ꯫ ꯃꯄꯥꯗꯨ ꯑꯃꯨꯛ ꯆꯪꯂꯛꯂꯒ, "ꯅꯥꯏꯅꯥ, ꯃꯁꯤ ꯑꯃꯨꯛꯇꯗꯤ ꯄꯥꯔꯒ ꯌꯦꯡꯉꯨ" ꯍꯥꯏꯗꯨꯅ ꯆꯦꯗꯨ ꯄꯤꯕꯗ ꯅꯥꯏꯅꯥꯅ, "ꯑꯩ ꯈꯨꯠꯁꯤ ꯄꯥꯏꯕ ꯌꯥꯗ꯭ꯔꯦ, ꯑꯗꯨꯅ ꯀꯣꯟꯅ ꯇꯞꯅ ꯄꯥꯔꯒꯦ" ꯍꯥꯏꯔꯛꯏ꯫ ꯅꯥꯏꯅꯥꯅ ꯑꯣꯖꯥꯒꯤ ꯁꯤꯟꯐꯝꯕꯨ ꯌꯥꯝꯅ ꯄꯥꯝꯖꯕꯅ ꯑꯇꯩ ꯊꯕꯛ ꯑꯃꯠꯇ ꯇꯧ ꯍꯥꯏꯕ ꯌꯥꯗꯕꯗꯨꯗ ꯃꯄꯥꯅ ꯍꯪꯂꯛꯏ, "ꯅꯪꯅ ꯑꯣꯖꯥ ꯑꯣꯏꯕ ꯄꯥꯝꯂꯤꯕꯗꯨꯕꯨ ꯑꯣꯖꯥ ꯑꯃꯅ ꯊꯥ ꯑꯃꯗ ꯃꯍꯥꯛꯀꯤ ꯁꯦꯂꯔꯤꯁꯤ ꯂꯨꯄꯥ ꯀꯌꯥꯕꯨ ꯐꯪꯕꯒꯦ?" ꯃꯄꯥꯒꯤ ꯋꯥꯍꯪ ꯑꯁꯤꯗ ꯅꯥꯏꯅꯥꯅ, "ꯗꯦꯗ, ꯅꯍꯥꯛꯅ ꯁ꯭ꯀꯨꯜ ꯀꯣꯂꯦꯖ ꯇꯝꯂꯤꯉꯩ ꯃꯇꯝꯗ ꯅꯍꯥꯛꯀꯤ ꯈ꯭ꯋꯥꯏꯗꯒꯤ ꯄꯥꯝꯖꯕ ꯑꯣꯖꯥ ꯑꯃꯠꯇ ꯂꯩꯈꯤꯗꯕ꯭ꯔꯥ?" "ꯀꯔꯤꯒꯤ ꯂꯩꯇꯅꯤ? ꯂꯩ꯫" "ꯑꯗꯨꯗꯤ ꯅꯍꯥꯛꯅ ꯈ꯭ꯋꯥꯏꯗꯒꯤ ꯄꯥꯝꯖꯕ ꯑꯣꯖꯥꯗꯨ ꯅꯤꯡꯁꯤꯡꯕ ꯃꯇꯝꯗ ꯃꯍꯥꯛꯀꯤ ꯁꯦꯂꯔꯤꯗꯨ ꯅꯤꯡꯁꯤꯡꯕ꯭ꯔꯥ?" ꯃꯆꯥꯅꯨꯄꯤ ꯅꯥꯏꯅꯥꯒꯤ ꯂꯨꯔꯕ, ꯐꯖꯈ꯭ꯔꯕ ꯋꯥꯍꯪ ꯑꯁꯤꯗ ꯃꯄꯥꯗꯨ ꯈꯨꯝꯐꯝ ꯂꯩꯇꯅ ꯉꯥꯏꯍꯥꯛꯇꯪꯗꯤ ꯇꯨꯃꯤꯟꯅ ꯌꯦꯡꯗꯨꯅ ꯂꯩ꯫ ꯑꯗꯨꯒ ꯅꯥꯏꯅꯥꯅ ꯑꯃꯨꯛ ꯃꯈꯥ ꯇꯥꯔꯛꯏ, "ꯁꯦꯂꯔꯤ ꯈꯛꯇꯒꯤ ꯅꯠꯇꯅ ꯃꯁꯤꯗ ꯑꯣꯖꯥ ꯑꯃꯅ ꯐꯪꯂꯤꯕ ꯅꯨꯡꯉꯥꯏꯕꯁꯦ ꯅꯍꯥꯛꯅ ꯀꯩꯗꯧꯉꯩꯗ ꯈꯪꯂꯣꯏ꯫ ꯑꯩ ꯈꯪꯉꯤ꯫ ꯑꯗꯨꯒ MSc, B.Ed ꯑꯃꯅ ꯌꯨꯝꯗ ꯀꯥꯔꯇꯨꯟ ꯄꯤꯛꯆꯔ ꯌꯦꯛꯇꯨꯅ ꯀꯔꯤꯒꯤ ꯑꯔꯦꯝꯕꯗ ꯂꯩꯔꯤꯅꯣ?" ꯃꯄꯥꯅ ꯑꯁꯨꯝꯅ ꯋꯥ ꯉꯥꯡꯂꯤꯉꯩ ꯇꯥꯟꯖꯥ ꯑꯁꯤꯃꯛꯇꯗ ꯅꯥꯏꯅꯥꯒꯤ ꯃꯧꯄ꯭ꯋꯥ ꯅꯨꯄꯥꯅ ꯁꯦꯟꯠ ꯅꯣꯔꯀꯁꯇꯒꯤ ꯐꯣꯟ ꯇꯧꯔꯛꯑꯦ ꯍꯥꯏꯗꯨꯅ ꯍꯥꯏꯔꯛꯏ꯫ ꯁꯦꯟꯠ ꯅꯣꯔꯀꯁ ꯄꯜꯂꯛꯄꯗꯨꯗ ꯃꯍꯥꯛꯅ ꯑꯣꯖꯥꯒꯤ ꯏꯟꯇꯔꯚ꯭ꯌꯨ ꯌꯥꯎꯔꯨꯕ ꯑꯗꯨꯒꯤ ꯈꯟꯕꯒꯤ ꯐꯣꯟ ꯇꯧꯔꯛꯄ ꯁꯣꯏꯗꯅ ꯑꯣꯏꯔꯝꯒꯅꯤ ꯈꯟꯗꯨꯅ ꯍꯔꯥꯎꯅ ꯊꯤꯟꯊꯗꯅ ꯐꯣꯟ ꯑꯗꯨ ꯄꯥꯏꯗꯨꯅ ꯋꯥꯔꯤ ꯁꯥꯏ꯫ "ꯍꯣꯏ ꯁꯥꯔ, ꯑꯩ ꯁꯣꯏꯗꯅ ꯂꯥꯛꯆꯒꯦ ꯁꯥꯔ꯫ ꯀꯔꯝꯕ ꯃꯇꯝꯗ ꯑꯣꯏꯕꯤꯔꯕꯅꯣ? ꯑꯣ, ꯍꯪꯆꯤꯠ ꯄꯨꯡ 11ꯗ ꯑꯩ ꯁꯣꯏꯗꯅ ꯂꯥꯛꯆꯒꯦ ꯁꯥꯔ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯅꯩꯅꯥꯒꯤ ꯃꯧꯄꯥꯅ ꯀꯔꯤ ꯇꯧꯔꯒꯦ ꯍꯪꯂꯛꯏ꯫ ꯃꯁꯤꯗ ꯅꯩꯅꯥ ꯃꯥꯊꯨꯔꯅ "ꯑꯩ ꯊꯕꯛ ꯐꯪꯂꯦ" ꯍꯥꯏꯗꯨꯅ ꯀꯟꯅ ꯂꯥꯎꯗꯨꯅ ꯆꯦꯟꯁꯤꯜꯂꯛꯂꯒ ꯃꯃꯥ ꯑꯃꯗꯤ ꯃꯧꯄ꯭ꯋꯥꯕꯨ ꯍꯔꯥꯎꯅ ꯀꯣꯟꯁꯤꯜꯂꯝꯃꯤ꯫ ꯑꯗꯨꯒ ꯑꯃꯨꯛ "ꯑꯩ ꯊꯕꯛ ꯐꯪꯂꯦ" ꯍꯥꯏꯗꯨꯅ ꯀꯟꯅ ꯂꯥꯎ ꯂꯥꯎꯗꯨꯅ ꯆꯦꯟꯈꯤ꯫ ꯃꯍꯥꯛꯀꯤ ꯃꯑꯣꯡ ꯑꯗꯨꯗ ꯃꯄꯥꯗꯤ ꯃꯨꯟꯅ ꯌꯦꯡꯗꯨꯅ ꯂꯩꯍꯧꯏ꯫ ꯁ꯭ꯀꯨꯜꯗꯒꯤ ꯂꯥꯛꯑꯣ ꯍꯥꯏꯔꯛꯄ ꯅꯨꯃꯤꯠ ꯑꯗꯨꯗ ꯅꯩꯅꯥ ꯁꯦꯟꯠ ꯅꯣꯔꯀꯔꯁ ꯍꯥꯏ ꯁ꯭ꯀꯨꯜ, ꯁ꯭ꯀꯨꯜ ꯑꯁꯤꯃꯛꯇꯗ ꯃꯍꯥꯛꯅ ꯆꯍꯤ 5 ꯆꯨꯞꯅ ꯇꯥꯟꯅꯖꯔꯛꯄ ꯁꯤꯟꯐꯝ ꯑꯣꯖꯥ ꯑꯣꯏꯕꯒꯤ ꯑꯍꯥꯟꯕ ꯂꯥꯛꯄ ꯅꯨꯃꯤꯠꯅꯤ꯫ ꯁ꯭ꯀꯨꯜ ꯑꯗꯨꯒꯤ ꯃꯤꯠꯌꯦꯡꯐꯝ ꯆꯪꯐꯝꯃꯛꯇꯗ ꯂꯩꯔꯤꯕ ꯃꯨꯔꯇꯤ ꯑꯗꯨꯗ ꯌꯦꯡꯗꯨꯅ ꯂꯩꯔꯤ꯫ ꯑꯗꯨꯒ ꯄ꯭ꯔꯤꯟꯁꯤꯄꯥꯜꯒꯤ ꯔꯨꯝꯗ ꯆꯪꯂꯛꯂꯒ ꯋꯥꯔꯤ ꯁꯥꯔꯤ꯫ ꯄ꯭ꯔꯤꯟꯁꯤꯄꯥꯜ ꯑꯗꯨꯅ, "ꯃꯤꯁ ꯃꯥꯊꯨꯔ, ꯅꯍꯥꯛꯀꯤ ꯀ꯭ꯋꯥꯂꯤꯐꯤꯀꯦꯁꯟ ꯑꯁꯤ ꯑꯦꯛꯁꯂꯦꯟꯠꯅꯤ, ꯑꯗꯨꯒ ꯅꯍꯥꯛꯀꯤ ꯊꯧꯅꯥ ꯑꯗꯨꯕꯨꯁꯨ ꯑꯩꯅ ꯊꯥꯒꯠꯂꯤ꯫ ꯅꯍꯥꯛꯄꯨ ꯁ꯭ꯀꯨꯜ ꯑꯁꯤꯗ ꯑꯣꯖꯥ ꯑꯣꯏꯕꯒꯤ ꯑꯌꯥꯕ ꯑꯗꯨ ꯑꯩꯈꯣꯏꯅ ꯄꯤꯔꯕꯅꯤ꯫" "Thank you, sir, thank you." "ꯅꯍꯥꯛ ꯖꯣꯏꯟ ꯇꯧꯕ ꯌꯥꯔꯅꯤ꯫ ꯅꯍꯥꯛ ꯇꯨꯔꯦꯠ ꯁꯤꯟꯗ꯭ꯔꯣꯝ ꯂꯩꯀꯣ?" "ꯍꯣꯏ ꯁꯥꯔ꯫" "ꯑꯩꯅ ꯈꯪꯕ ꯄꯥꯝꯂꯤꯕꯁꯤ, ꯅꯍꯥꯛꯅ ꯍꯥꯏꯈꯤꯕꯗ ꯅꯍꯥꯛꯁꯤ ꯁ꯭ꯀꯨꯜ 18ꯗ ꯑꯣꯖꯥ ꯑꯣꯏꯅꯅꯕ ꯍꯣꯠꯅꯕꯗ ꯃꯥꯏ ꯄꯥꯛꯈꯤꯗ꯭ꯔꯦ꯫ ꯑꯩꯈꯣꯏꯒꯤ ꯁꯦꯟꯠ ꯅꯣꯔꯀꯔꯁ ꯁ꯭ꯀꯨꯜ ꯑꯁꯤ ꯐꯥꯎꯕꯅ ꯅꯍꯥꯛꯄꯨ ꯃꯉꯥꯔꯛ ꯔꯤꯖꯦꯛ ꯇꯧꯈꯤ꯫ ꯑꯩ ꯁꯨꯝ ꯈꯪꯅꯤꯡꯗꯅ ꯍꯪꯕꯅꯤ, ꯅꯪꯒꯤ ꯂꯩꯔꯤꯕ ꯀꯟꯗꯤꯁꯟ ꯑꯗꯨꯗ ꯅꯍꯥꯛꯅ ꯀꯔꯤꯒꯤꯗꯃꯛ ꯑꯣꯖꯥ ꯑꯃ ꯑꯣꯏꯕ ꯄꯥꯝꯂꯤꯕꯅꯣ?" "ꯁꯥꯔ, ꯑꯗꯨꯒꯤ ꯆꯤꯌꯥꯔ ꯑꯗꯨꯒꯤꯗꯃꯛꯇꯅꯤ꯫" ꯑꯁꯨꯝꯅ ꯅꯥꯏꯅꯥꯅ ꯈꯨꯝꯂꯛꯄ ꯑꯗꯨꯗ ꯄ꯭ꯔꯤꯟꯁꯤꯄꯥꯜ ꯑꯗꯨꯅ, "ꯅꯍꯥꯛ ꯄ꯭ꯔꯤꯟꯁꯤꯄꯥꯜ ꯑꯣꯏꯕ ꯄꯥꯝꯕ꯭ꯔꯥ?" ꯍꯥꯏꯅ ꯍꯪꯂꯛꯏ꯫ "ꯅꯠꯇꯦ ꯁꯥꯔ, ꯁ꯭ꯀꯨꯜ 18ꯅ ꯑꯩꯕꯨ ꯑꯣꯖꯥ ꯑꯣꯏꯕꯒꯤ ꯔꯤꯖꯦꯛ ꯇꯧꯔꯛꯈꯤꯕ ꯑꯗꯨꯒꯨꯝꯅ ꯑꯩꯅ ꯂꯥꯏꯔꯤꯛ ꯇꯝꯂꯤꯉꯩ, ꯃꯍꯩꯔꯣꯏ ꯑꯃ ꯑꯣꯏꯔꯤꯉꯩ ꯃꯇꯝꯗꯁꯨ ꯑꯩꯒꯤ ꯇꯨꯔꯦꯠ ꯁꯤꯟꯗ꯭ꯔꯣꯝ ꯑꯁꯤꯅ ꯃꯔꯝ ꯑꯣꯏꯔꯒ ꯁ꯭ꯀꯨꯜ 12ꯅ ꯑꯩꯕꯨ ꯇꯥꯟꯊꯣꯛꯄꯤꯔꯛꯈꯤ꯫ 13ꯁꯨꯕ ꯑꯣꯏꯅ ꯂꯥꯏꯕꯛ ꯐꯕꯗꯒꯤ ꯑꯩ ꯁ꯭ꯀꯨꯜ ꯑꯁꯤꯗ ꯇꯝꯕꯒꯤ ꯑꯌꯥꯕ ꯐꯪꯈꯤ꯫ ꯑꯗꯨꯒ ꯉꯁꯤꯅ ꯑꯣꯖꯥ ꯑꯃ ꯑꯣꯏꯕ ꯄꯥꯝꯕꯒꯤꯗꯃꯛ ꯑꯩ ꯁꯥꯔꯒꯤ ꯃꯥꯡꯗ ꯐꯝꯂꯔꯦ꯫ ꯃꯔꯝꯗꯤ ꯑꯩꯅ ꯁ꯭ꯀꯨꯜ ꯑꯁꯤꯗ ꯃꯍꯩꯔꯣꯏ ꯑꯃ ꯑꯣꯏꯔꯤꯉꯩ ꯃꯇꯝꯗ, ꯆꯍꯤ 22ꯒꯤ ꯃꯃꯥꯡꯗ, ꯁꯥꯔꯒꯤ ꯆꯤꯌꯥꯔ ꯑꯗꯨꯗ ꯃꯤꯁꯇꯔ ꯈꯥꯟ ꯀꯧꯕ ꯑꯣꯖꯥ ꯑꯃꯅ ꯐꯝꯂꯝꯃꯤ꯫ ꯃꯍꯥꯛꯅ ꯑꯩꯒꯤ ꯄꯨꯟꯁꯤꯒꯤ ꯈ꯭ꯋꯥꯏꯗꯒꯤ ꯆꯥꯎꯕ ꯄꯔꯥ ꯑꯃ ꯑꯩꯉꯣꯟꯗ ꯇꯝꯕꯤꯔꯝꯃꯤ꯫" ꯅꯩꯅꯥꯅ ꯋꯥꯐꯝ ꯑꯁꯤ ꯍꯥꯏꯔꯒ ꯍꯧꯈꯤꯕ ꯋꯥꯔꯤ ꯃꯇꯦꯛ ꯑꯃ ꯄ꯭ꯔꯤꯟꯁꯤꯄꯥꯜ ꯑꯗꯨꯗ ꯂꯤꯔꯛꯏ꯫ ꯅꯨꯃꯤꯠꯇꯨ ꯁ꯭ꯀꯨꯜꯒꯤ ꯐꯪꯁꯟ ꯑꯃ ꯇꯧꯕ ꯅꯨꯃꯤꯠꯅꯤ꯫ ꯃꯍꯩꯔꯣꯏ ꯈꯔꯅ ꯄꯔꯐꯣꯔꯃꯦꯟꯁ ꯁꯣ ꯑꯃ ꯎꯠꯂꯝꯃꯤ꯫ ꯃꯗꯨꯒꯤ ꯁꯣ ꯑꯗꯨꯗ ꯃꯍꯩꯔꯣꯏ ꯑꯃꯅ ꯋꯥ ꯉꯥꯡꯂꯤꯉꯩ, ꯗꯥꯏꯂꯣꯒ ꯇꯧꯔꯤꯉꯩꯗ ꯑꯩꯒꯤ ꯊꯥꯒꯣꯛꯄ ꯃꯥꯟꯕ ꯈꯣꯟꯖꯦꯜ ꯑꯗꯨ ꯀꯟꯅ ꯊꯣꯛꯂꯛꯈꯤ꯫ ꯃꯗꯨꯗꯒꯤ ꯋꯥ ꯉꯥꯡꯂꯤꯕ ꯃꯍꯩꯔꯣꯏ ꯑꯗꯨ ꯃꯍꯥꯛꯅ ꯁꯣ ꯑꯗꯨꯗ ꯉꯥꯡꯒꯗꯕ ꯋꯥ ꯑꯗꯨ ꯀꯥꯎꯊꯣꯛꯇꯨꯅ ꯂꯠꯈꯤ꯫ ꯃꯗꯨꯗꯒꯤ ꯁꯣ ꯑꯗꯨ ꯂꯣꯏꯔꯕ ꯃꯇꯨꯡꯗ ꯃꯤꯁꯇꯔ ꯈꯥꯟ ꯁꯥꯔꯅ ꯃꯥꯏꯀ꯭ꯔꯣꯐꯣꯟ ꯄꯥꯏꯗꯨꯅ, "ꯍꯧꯖꯤꯛ ꯗꯥꯏꯂꯣꯒ ꯇꯧꯔꯤꯉꯩ ꯃꯅꯨꯡꯗ ꯂꯥꯡꯂꯤꯕ, ꯂꯥꯎꯔꯛꯂꯤꯕ ꯑꯉꯥꯡꯗꯨ ꯀꯅꯥꯅꯣ? ꯁ꯭ꯇꯦꯖ ꯑꯁꯤꯗ ꯊꯣꯛꯂꯛꯎ" ꯍꯥꯏꯅ ꯀꯧꯊꯣꯔꯛꯈꯤ꯫ ꯃꯗꯨꯗꯒꯤ ꯑꯣꯖꯥ ꯑꯗꯨꯅ ꯀꯔꯤ ꯍꯥꯏꯔꯛꯀꯗꯒꯦ ꯈꯟꯗꯨꯅ ꯌꯥꯝꯅ ꯀꯤꯅ ꯑꯩ ꯁ꯭ꯇꯦꯖꯇ ꯊꯣꯛꯈꯤ꯫ ꯁ꯭ꯇꯦꯖꯇ ꯊꯣꯛꯄ ꯑꯗꯨꯗꯁꯨ ꯑꯩꯒꯤ ꯈꯣꯟꯖꯦꯜ ꯑꯗꯨ ꯑꯗꯨꯝ ꯊꯣꯛꯂꯛꯈꯤ꯫ ꯑꯗꯨꯒ ꯍꯥꯏꯔꯛꯏ, "ꯅꯪꯒꯤ ꯅꯃꯤꯡ ꯀꯔꯤ ꯀꯧꯏ?" "ꯅꯥꯏꯅꯥ ꯃꯥꯊꯨꯔ ꯀꯧꯏ, ꯁꯥꯔ꯫" "ꯅꯪꯒꯤ ꯊꯥꯒꯣꯛꯄꯒꯤ ꯈꯣꯟꯖꯦꯜ ꯑꯗꯨ ꯊꯣꯛꯍꯟꯒꯅꯨ꯫" "ꯑꯩ ꯉꯝꯃꯣꯏ, ꯁꯥꯔ꯫" "ꯀꯔꯤꯒꯤ ꯉꯝꯂꯣꯏꯗꯣꯏꯅꯣ?" "ꯁꯥꯔ, ꯑꯩ ꯇꯨꯔꯦꯠ ꯁꯤꯟꯗ꯭ꯔꯣꯝꯅ ꯅꯥꯕꯅꯤ, ꯁꯥꯔ꯫" "ꯑꯩ ꯅꯪꯅ ꯍꯥꯏꯔꯤꯕ ꯑꯅꯥꯕ ꯑꯗꯨꯒꯤ ꯃꯔꯝꯗ ꯍꯥꯟꯅ ꯑꯃꯨꯛꯇ ꯇꯥꯗ꯭ꯔꯤ꯫" "ꯁꯥꯔ, ꯃꯁꯤ ꯅ꯭ꯌꯨꯔꯣꯂꯣꯖꯤꯀꯦꯜ ꯄ꯭ꯔꯣꯕ꯭ꯂꯦꯝ ꯑꯃꯅꯤ, ꯁꯥꯔ꯫ ꯑꯃꯨꯛ ꯑꯃꯨꯛ ꯑꯩꯉꯣꯟꯗ ꯃꯩꯅ ꯆꯤꯡꯕꯗꯧꯅ ꯇꯧꯕꯅꯤ, ꯁꯥꯔ꯫" "ꯑꯗꯨꯗꯤ ꯅꯪꯒꯤ ꯈꯣꯟꯖꯦꯜꯗꯨ ꯊꯣꯛꯄ ꯃꯇꯝꯗ ꯑꯇꯣꯞꯄ ꯁꯥꯇ꯭ꯔꯁꯤꯡꯅꯗꯤ ꯅꯪꯉꯣꯟꯗ ꯀꯔꯤ ꯇꯧꯔꯛꯏ?" "ꯑꯩꯒꯤ ꯏꯇꯧꯁꯤꯗ ꯃꯈꯣꯏꯅ ꯑꯩꯒꯤ ꯏꯇꯧ ꯇꯝꯂꯒ ꯅꯣꯛꯁꯤꯟꯕꯤꯔꯛꯏ, ꯁꯥꯔ꯫" "ꯑꯗꯨꯒ ꯑꯣꯖꯥꯁꯤꯡꯅꯗꯤ ꯅꯪꯉꯣꯟꯗ ꯀꯔꯤ ꯇꯧꯏ?" "ꯑꯣꯖꯥꯁꯤꯡꯅꯗꯤ ꯑꯩꯕꯨ ꯀ꯭ꯂꯥꯁꯇꯒꯤ ꯃꯄꯥꯟꯗ ꯇꯥꯟꯊꯣꯛꯇꯨꯅ ꯊꯝꯕꯤ, ꯁꯥꯔ꯫" "ꯑꯗꯨꯗꯤ ꯍꯥꯏꯌꯨ, ꯅꯪꯒꯤꯗꯃꯛꯇ ꯑꯩꯈꯣꯏꯅ ꯀꯔꯤ ꯇꯧꯕ ꯌꯥꯏ? ꯑꯩꯈꯣꯏꯅ ꯅꯪꯉꯣꯟꯗ ꯃꯇꯧ ꯀꯔꯝꯅ ꯃꯇꯦꯡ ꯄꯥꯡꯒꯅꯤ?" "ꯁꯥꯔ, ꯑꯇꯩ ꯁꯥꯇ꯭ꯔꯁꯤꯡꯗ ꯌꯦꯡꯕ ꯃꯤꯠꯌꯦꯡ ꯑꯗꯨꯒꯨꯝꯅ ꯑꯩꯕꯨꯁꯨ ꯌꯦꯡꯕꯤꯌꯨ, ꯁꯥꯔ꯫ ꯑꯩꯒꯤ ꯋꯥꯍꯩ ꯑꯃꯗꯤ ꯑꯩꯒꯤ ꯃꯑꯣꯡ ꯃꯇꯧꯗ ꯁꯥꯔ ꯈꯥꯟꯗꯨ ꯃꯄꯤ ꯏꯔꯥ ꯆꯦꯟꯗꯨꯅ ꯑꯋꯥꯕ ꯈꯥꯡꯖꯤꯜꯂꯗꯨꯅ ꯍꯥꯏꯔꯛꯏ, 'ꯃꯁꯤ ꯁ꯭ꯀꯨꯜꯅꯤ꯫ ꯃꯐꯝꯁꯤꯗ ꯃꯤꯄꯨꯝ ꯈꯨꯗꯤꯡꯃꯛ ꯃꯍꯩ ꯃꯁꯤꯡ ꯇꯝꯕ ꯂꯥꯛꯂꯤꯕꯅꯤ꯫ ꯑꯗꯨꯕꯨ ꯉꯁꯤꯗꯤ ꯅꯍꯥꯛꯅ ꯑꯣꯏꯅ ꯑꯩꯈꯣꯏꯗ ꯀꯔꯤꯒꯨꯝꯕ ꯈꯔ ꯇꯝꯕꯤꯔꯝꯂꯦ꯫ ꯁꯦꯟ ꯅꯣꯔꯀꯁ, ꯁ꯭ꯀꯨꯜ ꯑꯁꯤꯒꯤ ꯃꯍꯨꯠ ꯁꯤꯜꯂꯒ ꯑꯩꯅ ꯅꯉꯣꯟꯗ ꯋꯥꯁꯛꯂꯤ꯫ ꯑꯩꯈꯣꯏꯅ ꯑꯇꯣꯞꯄ ꯁꯥꯇ꯭ꯔꯁꯤꯡꯗ ꯌꯦꯡꯕ ꯑꯗꯨꯒꯨꯝꯅ ꯅꯉꯣꯟꯗꯁꯨ ꯆꯞ ꯃꯥꯟꯅꯅ ꯌꯦꯡꯒꯅꯤ꯫'" ꯑꯁꯨꯝꯅ ꯍꯥꯏꯔꯒ ꯑꯩꯕꯨ ꯁ꯭ꯇꯦꯖ ꯑꯗꯨꯗꯒꯤ ꯀꯨꯝꯊꯍꯜꯂꯛꯈꯤ꯫ ꯚꯥꯞ ꯇꯥꯕ ꯑꯣꯖꯥ ꯈꯛꯇꯅ ꯅꯤꯡꯊꯤꯅ ꯇꯥꯛꯄꯤ ꯇꯝꯕꯤ, ꯑꯗꯨꯒ ꯑꯐꯕ ꯑꯣꯖꯥ ꯑꯃꯅꯗꯤ ꯒ꯭ꯌꯥꯟ ꯇꯥꯕꯤ꯫ ꯑꯣꯖꯥ ꯈꯔꯅ ꯑꯩꯈꯣꯏꯗ ꯊꯋꯥꯏ ꯍꯥꯞꯄꯤ꯫ ꯑꯩꯒꯤꯗꯃꯛꯇꯗꯤ ꯃꯤꯁꯇꯔ ꯈꯥꯟ ꯁꯥꯔꯁꯤ ꯑꯩꯒꯤ ꯊꯋꯥꯏ ꯍꯥꯞꯄꯤꯈꯤꯕ ꯑꯣꯖꯥ ꯑꯃꯅꯤ꯫ ꯄ꯭ꯔꯤꯟꯁꯤꯄꯥꯜ ꯑꯗꯨꯅ ꯑꯃꯨꯛ, "ꯃꯤꯁꯇꯔ ꯈꯥꯟꯅ ꯑꯩꯈꯣꯏ ꯈꯨꯗꯤꯡꯃꯛꯇ ꯃꯍꯥꯛꯅ ꯊꯋꯥꯏ ꯍꯥꯞꯄꯤꯔꯦ꯫ ꯐꯔꯦ, ꯑꯗꯨꯗꯤ ꯑꯩꯒ ꯂꯣꯏꯅꯅ ꯆꯠꯁꯤ꯫" ꯑꯁꯨꯝꯅ ꯍꯥꯏꯔꯒ ꯄ꯭ꯔꯤꯟꯁꯤꯄꯥꯜ ꯑꯗꯨꯒ ꯂꯥꯛꯃꯤꯟꯅꯔꯒ ꯄ꯭ꯔꯤꯟꯁꯤꯄꯥꯜ ꯑꯗꯨꯅ ꯋꯥꯔꯤ ꯂꯤꯔꯤ꯫ National Science Fair꯫ ꯑꯩꯈꯣꯏꯒꯤ ꯁꯦꯟꯠ ꯅꯣꯔꯀꯁ ꯁ꯭ꯀꯨꯜ ꯑꯁꯤꯅ ꯍꯧꯈꯤꯕ ꯆꯍꯤ 2ꯗꯒꯤ ꯃꯀꯣꯛ ꯑꯣꯏꯗꯨꯅ ꯂꯥꯛꯏ꯫ ꯃꯁꯤ ꯄꯨꯝꯅꯃꯛꯀꯤ ꯀ꯭ꯔꯦꯗꯤꯠꯇꯤ ꯑꯩꯈꯣꯏꯒꯤ ꯁꯥꯏꯟꯁ ꯇꯤꯝꯒꯤ ꯏꯟꯆꯥꯔꯖ ꯑꯣꯏꯅ ꯂꯩꯔꯤꯕ ꯃꯤꯁꯇꯔ ꯋꯥꯗꯤꯌꯥꯒꯤꯅꯤ꯫ ꯃꯁꯤꯒꯤ ꯆꯍꯤ ꯑꯁꯤꯒꯤ ꯑꯣꯏꯅꯁꯨ ꯑꯩꯈꯣꯏꯅ ꯑꯥꯁꯥ ꯇꯧꯏ꯫ 9A class ꯑꯁꯤꯗ ꯇꯝꯂꯤꯕ ꯃꯍꯩꯔꯣꯏꯁꯤꯡ ꯑꯁꯤꯅ ꯁ꯭ꯀꯨꯜ ꯑꯁꯤꯒꯤ ꯈ꯭ꯋꯥꯏꯗꯒꯤ ꯐꯕ ꯃꯍꯩꯔꯣꯏꯁꯤꯡꯅꯤ꯫ ꯇꯣꯞꯄꯔ ꯈꯨꯗꯤꯡꯃꯛ 9A class ꯑꯁꯤꯗꯒꯤ ꯉꯥꯛꯇꯅꯤ꯫" ꯑꯗꯨꯒ ꯅꯥꯏꯅꯥꯅ ꯍꯥꯏꯔꯛꯏ, "ꯁꯥꯔ, ꯑꯩ ꯍꯥꯟꯅ 9C class ꯑꯁꯤꯗ ꯇꯝꯂꯝꯃꯤ ꯁꯥꯔ꯫ ꯑꯗꯣ ꯁꯥꯔ, ꯍꯥꯟꯅꯗꯤ F ꯗꯤꯕꯤꯖꯟꯁꯤ ꯂꯩꯔꯝꯗꯕꯅꯤ ꯁꯥꯔ꯫" "ꯆꯨꯝꯃꯤ, ꯔꯥꯏꯠ ꯇꯨ ꯑꯦꯖꯨꯀꯦꯁꯟꯒꯤ ꯃꯈꯥꯗ ꯅꯧꯅ ꯍꯥꯡꯗꯣꯛꯄꯅꯤ꯫ ꯃꯍꯩꯔꯣꯏ 14 ꯈꯛꯇꯅꯤ꯫ ꯑꯗꯣ ꯁꯥꯔ, ꯃꯁꯤꯒꯤ ꯀ꯭ꯂꯥꯁ ꯑꯁꯤꯅ ꯍꯥꯡꯅ ꯂꯩꯔꯤꯕꯁꯤꯅ ꯀꯔꯤꯒꯤ?" "ꯃꯈꯣꯏꯒꯤ ꯀ꯭ꯂꯥꯁꯀꯤ ꯑꯣꯖꯥ ꯑꯗꯨ ꯃꯇꯝ ꯄꯨꯝꯕꯒꯤ ꯑꯣꯏꯅ ꯂꯤꯚ ꯂꯧꯈ꯭ꯔꯦ꯫ ꯑꯗꯨꯅ ꯇꯉꯥꯏ ꯐꯗꯅ ꯑꯣꯖꯥ ꯑꯃ ꯗꯔꯀꯥꯔ ꯑꯣꯏꯕꯗꯒꯤ ꯑꯩꯅ ꯅꯪꯕꯨ ꯁ꯭ꯀꯨꯜ ꯑꯁꯤꯗ ꯑꯣꯖꯥ ꯑꯣꯏꯕꯒꯤ ꯑꯌꯥꯕ ꯑꯗꯨ ꯄꯤꯕꯅꯤ꯫ 9F class ꯑꯁꯤꯒꯤꯗꯃꯛ ꯅꯪꯅ ꯑꯈꯟꯅꯅ ꯔꯤꯁꯛ ꯂꯧꯍꯟꯅꯤꯡꯏ꯫" ꯑꯁꯨꯝꯅ ꯋꯥꯔꯤ ꯁꯥꯟꯅꯔꯕ ꯃꯇꯨꯡ ꯃꯊꯪꯒꯤ ꯅꯨꯃꯤꯠꯇ ꯅꯥꯏꯅꯥ ꯁ꯭ꯀꯨꯜ ꯑꯁꯤꯗ ꯂꯥꯛꯏ꯫ ꯅꯥꯏꯅꯥꯅ ꯏꯁꯤꯡ ꯊꯛꯂꯤꯉꯩꯗ ꯄꯤꯌꯣꯟ ꯑꯗꯨꯅ, "ꯃꯦꯗꯥꯝ, ꯑꯗꯣꯝ 9Fꯀꯤ ꯃꯍꯩꯔꯣꯏꯁꯤꯡ ꯇꯥꯛꯄꯒꯤ ꯂꯥꯛꯄ ꯅꯠꯇ꯭ꯔꯥ?" ꯍꯪꯂꯛꯏ꯫ ꯅꯥꯏꯅꯥꯅ, "ꯍꯣꯏ, ꯀꯔꯤꯒꯤꯅꯣ?" ꯍꯥꯏꯅ ꯍꯪꯉꯤ꯫ "ꯀꯔꯤꯁꯨ ꯅꯠꯇꯦ, ꯁꯨꯝ ꯍꯪꯕꯅꯤ꯫ ꯌꯥꯝ ꯐꯩ" ꯍꯥꯏꯅ ꯄꯤꯌꯣꯟ ꯑꯗꯨꯅ ꯈꯨꯝꯂꯛꯏ꯫ ꯑꯗꯨꯒ ꯅꯥꯏꯅꯥꯗꯨ ꯀ꯭ꯂꯥꯁ ꯆꯪꯅꯅꯕꯒꯤꯗꯃꯛ ꯆꯠꯄ ꯍꯧꯏ꯫ ꯄꯤꯌꯣꯟ ꯑꯗꯨꯅ ꯍꯥꯏꯔꯛꯏ, "ꯃꯦꯗꯥꯝ, ꯑꯗꯣꯝꯗ ꯅꯠꯇꯦ, ꯁꯤꯗꯅꯤ꯫ 9Fꯇꯤ ꯃꯊꯛꯇꯅꯤ" ꯍꯥꯏꯔꯛꯄꯗ ꯅꯥꯏꯅꯥꯅ, "ꯍꯣꯏ, ꯑꯩ ꯈꯪꯉꯤ" ꯍꯥꯏꯔꯒ ꯆꯠꯈꯤ꯫ ꯑꯗꯨꯒ ꯃꯍꯥꯛꯅ ꯑꯉꯥꯡ ꯑꯣꯏꯔꯤꯉꯩ ꯅꯣꯡꯃ ꯁ꯭ꯀꯨꯜꯒꯤ ꯐꯪꯁꯟ ꯇꯧꯕ ꯅꯨꯃꯤꯠꯇ ꯃꯍꯥꯛꯀꯤ ꯇꯨꯔꯦꯠ ꯁꯤꯟꯗ꯭ꯔꯣꯝꯅ ꯃꯔꯝ ꯑꯣꯏꯔꯒ ꯊꯥꯒꯣꯛꯄꯒꯨꯝꯕꯒꯤ ꯈꯣꯟꯖꯦꯜ ꯊꯣꯛꯄ ꯑꯗꯨꯗ ꯄꯔꯐꯣꯔꯃꯦꯟꯁ ꯎꯠꯂꯤꯉꯩꯗ ꯃꯍꯥꯛꯅ ꯂꯥꯡꯉꯤ ꯍꯥꯏꯗꯨꯅ ꯁ꯭ꯇꯦꯖꯇ ꯀꯧꯊꯣꯛꯈꯤꯕ ꯃꯐꯝ ꯑꯗꯨꯗ ꯆꯪꯂꯛꯂꯒ ꯅꯨꯃꯤꯠ ꯑꯗꯨꯒꯤ ꯋꯥꯔꯤꯗꯨ ꯅꯤꯡꯁꯤꯡꯂꯤ꯫ ꯃꯍꯥꯛꯀꯤ ꯑꯅꯥꯕ ꯑꯗꯨꯕꯨ ꯁꯛ ꯈꯪꯕꯤꯗꯨꯅ ꯃꯍꯥꯛꯄꯨ ꯏꯀꯥꯏ ꯈꯨꯝꯅꯕꯤꯈꯤꯕ, ꯃꯍꯥꯛꯅ ꯂꯨꯅ ꯈꯟꯖꯔꯤꯕ ꯃꯍꯥꯛꯀꯤ ꯑꯣꯖꯥ ꯈꯥꯟꯒꯤ ꯁꯛꯇꯝ ꯑꯗꯣ ꯉꯁꯤꯁꯨ ꯃꯤꯠꯃꯥꯡꯗ ꯂꯦꯞꯄꯒꯨꯝ ꯅꯤꯡꯁꯤꯡꯂꯤ꯫ ꯃꯁꯤꯅꯤ ꯁꯤꯟꯐꯝ ꯑꯁꯤꯗ ꯊꯃꯣꯏ ꯁꯦꯡꯅ ꯆꯠꯆꯕ ꯑꯣꯖꯥ ꯑꯃꯒꯤ ꯃꯇꯤꯛ ꯃꯒꯨꯜ ꯍꯥꯏꯕꯗꯣ꯫ ꯁꯛ ꯎꯅꯔꯨꯗ꯭ꯔꯕꯁꯨ, ꯋꯥꯍꯩꯅ ꯐꯣꯡꯗꯣꯛꯂꯨꯗ꯭ꯔꯕꯁꯨ, ꯑꯁꯦꯡꯕ ꯑꯣꯖꯥꯒꯤ ꯃꯇꯤꯛ ꯃꯒꯨꯜꯗꯤ ꯃꯤꯑꯣꯏꯕ ꯈꯨꯟꯅꯥꯏꯅ ꯂꯩꯔꯤꯃꯈꯩ ꯀꯩꯗꯧꯉꯩꯗ ꯃꯥꯡꯕ ꯅꯥꯏꯔꯣꯏ꯫ ꯅꯤꯡꯁꯤꯡꯗꯨꯅ ꯊꯃꯣꯏꯅꯨꯡꯗ ꯂꯦꯡꯗꯅ ꯑꯗꯨꯝ ꯂꯩꯒꯅꯤ꯫ ꯑꯁꯨꯝꯅ ꯃꯍꯥꯛꯄꯨ ꯄꯨꯛꯅꯤꯡ ꯊꯧꯒꯠꯄꯤꯈꯤꯕ ꯃꯍꯥꯛꯀꯤ ꯑꯣꯖꯥ ꯈꯥꯟꯕꯨ ꯅꯤꯡꯁꯤꯡꯂꯤꯉꯩ ꯇꯥꯟꯖꯥ ꯑꯁꯤꯗ 9F ꯀ꯭ꯂꯥꯁꯀꯤ ꯈ꯭ꯋꯥꯏꯗꯒꯤ ꯉꯥꯎꯁꯤꯟꯅꯕ, ꯂꯥꯏꯔꯤꯛꯇ ꯃꯄꯨꯛꯅꯤꯡ ꯆꯪꯗ꯭ꯔꯕ ꯃꯍꯩꯔꯣꯏꯁꯤꯡ ꯑꯗꯨ ꯆꯪꯂꯛꯏ꯫ ꯑꯗꯨꯒ ꯆꯧꯀ꯭ꯔꯤꯁꯤꯡ ꯑꯗꯨ ꯃꯥꯒꯤ ꯃꯥꯒꯤ ꯑꯄꯥꯝꯕ ꯃꯑꯣꯡꯗ ꯅꯤꯇꯤ ꯅꯤꯌꯣꯝ ꯅꯥꯏꯗꯅ ꯆꯤꯡꯊꯣꯛ ꯆꯤꯡꯊꯣꯛꯇꯨꯅ ꯐꯝꯅꯩ꯫ 9F ꯀ꯭ꯂꯥꯁꯀꯤ ꯃꯍꯩꯔꯣꯏ 14 ꯑꯁꯤꯅ ꯁ꯭ꯀꯨꯜ ꯑꯁꯤꯒꯤ ꯑꯣꯏꯅ ꯈ꯭ꯋꯥꯏꯗꯒꯤ ꯉꯥꯎꯁꯤꯟꯅꯕ, ꯂꯥꯏꯔꯤꯛꯇ ꯃꯄꯨꯛꯅꯤꯡ ꯆꯪꯗꯕ ꯃꯍꯩꯔꯣꯏꯁꯤꯡꯅꯤ꯫ ꯆꯧꯀ꯭ꯔꯤꯗꯨ ꯑꯃꯅ ꯐꯝꯒꯦ ꯇꯧꯕꯗ ꯑꯃꯅ ꯆꯤꯡꯊꯣꯛꯏ, ꯑꯗꯨꯒ ꯈꯔꯅ ꯆꯨꯔꯨꯞ ꯊꯛꯀꯠꯅꯔꯛꯏ, ꯈꯔ ꯑꯃꯅ ꯖ꯭ꯋꯥꯔ ꯁꯥꯟꯅꯔꯛꯏ, ꯑꯃꯅ ꯄꯣꯟꯗ ꯌꯣꯛꯂꯤꯕ ꯌꯨꯝꯗꯒꯤ ꯎꯆꯤ ꯄꯨꯗꯨꯅ ꯂꯥꯛꯏ, ꯈꯔꯅ ꯑꯆꯥ ꯑꯊꯛ ꯁꯦꯝꯂꯤ, ꯑꯗꯨꯒ ꯑꯃꯨꯛ ꯈꯨꯕꯥꯛ ꯈꯨꯔꯒ ꯂꯥꯎ ꯈꯣꯡꯗꯨꯅ ꯏꯁꯩ ꯁꯛꯀꯠꯂꯛꯂꯤ꯫ ꯃꯈꯣꯏꯒꯤ ꯃꯑꯣꯡꯁꯤꯡ ꯑꯁꯤ ꯅꯩꯅꯥꯅ ꯌꯦꯡꯊꯣꯛꯂꯕ ꯃꯇꯨꯡꯗ ꯀ꯭ꯂꯥꯁ ꯆꯪꯕꯒꯤ ꯃꯇꯝ ꯌꯧꯔꯛꯇꯨꯅ ꯅꯩꯅꯥ ꯃꯍꯥꯛꯅ ꯍꯥꯟꯅ ꯀ꯭ꯂꯥꯁꯇ ꯆꯪꯗꯨꯅ ꯂꯩ꯫ ꯑꯗꯨꯒ ꯑꯉꯥꯡꯁꯤꯡ ꯑꯗꯨꯁꯨ ꯃꯈꯣꯏ ꯑꯃꯅ ꯑꯃꯗ ꯐꯨꯅꯗꯨꯅ, ꯏꯟꯅꯗꯨꯅ ꯀꯥ ꯑꯗꯨꯗ ꯃꯊꯪ ꯃꯊꯪ ꯆꯪꯅꯔꯛꯂꯤ꯫ ꯑꯗꯨꯒ ꯃꯥꯒꯤ ꯃꯥꯒꯤ ꯊꯣꯛꯄ ꯂꯥꯡꯗꯨꯅ ꯂꯩꯅꯔꯤ꯫ ꯉꯥꯏꯍꯥꯛ ꯂꯩꯔꯒ ꯅꯩꯅꯥꯅ ꯇꯦꯕꯜꯗ ꯗꯁꯇꯔ ꯊꯤꯟꯗꯨꯅ ꯍꯥꯏꯔꯛꯏ, "ꯑꯩ ꯅꯈꯣꯏꯒꯤ ꯑꯅꯧꯕ ꯑꯣꯖꯥꯅꯤ, ꯅꯩꯅꯥ ꯃꯥꯊꯨꯔ ꯀꯧꯏ꯫" ꯑꯗꯨꯒ ꯃꯍꯥꯛꯀꯤ ꯋꯛ ꯋꯛ ꯍꯥꯏꯕ ꯈꯣꯟꯖꯦꯜ ꯑꯗꯨ ꯊꯣꯛꯂꯛꯄꯗ ꯑꯉꯥꯡꯁꯤꯡ ꯑꯗꯨꯅ ꯀꯔꯤꯅꯣ ꯍꯥꯏꯅꯗꯨꯅ ꯅꯣꯛꯁꯤꯜꯂꯛꯏ꯫ ꯑꯗꯨꯒ ꯅꯩꯅꯥꯁꯨ ꯅꯣꯛꯐꯦꯠ ꯇꯧꯗꯨꯅ ꯃꯈꯥ ꯇꯥꯅ ꯍꯥꯏꯔꯛꯏ, "ꯂꯥꯏꯔꯤꯛ ꯇꯝꯕ ꯍꯥꯏꯕꯁꯤꯗꯤ ꯀ꯭ꯂꯥꯁꯔꯨꯝ ꯈꯛꯇꯗ ꯅꯠꯇ꯭ꯔꯒ ꯁ꯭ꯀꯨꯜ ꯑꯋꯥꯔ ꯈꯛꯇꯗ ꯇꯝꯒꯅꯤ ꯍꯥꯏꯕꯒꯤ ꯑꯀꯛꯅꯕ ꯂꯩꯇꯦ꯫ ꯃꯔꯝ ꯑꯁꯤꯅ ꯀꯔꯤꯒꯨꯝꯕ ꯃꯇꯝ ꯑꯃ ꯍꯦꯛꯇꯗ ꯅꯈꯣꯏꯅ ꯑꯩꯉꯣꯟꯗ ꯈꯪꯅꯤꯡꯕ, ꯍꯪꯅꯤꯡꯕ ꯂꯩꯔꯛꯄꯗ ꯑꯩꯕꯨ ꯗꯔꯀꯥꯔ ꯑꯣꯏꯔꯛꯂꯕꯗꯤ ꯃꯁꯤ ꯑꯩꯒꯤ ꯅꯝꯕꯔꯅꯤ" ꯍꯥꯏꯔꯛꯏ꯫ ꯑꯗꯨꯒ ꯃꯌꯥꯝꯗꯨꯅ ꯑꯃꯨꯛ ꯅꯣꯛꯁꯤꯜꯂꯛꯏ꯫ ꯑꯗꯨꯒ ꯃꯈꯣꯏ ꯃꯌꯥꯝ ꯑꯗꯨꯒꯤ ꯃꯔꯛꯇꯒꯤ ꯑꯃꯅ ꯌꯥꯝꯅ ꯒ꯭ꯌꯥꯟ ꯇꯥꯕꯒꯤ ꯃꯑꯣꯡꯗ ꯅꯨꯄꯤꯗ ꯏꯀꯥꯏ ꯈꯨꯝꯅꯧ, ꯅꯣꯛꯀꯅꯨ ꯍꯥꯏꯅ ꯍꯥꯏꯔꯛꯏ꯫ ꯑꯗꯨꯒ ꯅꯩꯅꯥꯅ ꯔꯣꯜ ꯀꯧꯕ ꯍꯧꯔꯁꯤ ꯍꯥꯏꯔꯒ ꯔꯣꯜ ꯀꯧꯕ ꯍꯧꯔꯛꯏ꯫ ꯑꯉꯥꯡꯁꯤꯡ ꯑꯗꯨꯅ ꯅꯩꯅꯥꯒꯤ ꯑꯃꯨꯛ ꯑꯃꯨꯛ ꯊꯣꯛꯂꯛꯄ ꯈꯣꯟꯖꯦꯜ ꯑꯗꯨꯒꯤ ꯃꯇꯧ ꯑꯗꯨ ꯇꯝꯗꯨꯅ "ꯋꯛ ꯋꯛ, ꯄ꯭ꯔꯖꯦꯟ ꯃꯦꯝ" ꯍꯥꯏꯗꯨꯅ ꯅꯣꯛꯇꯨꯅ ꯔꯣꯜ ꯈꯨꯝꯅꯔꯛꯏ꯫ ꯑꯗꯨꯒ ꯅꯩꯅꯥꯅ ꯋꯥ ꯉꯥꯡꯕ ꯍꯧꯔꯛꯏ, "ꯑꯩꯁꯤ ꯇꯨꯔꯦꯠ ꯁꯤꯟꯗ꯭ꯔꯣꯝꯅ ꯅꯥꯕꯅꯤ꯫ ꯃꯁꯤ ꯅ꯭ꯌꯨꯔꯣꯂꯣꯖꯤꯀꯦꯜ ꯗꯤꯁꯑꯣꯔꯗꯔ ꯑꯃꯅꯤ꯫ ꯀꯔꯤꯒꯨꯝꯕ ꯕ꯭ꯔꯦꯟꯒ ꯄꯥꯎ ꯐꯥꯎꯅꯗꯕ ꯃꯇꯝꯗ ꯑꯃꯨꯛ ꯑꯃꯨꯛ ꯆꯤꯡꯕꯗꯧꯅ ꯇꯧꯔꯛꯄꯅꯤ꯫ ꯋꯛ ꯋꯛ ꯁꯨꯃꯥꯏꯅ꯫" ꯑꯉꯥꯡꯁꯤꯡ ꯑꯗꯨ ꯀꯟꯅ ꯅꯣꯛꯏ꯫ ꯅꯩꯅꯥꯅ ꯃꯈꯥ ꯇꯥꯔꯛꯏ, "ꯅꯈꯣꯏꯅ ꯑꯩꯒꯤ ꯑꯅꯥꯕ ꯇꯨꯔꯦꯠꯀꯤ ꯃꯔꯝꯗ ꯈꯪꯅꯤꯡꯕ ꯂꯩꯔꯒꯗꯤ ꯑꯩꯉꯣꯟꯗ ꯍꯪꯕ ꯌꯥꯒꯅꯤ꯫" ꯑꯁꯨꯝꯅ ꯅꯩꯅꯥꯅ ꯍꯥꯏꯕꯗ ꯑꯉꯥꯡ ꯑꯃꯅ, "ꯃꯦꯝ, ꯃꯦꯝꯒꯤ ꯔꯤꯡꯇꯣꯟꯁꯤ ꯀꯔꯤꯅꯣ?" ꯍꯥꯏꯅ ꯍꯪꯂꯛꯄꯗ ꯑꯃꯅ ꯑꯃꯨꯛ "ꯑꯩ ꯍꯥꯏꯒꯦ" ꯍꯥꯏꯔꯒ ꯅꯩꯅꯥꯒꯤ ꯈꯣꯟꯖꯦꯜ ꯑꯗꯨꯒꯤ ꯃꯇꯧ ꯇꯝꯗꯨꯅ ꯏꯁꯩ ꯑꯣꯏꯅ ꯁꯛꯂꯛꯏ꯫ ꯑꯗꯨꯒ ꯃꯈꯣꯏ ꯃꯌꯥꯝ ꯅꯣꯛꯏ꯫ ꯃꯌꯨꯝꯗꯒꯤ ꯄꯣꯟꯗ ꯌꯣꯛꯇꯨꯅ ꯊꯝꯕ ꯎꯆꯤ ꯄꯨꯔꯒ ꯂꯥꯛꯄ ꯑꯃꯅ ꯑꯃꯨꯛ ꯉꯁꯤꯗꯤ ꯑꯩꯒꯤ ꯎꯁꯤꯁꯦ ꯆꯞ ꯃꯥꯟꯅꯅ ꯆꯛ ꯆꯛ ꯍꯥꯏꯕ ꯈꯣꯟꯖꯦꯜ ꯊꯣꯛꯂꯛꯏ꯫ ꯃꯈꯣꯏꯁꯨ ꯇꯨꯔꯦꯠ ꯁꯤꯟꯗ꯭ꯔꯣꯝ ꯅꯥꯔꯝꯂꯗ꯭ꯔꯥ?" ꯑꯇꯩꯗꯨꯅ ꯑꯃꯨꯛ ꯍꯥꯏꯔꯛꯏ, "ꯑꯗꯨꯁꯨ ꯑꯣꯏꯕ ꯌꯥꯏ꯫" ꯑꯗꯨꯒ ꯑꯃꯨꯛ ꯑꯃꯅ ꯍꯥꯏꯔꯛꯏ, "ꯃꯦꯝ, ꯅꯍꯥꯛ ꯎꯆꯤꯅ ꯔꯦꯞ ꯁꯛꯄ ꯇꯥꯔꯕ꯭ꯔꯥ?" ꯑꯁꯨꯝꯅ ꯍꯥꯏꯔꯒ ꯑꯉꯥꯡꯁꯤꯡ ꯑꯗꯨ ꯗꯦꯁꯛꯇ ꯊꯤꯟꯗꯨꯅ ꯔꯦꯞ ꯁꯛꯂꯛꯏ꯫ ꯅꯥꯏꯅꯥꯁꯨ ꯑꯉꯥꯡꯁꯤꯡ ꯑꯗꯨꯅ ꯇꯧꯔꯤꯕ ꯑꯗꯨꯗ ꯈꯨꯕꯥꯛ ꯈꯨꯗꯨꯅ ꯃꯇꯦꯡ ꯄꯥꯡꯁꯤꯜꯂꯤ꯫ ꯑꯗꯨꯒ ꯃꯍꯥꯛꯁꯨ ꯁꯛꯄ ꯌꯥꯎꯁꯤꯜꯂꯛꯄꯗ ꯑꯉꯥꯡꯁꯤꯡ ꯑꯗꯨ ꯏꯁꯩ ꯁꯛꯄ ꯂꯦꯞꯂꯒ ꯇꯨꯃꯤꯟꯅ ꯂꯩꯈꯤ꯫ ꯅꯥꯏꯅꯥꯅ, "ꯀꯩꯗꯧꯔꯦ? ꯅꯈꯣꯏ ꯏꯁꯩ ꯁꯛꯄ ꯂꯦꯞꯂꯗꯤ? ꯑꯩꯁꯨ ꯅꯈꯣꯏꯒꯨꯝꯕꯅꯤ, ꯅꯈꯣꯏꯒ ꯆꯞ ꯃꯥꯟꯅꯩ꯫ ꯁꯨꯞꯅꯒꯤ ꯈꯦꯟꯅꯔꯤꯕ ꯍꯥꯏꯕꯕꯨ ꯅꯈꯣꯏꯒꯤ ꯈꯣꯟꯖꯦꯜꯗꯣ ꯅꯈꯣꯏꯅ ꯂꯦꯞꯅꯤꯡꯕ ꯃꯇꯝꯗ ꯂꯦꯞꯄ ꯉꯝꯃꯤ, ꯑꯗꯨꯕꯨ ꯑꯩꯗꯤ ꯉꯝꯗꯦ꯫ ꯑꯗꯨꯒ ꯑꯩꯅ ꯃꯐꯝꯁꯤꯗ ꯂꯥꯛꯂꯤꯕꯁꯤꯅ ꯅꯈꯣꯏꯕꯨ ꯃꯍꯩ ꯃꯁꯤꯡ ꯇꯥꯛꯄꯤ ꯇꯝꯕꯤꯅꯕꯒꯤꯗꯃꯛꯅꯤ꯫ ꯅꯈꯣꯏꯒꯤ ꯔꯦꯞ ꯑꯗꯨꯁꯨ ꯁꯛꯄ ꯂꯣꯏꯔꯕꯅꯤꯅ ꯀ꯭ꯂꯥꯁ ꯑꯃꯨꯛ ꯍꯧꯔꯁꯤ, ꯌꯥꯔꯕ꯭ꯔꯥ?" ꯑꯁꯨꯝꯅ ꯍꯥꯏꯔꯒ ꯆꯧꯀ꯭ꯔꯤ ꯑꯗꯨꯗ ꯐꯝꯊꯕꯗ ꯆꯧꯀ꯭ꯔꯤꯗꯨ ꯇꯦꯛꯇꯨꯅ ꯅꯥꯏꯅꯥ ꯂꯩꯃꯥꯏꯗ ꯇꯨꯏ꯫ ꯑꯗꯨꯒ ꯑꯉꯥꯡꯁꯤꯡ ꯑꯗꯨꯅ ꯀꯟꯅ ꯅꯣꯛꯁꯤꯜꯂꯤ꯫ ꯃꯆꯦꯠ ꯃꯆꯦꯠ ꯇꯥꯔꯕ ꯑꯇꯦꯛꯄ ꯆꯧꯀ꯭ꯔꯤ ꯑꯗꯨ ꯅꯤꯡꯊꯤꯅ ꯁꯦꯝꯖꯤꯟꯗꯨꯅ ꯑꯣꯖꯥꯁꯤꯡ ꯇꯨꯍꯟꯒꯦ ꯈꯟꯗꯨꯅ ꯀꯔꯤꯁꯨ ꯇꯧꯗꯕ ꯃꯥꯜꯍꯟꯗꯨꯅ ꯑꯉꯥꯡꯁꯤꯡ ꯑꯗꯨꯅ ꯊꯑꯣꯏꯅ ꯊꯝꯂꯤꯕꯅꯤ꯫ ꯑꯣꯟꯊꯣꯛꯅ ꯃꯊꯣꯡ ꯆꯥꯗꯕ ꯁ꯭ꯀꯨꯜ ꯑꯁꯤꯒꯤ ꯃꯍꯩꯔꯣꯏꯅꯤ꯫ ꯑꯁꯨꯝꯅ ꯅꯨꯃꯤꯠ ꯑꯗꯨꯒꯤ ꯀ꯭ꯂꯥꯁ ꯑꯗꯨ ꯂꯣꯏꯁꯤꯟꯈꯤꯗꯨꯅ ꯁ꯭ꯀꯨꯜꯒꯤ ꯍꯥꯞ ꯊꯥꯕ ꯃꯇꯝꯗꯨꯗ ꯂꯥꯏꯔꯤꯛ ꯇꯝꯅꯤꯡꯕꯒꯤ ꯋꯥꯈꯜ ꯂꯩꯇ꯭ꯔꯕ 9F ꯀ꯭ꯂꯥꯁꯀꯤ ꯑꯉꯥꯡ ꯅꯨꯄꯤ ꯃꯆꯥ ꯈꯔꯅ ꯑꯩꯈꯣꯏꯒꯤ ꯑꯅꯧꯕ ꯂꯥꯛꯂꯤꯕ ꯃꯤꯁꯁꯤ ꯇꯔꯥꯏ ꯇꯔꯥꯏꯅ ꯁ꯭ꯀꯨꯜꯁꯤ ꯊꯥꯗꯣꯛꯂꯒ ꯆꯠꯈꯤꯒꯗꯧꯕ ꯃꯥꯟꯗꯦ, ꯑꯁꯨꯝꯅ ꯍꯥꯏꯅꯔꯦ꯫ ꯑꯗꯨꯒ ꯁ꯭ꯀꯨꯜꯒꯤ ꯁꯥꯟꯅꯐꯝ ꯂꯝꯄꯥꯛ ꯑꯗꯨꯒꯤ ꯃꯆꯤ ꯑꯃꯗꯅ 9Aꯒꯤ ꯅꯨꯄꯤ ꯃꯆꯥ ꯂꯩꯕꯗꯨ 9Fꯀꯤ ꯉꯥꯎꯁꯤꯟꯅꯕ ꯅꯨꯄꯥ ꯃꯆꯥ ꯈꯔꯅ ꯌꯦꯡꯗꯨꯅ ꯂꯩꯔꯤ꯫ ꯑꯗꯨꯒ ꯍꯥꯏꯅꯔꯤ, "ꯑꯁꯤꯒꯤ ꯅꯨꯄꯤꯁꯤꯗ ꯉꯥꯎꯕꯗꯣ ꯇꯣꯛꯑꯣ꯫ ꯃꯁꯤꯗꯤ ꯑꯩꯈꯣꯏꯅ ꯂꯥꯝꯕ ꯐꯪꯒꯗꯕ ꯅꯨꯄꯤ ꯅꯠꯇꯦ꯫ ꯃꯁꯤꯒꯤ ꯅꯨꯄꯤꯁꯦ 9A ꯀ꯭ꯂꯥꯁꯀꯤ ꯇꯣꯞꯄꯔꯅꯤ꯫" ꯑꯗꯨꯒ ꯑꯃꯗꯨꯅ ꯑꯃꯨꯛ ꯍꯥꯏ, "ꯑꯩꯁꯨ 9Fꯀꯤ ꯇꯣꯞꯄꯔꯅꯤ ꯀꯩꯅꯣ꯫" ꯑꯁꯨꯝꯅ ꯍꯥꯏꯅꯔꯤꯉꯩꯗ ꯑꯇꯣꯞꯄ ꯁꯥꯇ꯭ꯔ ꯈꯔꯅ ꯁꯥꯟꯅꯔꯤꯕ ꯕꯣꯜ ꯑꯗꯨ ꯃꯈꯣꯏꯒꯤ ꯃꯅꯥꯛꯇ ꯇꯥꯔꯛꯏ꯫ ꯑꯗꯨꯒ ꯕꯣꯜ ꯁꯥꯟꯅꯔꯤꯕ ꯅꯨꯄꯥ ꯃꯆꯥ ꯈꯔ ꯑꯗꯨꯅ ꯍꯥꯏꯔꯛꯏ, "ꯍꯦ, 9Fꯀꯤ ꯐꯦꯂꯔ, ꯕꯣꯜꯗꯨ ꯄꯥꯁ ꯇꯧꯔꯛꯑꯣ꯫" ꯑꯁꯨꯝꯅ ꯌꯥꯝꯅ ꯎꯁꯤꯠꯇꯅ ꯍꯥꯏꯔꯛꯄ ꯑꯗꯨꯗ 9Fꯀꯤ ꯁꯥꯇ꯭ꯔ ꯑꯗꯨꯅ ꯀꯝꯄꯥꯁꯅ ꯊꯤꯟꯗꯠꯇꯨꯅ ꯕꯣꯜ ꯑꯗꯨ ꯅꯨꯡꯁꯤꯠ ꯊꯣꯛꯍꯜꯂꯝꯃꯤ꯫ ꯑꯗꯨꯒ ꯅꯨꯡꯁꯤꯠ ꯑꯃꯠꯇ ꯌꯥꯎꯗ꯭ꯔꯕ ꯕꯣꯜ ꯑꯗꯨ ꯂꯪꯁꯤꯜꯂꯝꯃꯤ꯫ ꯑꯗꯨꯗꯒꯤ ꯃꯈꯣꯏ ꯈꯨꯠ ꯊꯥꯅꯗꯨꯅ ꯁ꯭ꯀꯨꯜꯒꯤ ꯁꯥꯟꯅꯐꯝ ꯒ꯭ꯔꯥꯎꯟ ꯑꯗꯨꯗ ꯅꯝꯅꯗꯨꯅ ꯐꯨꯅꯈꯤ꯫ ꯃꯗꯨꯗꯒꯤ ꯄꯤꯌꯣꯟ ꯑꯗꯨꯒ ꯁ꯭ꯀꯨꯜ ꯑꯗꯨꯒꯤ ꯑꯣꯖꯥ ꯋꯥꯗꯤꯌꯥꯒ ꯃꯈꯣꯏ ꯑꯅꯤ ꯆꯪꯂꯛꯇꯨꯅ ꯈꯥꯝꯗꯣꯛꯏ꯫ ꯑꯗꯨꯒ ꯄ꯭ꯔꯤꯟꯁꯤꯄꯥꯜꯒꯤ ꯀꯥꯗ ꯄꯨꯈꯤ꯫ ꯄ꯭ꯔꯤꯟꯁꯤꯄꯥꯜꯒꯤ ꯀꯥ ꯑꯗꯨꯒꯤ ꯃꯄꯥꯟꯗ ꯂꯦꯞꯍꯟꯗꯨꯅ ꯊꯝꯃꯤ꯫ ꯃꯊꯪꯒꯤ ꯅꯨꯃꯤꯠ ꯑꯃꯗ ꯅꯩꯅꯥ ꯀ꯭ꯂꯥꯁ ꯆꯪꯂꯛꯄꯗ 9Fꯀꯤ ꯅꯨꯄꯥ ꯃꯆꯥ ꯑꯃꯅ ꯆꯤꯌꯔ ꯄꯥꯏꯗꯨꯅ ꯅꯨꯄꯥ ꯃꯆꯥ ꯑꯃꯗ ꯀꯟꯅ ꯊꯣꯝꯕꯗ ꯋꯥꯟꯊꯗꯨꯅ ꯂꯩꯃꯥꯏꯗ ꯇꯥꯏ꯫ ꯃꯁꯤꯗꯒꯤ ꯅꯥꯏꯅꯥꯅ ꯄꯥꯈꯠꯇꯨꯅ ꯆꯦꯜꯂꯒ ꯄꯥꯎ ꯇꯝꯂꯨꯔꯕ ꯃꯇꯨꯡ ꯄꯤꯌꯣꯟ ꯑꯗꯨꯒ ꯂꯥꯛꯃꯤꯟꯅꯩ꯫ ꯃꯈꯣꯏꯅ ꯌꯦꯡꯕ ꯆꯪꯂꯛꯄ ꯃꯇꯝꯗꯨꯗꯗꯤ ꯃꯈꯣꯏ ꯐꯝꯗꯨꯅ ꯀꯔꯤꯁꯨ ꯇꯧꯈꯤꯗꯕꯒꯤ ꯃꯇꯧꯒꯨꯝ ꯂꯩꯔꯝꯃꯤ꯫ ꯑꯣꯟꯊꯣꯛꯄ ꯃꯈꯜꯒꯤ ꯃꯍꯩꯔꯣꯏꯁꯤꯡꯅꯤ꯫ ꯀ꯭ꯂꯥꯁ ꯇꯧꯔꯤꯉꯩꯗ ꯆ꯭ꯋꯤꯡꯒꯝ ꯆꯥꯗꯨꯅ ꯗꯦꯁꯛ ꯑꯗꯨꯒꯤ ꯃꯈꯥꯗ ꯃꯁꯤꯡ ꯈꯪꯗꯅ ꯅꯞꯁꯤꯟꯗꯨꯅ ꯊꯝꯃꯤ꯫ ꯅꯥꯏꯅꯥꯅ ꯕ꯭ꯂꯦꯛꯕꯣꯔꯗꯇ ꯑꯣꯟꯁꯤꯟꯗꯨꯅ ꯏꯔꯤꯉꯩꯗ ꯃꯈꯣꯏ ꯄꯨꯂꯞ ꯀ꯭ꯂꯥꯁꯇꯒꯤ ꯊꯣꯛꯈꯤꯕ ꯈꯔ, ꯑꯗꯨꯒ ꯑꯃꯨꯛ ꯅꯥꯏꯅꯥꯒꯤ ꯐꯣꯟ ꯅꯝꯕꯔꯒ ꯐꯣꯇꯣꯒ ꯂꯣꯏꯅꯅ ꯆꯦ ꯅꯝꯗꯨꯅ ꯂꯝꯕꯤꯗ ꯊꯦꯠꯇꯣꯛꯈꯤ꯫ ꯁ꯭ꯀꯨꯜꯒꯤ ꯕꯁꯇ ꯐꯥꯎꯕ ꯆꯦ ꯑꯗꯨ ꯊꯦꯠꯆꯤꯟꯕ ꯊꯦꯡꯅꯕꯗꯒꯤ ꯄꯤꯌꯣꯟꯅ ꯆꯦ ꯑꯗꯨ ꯂꯧꯊꯣꯛꯏ꯫ ꯑꯉꯥꯡꯁꯤꯡ ꯑꯗꯨꯅ ꯆꯦ ꯊꯦꯠꯇꯣꯛꯄꯗꯒꯤ ꯂꯝꯕꯤ ꯆꯠꯄ ꯊꯦꯡꯅꯕ ꯃꯤꯁꯤꯡꯅ ꯅꯥꯏꯅꯥꯗ ꯀꯣꯜ ꯇꯧꯔꯛꯈꯤ꯫ ꯃꯩꯈꯦꯠ ꯃꯔꯨꯗꯒꯤ ꯂꯧꯊꯣꯛꯇꯨꯅ ꯆꯣꯛꯇ ꯍꯥꯞꯆꯤꯟꯗꯨꯅ ꯑꯉꯥꯡꯁꯤꯡ ꯑꯗꯨꯅ ꯊꯝꯕ ꯆꯣꯛ ꯑꯗꯨ ꯅꯥꯏꯅꯥꯅ ꯏꯔꯨꯕꯗ ꯄꯣꯛꯈꯥꯏꯔꯛꯄꯗ ꯃꯈꯣꯏ ꯃꯌꯥꯝꯅ ꯅꯣꯛꯁꯤꯜꯂꯤ꯫ ꯅꯥꯏꯅꯥꯅ ꯁ꯭ꯀꯨꯜꯗꯒꯤ ꯌꯨꯝꯗ ꯍꯟꯕ ꯃꯇꯝꯗ ꯊꯥꯎ ꯀꯣꯟꯅꯗꯅꯕ ꯍꯥꯏꯗꯨꯅ ꯊꯥꯎ ꯈꯥꯏꯗꯣꯛꯂꯝꯃꯤ꯫ ꯃꯈꯣꯏꯅ ꯊꯥꯎ ꯈꯥꯏꯗꯣꯛꯄꯗꯒꯤ ꯅꯥꯏꯅꯥꯒꯤ ꯒꯥꯔꯤ ꯂꯝꯕꯤꯗ ꯂꯦꯞꯄ ꯀꯌꯥꯅꯤ꯫ ꯑꯣꯟꯊꯣꯛꯅ ꯂꯝꯕꯥ ꯂꯩꯇꯅ ꯐꯠꯈꯤꯗ꯭ꯔꯕ ꯁ꯭ꯀꯨꯜ ꯑꯁꯤꯒꯤ 9F class ꯑꯁꯤꯒꯤ ꯃꯍꯩꯔꯣꯏꯁꯤꯡꯅꯤ꯫ ꯁ꯭ꯀꯨꯜ ꯑꯁꯤꯒꯤ ꯈ꯭ꯋꯥꯏꯗꯒꯤ ꯐꯠꯇꯕꯇ ꯅꯠꯇꯅ ꯑꯇꯣꯞꯄ ꯁ꯭ꯀꯨꯜꯁꯤꯡꯗ ꯃꯈꯣꯏꯒꯨꯝꯕ ꯃꯍꯩꯔꯣꯏꯁꯤꯡ ꯊꯤꯔꯨꯔꯕꯁꯨ ꯈꯔ ꯋꯥꯅ ꯊꯣꯛꯀꯅꯤ꯫ ꯑꯗꯨꯒ ꯑꯃꯨꯛ ꯅꯣꯡꯃ ꯅꯩꯅꯥꯅ ꯀ꯭ꯂꯥꯁ ꯆꯪꯂꯛꯇ꯭ꯔꯤꯉꯩꯗ ꯂꯤꯀ꯭ꯋꯤꯗ ꯅꯥꯏꯇ꯭ꯔꯣꯖꯦꯟ ꯁꯤꯖꯤꯟꯅꯗꯨꯅ ꯗꯁꯕꯤꯟꯗ ꯄ꯭ꯂꯥꯁꯇꯤꯛ ꯕꯣꯜ ꯃꯌꯥꯝ ꯑꯃ ꯍꯥꯞꯆꯤꯟꯗꯨꯅ ꯊꯝꯂꯒ ꯅꯩꯅꯥꯅ ꯀ꯭ꯂꯥꯁꯇ ꯆꯪꯂꯛꯄꯗ ꯕꯣꯜꯁꯤꯡ ꯑꯗꯨ ꯄꯥꯏꯊꯣꯛꯇꯨꯅ ꯄꯣꯛꯈꯥꯏꯍꯜꯂꯛꯈꯤ꯫ ꯃꯁꯤꯗꯒꯤ ꯅꯩꯅꯥ ꯌꯥꯎꯅ 9Fꯀꯤ ꯃꯍꯩꯔꯣꯏꯁꯤꯡ ꯑꯗꯨ ꯄ꯭ꯔꯤꯟꯁꯤꯄꯥꯜꯒꯤ ꯀꯥꯗ ꯀꯧꯗꯨꯅ ꯋꯥꯔꯤ ꯁꯥꯟꯅꯔꯝꯃꯤ꯫ ꯑꯗꯨꯒ ꯁ꯭ꯀꯨꯜ ꯑꯗꯨꯒꯤ ꯑꯣꯖꯥ ꯋꯥꯗꯤꯌꯥꯅ ꯄ꯭ꯔꯤꯟꯁꯤꯄꯥꯜꯗ, "ꯁꯥꯔ, ꯃꯈꯣꯏꯁꯤ ꯁ꯭ꯀꯨꯜ ꯑꯁꯤꯗꯒꯤ ꯇꯥꯟꯊꯣꯛꯈꯤꯕ ꯇꯉꯥꯏ ꯐꯗ꯭ꯔꯦ", ꯑꯁꯨꯝꯅ ꯍꯥꯏ꯫ ꯄ꯭ꯔꯤꯟꯁꯤꯄꯥꯜ ꯑꯗꯨꯅꯁꯨ ꯆꯨꯝꯃꯤ ꯍꯥꯏꯅ ꯍꯥꯏ꯫ ꯋꯥꯐꯝꯁꯤ ꯇꯥꯕꯗ ꯅꯩꯅꯥꯅ ꯄꯥꯈꯠꯅ ꯑꯉꯥꯡꯁꯤꯡ ꯑꯗꯨꯕꯨ ꯀꯟꯊꯣꯛꯂꯗꯨꯅ ꯃꯈꯣꯏꯒꯤ ꯃꯤꯆꯪꯗ ꯄ꯭ꯔꯤꯟꯁꯤꯄꯥꯜ ꯑꯗꯨꯗ ꯍꯥꯏꯔꯝꯃꯤ, "ꯁꯥꯔ, ꯑꯩꯅ ꯃꯈꯣꯏꯗ ꯂꯤꯀ꯭ꯋꯤꯗ ꯅꯥꯏꯇ꯭ꯔꯣꯖꯦꯟꯒꯤ ꯃꯔꯝꯗ ꯑꯦꯛꯁꯄ꯭ꯂꯦꯟ ꯇꯧꯅꯅꯕ ꯍꯣꯠꯅꯔꯨꯕꯅꯤ꯫ ꯑꯩ ꯁꯣꯏꯈ꯭ꯔꯦ ꯁꯥꯔ꯫ ꯑꯩꯅ ꯃꯗꯨ ꯄꯣꯛꯈꯥꯏꯔꯛꯀꯅꯤ ꯍꯥꯏꯕ ꯑꯩ ꯈꯟꯊꯔꯨꯗ꯭ꯔꯦ꯫ ꯑꯩ ꯇꯁꯦꯡꯅ ꯁꯣꯏꯈ꯭ꯔꯦ ꯁꯥꯔ꯫ ꯑꯉꯥꯡꯁꯤꯡꯅ ꯇꯧꯕ ꯅꯠꯇꯦ, ꯃꯗꯨ ꯑꯩꯅ ꯇꯧꯈꯤꯕꯅꯤ꯫" ꯅꯩꯅꯥꯒꯤ ꯋꯥꯐꯝꯁꯤꯗ ꯋꯥꯗꯤꯌꯥꯅ, "ꯃꯤꯁ ꯃꯥꯊꯨꯔ, ꯃꯗꯨ ꯇꯁꯦꯡꯅ ꯅꯪꯅ ꯇꯧꯕꯅꯤ ꯍꯥꯏꯕꯒꯤ ꯄ꯭ꯔꯨꯐꯇꯨ ꯄꯤꯕ ꯉꯝꯕ꯭ꯔꯥ?" ꯅꯍꯥꯛꯅ ꯑꯩꯈꯣꯏꯁꯤ ꯑꯄꯪꯕꯅꯤ ꯍꯥꯏꯅ ꯈꯟꯕ꯭ꯔꯥ? 9F ꯀ꯭ꯂꯥꯁꯀꯤ ꯃꯍꯩꯔꯣꯏꯁꯤꯡ ꯑꯁꯤꯅ ꯃꯔꯝ ꯑꯣꯏꯔꯒ ꯁ꯭ꯀꯨꯜ ꯑꯁꯤꯒꯤ ꯃꯍꯩꯔꯣꯏ ꯈꯨꯗꯤꯡꯃꯛꯁꯤ ꯂꯣꯏꯅ ꯆꯦꯟꯊꯗꯨꯅ ꯑꯋꯥꯕ ꯄꯤꯒꯗꯧꯔꯦ" ꯍꯥꯏꯅ ꯍꯥꯏꯔꯛꯏ꯫ ꯑꯗꯨꯒ ꯄ꯭ꯔꯤꯟꯁꯤꯄꯥꯜ ꯑꯗꯨꯅ ꯑꯉꯥꯡꯁꯤꯡ ꯑꯗꯨ ꯀ꯭ꯂꯥꯁꯇ ꯆꯠꯂꯣ ꯍꯥꯏꯗꯨꯅ ꯆꯠꯍꯟꯈꯤ꯫ ꯑꯗꯨꯒ ꯄ꯭ꯔꯤꯟꯁꯤꯄꯥꯜ ꯑꯗꯨꯅ ꯅꯥꯏꯅꯥꯗ ꯃꯈꯥ ꯇꯥꯔꯛꯏ, "ꯃꯤꯁ ꯃꯥꯊꯨꯔ, ꯊꯣꯛꯈ꯭ꯔꯤꯕ ꯊꯧꯗꯣꯛꯇꯨ ꯑꯉꯥꯡꯁꯤꯡꯅ ꯇꯧꯕꯅꯤ ꯍꯥꯏꯕ ꯑꯩꯈꯣꯏ ꯈꯪꯏ꯫ ꯅꯍꯥꯛꯅ ꯃꯈꯣꯏꯕꯨ ꯍꯧꯖꯤꯛ ꯐꯥꯎꯕ ꯀꯟꯅꯅꯕ ꯍꯣꯠꯅꯔꯤ꯫" ꯅꯥꯏꯅꯥꯅ ꯑꯃꯨꯛ ꯍꯥꯏꯔꯛꯏ, "ꯁꯥꯔ, ꯑꯉꯥꯡꯁꯤꯡ ꯑꯁꯤꯒꯤ ꯄ꯭ꯂꯥꯟ ꯇꯧꯕ ꯍꯩꯕ, ꯃꯈꯨꯠ ꯃꯁꯥ ꯍꯩꯁꯤꯡꯕ, ꯏꯟꯇꯦꯂꯤꯖꯦꯟꯠ ꯑꯣꯏꯕ ꯃꯈꯣꯏꯒꯤ ꯋꯥꯈꯜꯂꯣꯟꯁꯤꯡ ꯑꯁꯤ ꯑꯩꯈꯣꯏꯅ ꯑꯆꯨꯝꯕ, ꯑꯐꯕ ꯂꯝꯕꯤ ꯑꯃꯗ ꯇꯥꯛꯄꯤꯔꯒ ꯁꯤꯖꯤꯟꯅꯍꯜꯂꯕꯗꯤ ꯅꯣꯡꯃꯗꯤ ꯁꯣꯏꯗꯅ ꯑꯩꯈꯣꯏꯒꯤ ꯁ꯭ꯀꯨꯜ ꯑꯁꯤꯒꯤ ꯆꯥꯎꯊꯣꯛꯆꯅꯤꯡꯉꯥꯏ ꯑꯣꯏꯕ ꯃꯤꯡꯆꯠ ꯁꯣꯏꯗꯅ ꯄꯨꯔꯛꯀꯅꯤ ꯍꯥꯏꯕꯁꯦ ꯑꯩꯅ ꯊꯥꯖꯩ, ꯁꯥꯔ꯫" ꯃꯇꯥꯡꯁꯤꯗ ꯋꯥꯗꯤꯌꯥꯅ ꯑꯃꯨꯛ ꯍꯥꯏꯔꯛꯏ, "ꯃꯤꯁ ꯃꯥꯊꯨꯔ, ꯃꯗꯣ ꯑꯄꯪꯕꯒꯤ ꯃꯪꯂꯥꯟꯅꯤ꯫ ꯃꯈꯣꯏꯅ ꯀꯩꯗꯧꯉꯩꯗ ꯁ꯭ꯀꯨꯜ ꯑꯁꯤꯒꯤ ꯑꯐꯕ ꯃꯤꯡꯆꯠ ꯄꯨꯔꯛꯄ ꯉꯝꯂꯣꯏ꯫ ꯀꯩꯗꯧꯉꯩꯗ ꯃꯈꯣꯏꯅ ꯃꯥꯏ ꯄꯥꯛꯄ ꯉꯝꯂꯣꯏ꯫" ꯅꯥꯏꯅꯥꯅ ꯉꯝꯒꯅꯤ ꯍꯥꯏꯔꯛꯄꯗ ꯋꯥꯗꯤꯌꯥꯅ, "ꯅꯪꯒꯤꯁꯤ ꯑꯩꯉꯣꯟꯗ ꯁꯤꯡꯅꯔꯤꯔꯥ?" ꯍꯪꯂꯛꯏ꯫ ꯅꯥꯏꯅꯥꯅ ꯄ꯭ꯔꯤꯟꯁꯤꯄꯥꯜꯗ, "ꯁꯥꯔ, ꯃꯈꯣꯏꯗ ꯍꯣꯠꯅꯅꯕꯒꯤ ꯃꯇꯝ ꯈꯔꯗꯤ ꯄꯤꯕ ꯇꯉꯥꯏ ꯐꯗꯦ, ꯁꯥꯔ꯫" ꯄ꯭ꯔꯤꯟꯁꯤꯄꯥꯜ ꯑꯗꯨꯅ, "ꯃꯇꯝꯗꯤ ꯀꯌꯥꯃꯨꯛꯅꯣ?" "ꯅꯪꯅ ꯅꯪ ꯑꯃꯗꯤ 9Fꯀꯤ ꯑꯣꯏꯕ ꯑꯀꯛꯅꯕ ꯃꯇꯝ ꯑꯃꯗꯤ ꯄꯤꯌꯨ꯫" "ꯁꯥꯔ, ꯊꯥ 4ꯃꯨꯛ ꯐꯥꯏꯅꯦꯜ ꯑꯦꯛꯖꯥꯝ ꯐꯥꯎꯕꯗꯪꯗꯤ ꯃꯇꯝ ꯄꯤꯕꯤꯌꯨ, ꯁꯥꯔ꯫" "ꯑꯣ, ꯑꯗꯨꯒ ꯊꯥ 4ꯒꯤ ꯃꯇꯨꯡꯗꯅ ꯀꯝꯗꯧꯕ?" "ꯁꯥꯔ, ꯑꯗꯨꯒꯤ ꯃꯇꯨꯡꯗꯗꯤ ꯃꯈꯣꯏꯒꯤ ꯐꯥꯏꯅꯦꯜ ꯑꯦꯛꯖꯥꯝꯒꯤ ꯔꯤꯖꯜꯠ ꯑꯗꯨꯒꯤ ꯃꯇꯨꯡ ꯏꯟꯅ ꯁꯥꯔꯅ ꯄꯥꯝꯕꯗꯣ ꯇꯧꯕꯤꯔꯣ꯫ ꯑꯗꯨꯕꯨ ꯂꯥꯛꯀꯗꯧꯔꯤꯕ ꯊꯥ 4ꯁꯤ ꯐꯥꯎꯕꯗꯤ ꯑꯩꯉꯣꯟꯗ ꯀꯔꯤꯃꯠꯇ ꯍꯪꯕꯤꯔꯛꯀꯅꯨ, ꯁꯥꯔ꯫" ꯄ꯭ꯔꯤꯟꯁꯤꯄꯥꯜ ꯑꯗꯨꯅꯁꯨ ꯅꯥꯏꯅꯥ ꯃꯥꯊꯨꯔꯒꯤ ꯋꯥꯐꯝ ꯑꯗꯨꯗ ꯑꯔꯣꯏꯕ ꯑꯣꯏꯅ ꯑꯌꯥꯕ ꯄꯤꯔꯝꯃꯤ꯫ ꯅꯥꯏꯅꯥꯁꯨ ꯍꯔꯥꯎꯅ "thank you" ꯍꯥꯏꯔꯒ ꯆꯠꯈꯤ꯫ ꯑꯗꯨꯒ ꯀ꯭ꯂꯥꯁꯇ ꯆꯪꯂꯛꯂꯒ ꯅꯥꯏꯅꯥꯅ ꯆꯣꯛ ꯄꯥꯏꯗꯨꯅ ꯕ꯭ꯂꯦꯛꯕꯣꯔꯗꯇ ꯈꯦꯠꯇꯨꯅ ꯆꯤꯡꯂꯒ ꯇꯥꯕꯗ ꯌꯥꯝꯅ ꯅꯨꯡꯉꯥꯏꯇꯕ ꯃꯈꯣꯜ ꯑꯃ ꯊꯣꯛꯍꯜꯂꯤ꯫ ꯑꯉꯥꯡꯁꯤꯡꯗꯨ ꯅꯥꯀꯣꯡ ꯃꯦꯟꯁꯤꯟꯅꯩ꯫ ꯑꯗꯨꯒ ꯅꯥꯏꯅꯥꯅ ꯍꯪꯂꯛꯏ, "ꯅꯈꯣꯏ ꯃꯁꯤꯒꯤ ꯈꯣꯟꯖꯦꯜꯁꯤ ꯇꯥꯕꯗ ꯅꯨꯡꯉꯥꯏꯇꯕ ꯐꯥꯎꯕ꯭ꯔꯥ? ꯆꯍꯤ 17ꯀꯤ ꯃꯇꯨꯡꯗ ꯑꯩ ꯑꯃꯨꯛ ꯍꯟꯅ ꯃꯁꯤꯒꯤ ꯑꯔꯥꯡꯕ ꯈꯣꯟꯖꯦꯜꯁꯦ ꯁ꯭ꯀꯨꯜꯁꯤꯗ ꯇꯥꯔꯒ ꯂꯥꯛꯂꯕꯅꯤ꯫ ꯅꯈꯣꯏꯒꯤ ꯂꯥꯡꯕꯒꯤ ꯈꯣꯟꯖꯦꯜ ꯑꯃꯗꯤ ꯆꯣꯛꯀꯤ ꯈꯣꯟꯖꯦꯜꯁꯦ, ꯑꯁꯤꯒꯨꯝꯕ ꯂꯥꯡꯕꯁꯦ ꯅꯈꯣꯏꯒꯤ ꯄꯨꯟꯁꯤꯗ ꯃꯈꯥ ꯇꯥꯅ ꯑꯗꯨꯝ ꯆꯠꯊꯈꯤꯒꯗ꯭ꯔꯥ? ꯀꯔꯤꯅꯣ ꯅꯈꯣꯏꯅ ꯄꯥꯝꯂꯤꯁꯦ? ꯃꯁꯤꯒꯤ ꯆꯣꯛꯁꯤ ꯃꯌꯥꯏꯗ ꯊꯨꯗꯦꯛꯂꯒ ꯌꯦꯡꯂꯁꯤ꯫" ꯑꯁꯨꯝꯅ ꯍꯥꯏꯗꯨꯅ ꯆꯣꯛꯇꯨ ꯊꯨꯗꯦꯛꯇꯨꯅ ꯕ꯭ꯂꯦꯛꯕꯣꯔꯗꯇ ꯑꯃꯨꯛ ꯆꯤꯡꯏ꯫ ꯑꯗꯨꯒ ꯍꯥꯏꯔꯛꯏ, "ꯃꯁꯤ ꯑꯣꯏꯔꯗꯤ ꯅꯈꯣꯏꯅ ꯇꯥꯕ ꯅꯨꯡꯉꯥꯏꯇꯕ ꯈꯦꯠꯄꯒꯤ ꯈꯣꯟꯖꯦꯜ ꯑꯗꯨ ꯊꯣꯛꯂꯝꯃꯔꯣꯏꯅꯦ꯫" ꯃꯆꯦꯠ ꯑꯃ ꯊꯨꯗꯦꯛꯈꯤꯕꯗꯨꯅ ꯆꯣꯛꯁꯤꯗ ꯑꯍꯣꯡꯕ ꯈꯔ ꯂꯩ꯫ ꯀꯔꯤꯒꯤꯗꯃꯛꯇ ꯍꯣꯡꯒꯗꯧꯔꯤꯕꯅꯣ, ꯑꯗꯨꯒ ꯀꯔꯤꯒꯤꯗꯃꯛꯇ ꯍꯣꯡꯂꯣꯏꯗꯧꯔꯤꯕꯅꯣ ꯍꯥꯏꯕꯒꯤ ꯈꯦꯠꯅꯕꯗꯨꯅꯤ ꯃꯁꯤ꯫ ꯂꯥꯛꯀꯗꯧꯔꯤꯕ ꯅꯈꯣꯏꯒꯤ ꯐꯥꯏꯅꯦꯜ ꯑꯦꯛꯖꯥꯝ ꯐꯥꯎꯕꯗ ꯂꯩꯔꯤꯕꯁꯤ ꯊꯥ 4ꯒꯤ ꯃꯇꯝꯅꯤ꯫ ꯅꯈꯣꯏ ꯍꯧꯖꯤꯛ ꯅꯁꯥ ꯅꯁꯥꯅ ꯂꯦꯞꯄꯨ꯫ ꯆꯣꯛꯅ ꯑꯍꯣꯡꯕ ꯂꯩꯈꯤꯕ ꯑꯗꯨꯒꯨꯝꯅ ꯅꯈꯣꯏꯁꯨ ꯅꯈꯣꯏꯒꯤ ꯄꯨꯟꯁꯤꯗ ꯑꯍꯣꯡꯕ ꯈꯔ ꯂꯩꯕ ꯄꯥꯝꯕ꯭ꯔꯥ? ꯅꯠꯇ꯭ꯔꯒ ꯍꯥꯟꯅꯒꯨꯝꯅ ꯃꯤꯅ ꯇꯥꯕꯗ ꯅꯨꯡꯉꯥꯏꯇꯕ ꯑꯔꯥꯡꯕ ꯈꯣꯟꯖꯦꯜꯗꯣ ꯑꯗꯨꯝ ꯇꯥꯍꯟꯕ ꯄꯥꯝꯂꯤꯕ꯭ꯔꯥ? ꯍꯌꯦꯡ ꯄꯨꯡ 9ꯗ ꯑꯃꯨꯛ ꯆꯞ ꯆꯥꯅ ꯎꯅꯁꯤ꯫ ꯀꯔꯤꯒꯨꯝꯕ ꯅꯈꯣꯏꯅ ꯍꯌꯦꯡꯁꯤ ꯁ꯭ꯀꯨꯜ ꯂꯥꯛꯇꯕ ꯇꯥꯔꯒꯗꯤ, ꯄꯨꯡ 9ꯒ ꯃꯤꯅꯤꯠ 10 ꯆꯠꯄ ꯃꯇꯝꯗ ꯁ꯭ꯀꯨꯜ ꯑꯁꯤꯗꯒꯤ ꯑꯩ ꯔꯤꯖꯥꯏꯟ ꯇꯧꯕꯒꯤ ꯆꯦ ꯑꯗꯨ ꯄ꯭ꯔꯤꯟꯁꯤꯄꯥꯜꯗ ꯄꯤꯒꯅꯤ꯫ ꯑꯁꯨꯝꯅ ꯍꯥꯏꯔꯝꯂꯒ ꯅꯥꯏꯅꯥ ꯀ꯭ꯂꯥꯁ ꯑꯁꯤꯗꯒꯤ ꯊꯣꯛꯈꯤ꯫ ꯑꯉꯥꯡꯁꯤꯡ ꯑꯁꯤꯁꯨ ꯉꯁꯤꯒꯤ ꯃꯤꯀꯨꯞ ꯑꯁꯤꯗꯗꯤ ꯃꯈꯣꯏ ꯍꯥꯟꯅꯒꯨꯝꯅ ꯅꯣꯛꯈꯤꯗ꯭ꯔꯦ꯫ ꯃꯈꯣꯏꯒꯤ ꯃꯥꯏꯊꯣꯡꯗ ꯑꯍꯣꯡꯕ ꯈꯔꯗꯤ ꯎꯕꯒꯨꯝ ꯇꯧꯏ꯫ ꯑꯗꯨꯕꯨ ꯍꯧꯖꯤꯛ ꯃꯈꯣꯏꯅ ꯀꯔꯤ ꯈꯜꯂꯤꯕꯅꯣ, ꯀꯔꯤ ꯇꯧꯔꯛꯀꯗꯕꯅꯣ ꯍꯥꯏꯕꯗꯨꯗꯤ ꯆꯞ ꯆꯥꯅ ꯍꯥꯏꯕꯗꯤ ꯉꯝꯗ꯭ꯔꯤ꯫ ꯑꯁꯨꯝꯅ ꯅꯨꯃꯤꯠ ꯑꯁꯤ ꯂꯣꯏꯈꯤꯗꯨꯅ ꯃꯊꯪꯒꯤ ꯅꯣꯡꯉꯥꯟꯕꯒꯤ ꯅꯨꯃꯤꯠꯇ ꯅꯥꯏꯅꯥꯅ ꯍꯥꯏꯈꯤꯕ ꯃꯇꯨꯡ ꯏꯟꯅ ꯄꯨꯡꯐꯝ ꯑꯗꯨꯃꯛꯇꯗ ꯑꯉꯥꯡꯁꯤꯡ ꯑꯗꯨ ꯂꯥꯛꯇ꯭ꯔꯕꯗꯤ ꯃꯍꯥꯛ ꯔꯤꯖꯥꯏꯟ ꯇꯧꯔꯒꯦ ꯈꯟꯗꯨꯅ ꯔꯤꯖꯥꯏꯅꯦꯁꯟ ꯂꯦꯇꯔ ꯑꯃ ꯄꯥꯏꯗꯨꯅ ꯀ꯭ꯂꯥꯁꯔꯨꯝꯗ ꯐꯝꯗꯨꯅ ꯑꯉꯥꯡꯁꯤꯡ ꯂꯥꯛꯄ ꯉꯥꯏꯔꯤ꯫ ꯑꯇꯩꯒꯤ ꯀ꯭ꯂꯥꯁ ꯍꯧꯅꯈ꯭ꯔꯕ ꯐꯥꯎꯕꯗ 9Fꯀꯤ ꯅꯥꯏꯅꯥꯒꯤ ꯑꯉꯥꯡꯁꯤꯡ ꯑꯗꯨ ꯂꯥꯛꯂꯝꯗꯦ꯫ ꯌꯥꯝꯅ ꯀꯨꯏꯅ ꯉꯥꯏꯔꯕ ꯃꯇꯨꯡ ꯍꯥꯏꯅꯈꯤꯕ ꯄꯨꯡꯐꯝ ꯑꯗꯨ ꯌꯧꯔꯛꯂꯕꯗ ꯑꯉꯥꯡꯁꯤꯡ ꯑꯗꯨ ꯂꯥꯛꯂꯔꯣꯏ ꯈꯟꯗꯨꯅ ꯅꯥꯏꯅꯥꯅ ꯐꯝꯂꯝꯕꯗꯒꯤ ꯍꯧꯒꯠꯇꯨꯅ ꯆꯠꯀꯦ ꯇꯧꯔꯤꯉꯩꯗ ꯑꯉꯥꯡꯁꯤꯡ ꯑꯗꯨ ꯆꯪꯂꯛꯏ꯫ ꯅꯥꯏꯅꯥ ꯂꯣꯟꯅ ꯃꯣꯃꯣꯟ ꯅꯣꯛꯆꯩ꯫ ꯃꯍꯥꯛꯀꯤ ꯋꯥꯐꯝꯗ ꯑꯉꯥꯡꯁꯤꯡ ꯑꯁꯤꯅ ꯈꯔ ꯃꯈꯩ ꯏꯟꯕ ꯌꯥꯅꯤꯡꯕ ꯍꯧꯔꯦ ꯈꯟꯗꯨꯅ꯫ ꯑꯗꯨꯕꯨ ꯑꯉꯥꯡꯁꯤꯡ ꯑꯗꯨ ꯆꯪꯂꯛꯄ ꯂꯣꯏꯔꯕꯗ ꯑꯉꯥꯡ ꯑꯅꯤ ꯑꯃꯗꯤ ꯂꯥꯛꯄ ꯎꯗꯕꯗꯨꯗ ꯅꯥꯏꯅꯥ ꯍꯔꯥꯎꯔꯝꯕ ꯃꯥꯏꯊꯣꯡꯗꯨ ꯃꯛꯁꯤꯟꯈꯤ꯫ ꯑꯗꯨꯒ ꯊꯪꯅꯕ ꯃꯤꯀꯨꯞꯇ ꯑꯉꯥꯡ ꯑꯅꯤꯗꯨꯁꯨ ꯇꯞꯅ ꯆꯪꯂꯛꯏ꯫ ꯃꯁꯤꯗ ꯅꯥꯏꯅꯥ ꯊꯃꯣꯏꯗ ꯑꯄꯦꯟꯕ ꯑꯣꯏꯔꯝꯃꯤ꯫ ꯅꯥꯏꯅꯥꯅ ꯑꯉꯥꯡꯁꯤꯡ ꯑꯗꯨꯗ ꯍꯔꯥꯎꯅ, "ꯑꯗꯨꯗꯤ ꯉꯁꯤꯗꯤ ꯃꯦꯊꯁꯇꯒꯤ ꯍꯥꯟꯅ ꯇꯥꯛꯄ ꯍꯧꯔꯁꯤꯔꯥ?" ꯍꯥꯏꯕꯗ ꯑꯉꯥꯡꯁꯤꯡ ꯑꯗꯨꯁꯨ ꯂꯥꯏꯔꯤꯛ ꯂꯧꯊꯣꯛꯇꯨꯅ ꯅꯨꯃꯤꯠ ꯑꯗꯨꯒꯤ ꯀ꯭ꯂꯥꯁ ꯑꯗꯨ ꯄꯨꯛꯅꯤꯡ ꯆꯪꯅ ꯍꯧꯈꯤ꯫ ꯑꯗꯨꯒ ꯃꯊꯪꯒꯤ ꯁꯤꯟꯗ ꯁꯦꯟ ꯅꯣꯔꯀꯁ ꯁ꯭ꯀꯨꯜ ꯑꯁꯤꯒꯤ ꯑꯐꯕ ꯃꯍꯩꯔꯣꯏꯁꯤꯡ ꯈꯟꯒꯠꯇꯨꯅ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯂꯤ꯫ ꯍꯥꯏꯔꯤꯕ ꯊꯧꯔꯝ ꯑꯁꯤꯗ ꯁ꯭ꯀꯨꯜ ꯑꯁꯤꯒꯤ ꯄ꯭ꯔꯤꯟꯁꯤꯄꯥꯜꯅ ꯋꯥ ꯉꯥꯡꯂꯛꯂꯤ꯫ ꯆꯍꯤ ꯈꯨꯗꯤꯡꯒꯤ ꯍꯧꯈꯤꯕ ꯆꯍꯤꯁꯤꯡꯗ ꯑꯩꯈꯣꯏꯒꯤ ꯁ꯭ꯀꯨꯜ ꯑꯁꯤꯒꯤ ꯑꯐꯕ ꯃꯍꯩꯔꯣꯏꯁꯤꯡ ꯈꯟꯒꯠꯇꯨꯅ ꯏꯀꯥꯏ ꯈꯨꯝꯅꯕ ꯎꯠꯄꯒꯤ ꯊꯧꯔꯝ ꯄꯥꯡꯊꯣꯛꯄ ꯑꯗꯨꯒꯨꯝꯅ ꯍꯟꯗꯛꯀꯤ ꯆꯍꯤꯒꯤ ꯑꯣꯏꯅꯁꯨ ꯏꯀꯥꯏ ꯈꯨꯝꯅꯕ ꯎꯠꯅꯅꯕꯒꯤꯗꯃꯛ ꯁ꯭ꯇꯨꯗꯦꯟꯠ ꯀꯥꯎꯟꯁꯤꯜꯒꯤ ꯍꯦꯗ ꯑꯣꯏꯅ ꯂꯩꯔꯤꯕ ꯁ꯭ꯀꯨꯜ ꯑꯁꯤꯒꯤ ꯑꯣꯖꯥ ꯃꯤꯁꯇꯔ ꯋꯥꯗꯤꯌꯥꯅ ꯁ꯭ꯀꯨꯜ ꯑꯁꯤꯒꯤ ꯇꯣꯞ ꯑꯣꯏꯈ꯭ꯔꯕ ꯃꯍꯩꯔꯣꯏꯁꯤꯡꯗ ꯄ꯭ꯔꯤꯐꯦꯛ ꯕꯦꯖ ꯈꯨꯗꯣꯜ ꯇꯝꯕꯤꯅꯅꯕ ꯍꯥꯏꯖꯔꯤ꯫ ꯂꯣꯏꯅꯅ ꯉꯁꯤꯒꯤ ꯊꯧꯔꯝ ꯑꯁꯤꯒ ꯃꯔꯤ ꯂꯩꯅꯅ ꯋꯥꯍꯩ ꯈꯔꯁꯨ ꯐꯣꯡꯗꯣꯛꯄꯤꯒꯅꯤ꯫" ꯑꯁꯨꯝꯅ ꯍꯥꯏꯔꯒ ꯋꯥꯗꯤꯌꯥꯅ ꯋꯥꯍꯩ ꯈꯔ ꯐꯣꯡꯗꯣꯛꯂꯝꯃꯤ꯫ "ꯅꯈꯣꯏꯗ ꯈꯨꯗꯣꯜ ꯇꯝꯂꯤꯕ ꯄ꯭ꯔꯤꯐꯦꯛ ꯕꯦꯖ ꯑꯗꯨꯒꯤ ꯊꯧꯗꯥꯡ ꯈꯨꯗꯤꯡꯃꯛꯇꯣ ꯅꯈꯣꯏꯅ ꯄꯥꯡꯊꯣꯛꯄ ꯇꯉꯥꯏ ꯐꯗꯦ꯫ ꯅꯈꯣꯏꯅ ꯀꯔꯤꯒꯨꯝꯕ ꯅꯕꯨꯛꯅꯤꯡ ꯁꯣꯟꯊꯔꯛꯄ, ꯆꯤꯡꯅꯕ ꯑꯃ ꯍꯦꯛ ꯐꯥꯎꯔꯛꯄ ꯃꯇꯝꯗ ꯅꯈꯣꯏꯅ ꯅꯤꯡꯁꯤꯡꯒꯗꯕꯅꯤ, ꯅꯈꯣꯏꯗ ꯄꯤꯔꯤꯕ ꯄ꯭ꯔꯤꯐꯦꯛ ꯕꯦꯖꯇꯣ ꯅꯪꯒꯤꯗꯃꯛꯇ ꯅꯠꯇꯦ, ꯅꯪꯁꯦ ꯄ꯭ꯔꯤꯐꯦꯛ ꯕꯦꯖ ꯑꯗꯨꯒꯤꯗꯃꯛꯇꯅꯤ ꯍꯥꯏꯅ ꯈꯟꯒꯗꯕꯅꯤ꯫" ꯑꯁꯨꯝꯅ ꯍꯥꯏꯗꯨꯅ ꯇꯤꯜꯂꯤꯕ ꯃꯌꯥꯝꯗꯨꯅ ꯈꯨꯕꯥꯛ ꯈꯨꯗꯨꯅ ꯊꯧꯔꯝ ꯑꯗꯨ ꯂꯣꯏꯁꯤꯟꯈꯤ꯫ ꯑꯗꯨꯒ ꯃꯊꯪꯒꯤ ꯁꯤꯟꯗ ꯅꯥꯏꯅꯥꯅ ꯃꯍꯥꯛꯀꯤ 9Fꯀꯤ ꯃꯍꯩꯔꯣꯏꯁꯤꯡꯕꯨ ꯄ꯭ꯂꯦꯒ꯭ꯔꯥꯎꯟ ꯑꯗꯨꯒꯤ ꯃꯆꯤ ꯑꯃꯗ ꯑꯣꯏꯅ ꯂꯥꯏꯔꯤꯛ ꯇꯥꯛꯂꯤ꯫ ꯅꯥꯏꯅꯥꯅ ꯍꯥꯏ, "ꯉꯁꯤꯗꯤ ꯑꯩꯈꯣꯏ ꯃꯐꯝ ꯑꯁꯤꯗ ꯑꯣꯏꯅ ꯀ꯭ꯂꯥꯁ ꯇꯧꯔꯁꯤ꯫ ꯑꯗꯨꯒ ꯉꯁꯤꯗꯤ ꯑꯅꯧꯕ ꯃꯑꯣꯡ ꯑꯃꯗ ꯅꯈꯣꯏꯒꯤ ꯔꯣꯜ ꯀꯧꯒꯅꯤ꯫ ꯔꯦꯗꯤ ꯂꯩꯔꯣ" ꯍꯥꯏꯔꯒ ꯅꯥꯏꯅꯥꯅ ꯑꯉꯥꯡꯁꯤꯡ ꯑꯗꯨꯒꯤ ꯃꯃꯤꯡ ꯑꯃꯃꯝꯇ ꯀꯧꯗꯨꯅ ꯑꯉꯥꯡ ꯈꯨꯗꯤꯡꯒꯤ ꯌꯦꯔꯨꯝ ꯑꯃꯃꯝ ꯂꯪꯉꯤ꯫ ꯃꯈꯣꯏ ꯈꯨꯗꯤꯡꯃꯛꯇ ꯂꯣꯏꯅ ꯂꯪꯕ ꯂꯣꯏꯔꯕ ꯃꯇꯨꯡꯗ ꯅꯥꯏꯅꯥꯅ ꯍꯥꯏꯔꯛꯏ, "ꯑꯩꯒꯤ ꯌꯦꯔꯨꯝ 14ꯗꯣ ꯐꯨꯜ ꯑꯦꯇꯦꯟꯗꯦꯟꯁ ꯑꯣꯏꯔꯦ꯫ ꯌꯥꯝ ꯅꯨꯡꯉꯥꯏꯔꯦ꯫ ꯅꯈꯣꯏꯗ ꯑꯩꯅ ꯄꯤꯔꯤꯕ ꯌꯦꯔꯨꯝꯗꯣ ꯑꯐꯨꯠꯄ ꯆꯥꯕ ꯌꯥꯔꯕ ꯉꯥꯛꯇꯅꯤ꯫ ꯅꯈꯣꯏꯅ ꯆꯥꯅꯤꯡꯂꯗꯤ ꯆꯥꯕ ꯌꯥꯏ꯫" ꯑꯉꯥꯡꯁꯤꯡꯗꯨ ꯌꯦꯔꯨꯝꯗꯨ ꯈꯣꯛꯇꯨꯅ ꯆꯥꯏ꯫ ꯃꯇꯝ ꯁꯥꯡꯅ ꯃꯊꯣꯡ ꯆꯥꯗꯅ ꯍꯧꯔꯛꯄ ꯑꯉꯥꯡꯁꯤꯡ ꯑꯣꯏꯕꯅ ꯈꯨꯗꯛꯇ ꯄꯨꯝꯑꯣꯟ ꯑꯣꯜꯍꯟꯕꯗꯤ ꯉꯝꯗꯕꯅꯤꯅ ꯈꯔꯗꯤ ꯑꯗꯨꯝ ꯃꯃꯤ ꯇꯥꯔꯤ꯫ ꯌꯦꯔꯨꯝꯗꯨ ꯄꯥꯏꯗꯨꯅ ꯑꯃꯒꯤ ꯃꯀꯣꯛꯇ ꯊꯣꯝꯗꯨꯅ ꯊꯨꯒꯥꯏꯔꯒ ꯃꯀꯨ ꯈꯣꯛꯇꯨꯅ ꯆꯥꯕꯁꯨ ꯌꯥꯎꯔꯤ꯫ ꯅꯥꯏꯅꯥꯅ ꯃꯈꯥ ꯇꯥꯔꯛꯏ, "ꯌꯦꯔꯨꯝꯁꯤꯡꯗꯨ ꯃꯐꯝ ꯑꯃ ꯍꯦꯛꯇꯗ ꯃꯊꯛꯇ ꯂꯪꯈꯠꯂꯦ, ꯑꯗꯨꯒ ꯌꯦꯔꯨꯝꯁꯤꯡꯗꯨ ꯅꯈꯣꯏꯅ ꯇꯥꯍꯟꯗꯅ ꯑꯣꯛꯂꯦ꯫ ꯃꯦꯊꯃꯦꯇꯤꯛꯁꯅ ꯍꯥꯏꯔꯤ ꯃꯗꯨꯗꯤ ꯌꯦꯔꯨꯝꯗꯨꯅ ꯃꯊꯛꯇ ꯄꯥꯏꯕꯒꯤ ꯏꯀ꯭ꯋꯦꯁꯟꯗꯣ ꯃꯗꯨꯕꯨ ꯄꯦꯔꯥꯕꯣꯂꯥ ꯍꯥꯏꯔꯒ ꯈꯪꯅꯩ꯫ ꯅꯈꯣꯏꯅ ꯃꯦꯊꯃꯦꯇꯤꯛꯁꯀꯤ ꯏꯀ꯭ꯋꯦꯁꯟꯁꯤ ꯁꯨꯡꯄꯥ ꯄꯥꯗꯅ ꯌꯦꯔꯨꯝꯗꯨ ꯅꯈꯣꯏꯅ ꯑꯣꯛꯂꯦ꯫ ꯃꯁꯤꯅ ꯇꯥꯛꯄꯗꯤ ꯅꯈꯣꯏꯁꯦ ꯍꯥꯟꯅꯅ ꯃꯦꯊꯃꯦꯇꯤꯛꯁꯤꯌꯟ ꯑꯃ ꯑꯣꯏꯔꯦ ꯍꯥꯏꯕꯁꯦ ꯇꯥꯛꯂꯦ꯫ ꯃꯔꯝ ꯑꯁꯤꯅ ꯅꯈꯣꯏꯅ ꯇꯝꯒꯗꯕꯁꯦ ꯏꯀ꯭ꯋꯦꯁꯟ ꯈꯛꯇ ꯉꯥꯏꯔꯦ꯫" ꯃꯇꯥꯡꯁꯤꯗ ꯑꯉꯥꯡ ꯑꯃꯅ ꯍꯥꯏꯔꯛꯏ, "ꯃꯦꯝ, ꯎꯔꯨ ꯈꯛꯇ ꯉꯥꯏꯔꯦ ꯃꯦꯊꯃꯦꯇꯤꯛꯁ ꯈꯪꯗ꯭ꯔꯤꯁꯦ꯫ ꯃꯥꯗꯤ ꯆꯣꯡꯊꯣꯛꯂꯒ ꯃꯇꯨꯡꯗ ꯇꯥꯏ꯫" ꯑꯉꯥꯡ ꯃꯌꯥꯝꯗꯨ ꯅꯣꯛꯏ꯫ ꯑꯗꯨꯒ ꯎꯔꯨ ꯍꯥꯏꯔꯤꯕ ꯑꯉꯥꯡ ꯅꯨꯄꯤ ꯃꯆꯥ ꯑꯗꯨꯅ ꯑꯃꯨꯛ, "ꯉꯁꯤ ꯂꯩꯕꯥꯛ ꯄꯣꯛꯄꯅꯤ, ꯑꯗꯨꯅ ꯑꯩ ꯌꯦꯔꯨꯝ ꯊꯦꯡꯕ ꯌꯥꯗꯦ, ꯑꯗꯨꯒꯤꯅꯤ" ꯍꯥꯏꯅ ꯍꯥꯏꯔꯛꯏ꯫ ꯑꯗꯨꯒ ꯅꯥꯏꯅꯥꯅ ꯑꯉꯥꯡꯁꯤꯡ ꯑꯗꯨꯗ ꯑꯃꯨꯛ ꯍꯥꯏꯔꯛꯏ, "ꯑꯗꯨꯕꯨ ꯎꯔꯨꯅ ꯇꯧꯔꯤꯕꯗꯨꯅ ꯑꯩꯈꯣꯏꯗ ꯐꯤꯖꯤꯛꯁ ꯈꯔ ꯇꯝꯕꯤꯔꯦ꯫ ꯎꯔꯨꯅ ꯆꯣꯡꯊꯣꯛꯅꯕ ꯍꯣꯠꯅꯕꯗ ꯃꯍꯥꯛꯅ ꯐꯣꯔꯁ ꯑꯃ ꯑꯦꯄ꯭ꯂꯥꯏ ꯇꯧꯏ꯫ Force is equal to mass into acceleration꯫ ꯑꯗꯨꯅ ꯎꯔꯨꯅ ꯑꯩꯈꯣꯏꯗ ꯅ꯭ꯌꯨꯇꯟꯒꯤ ꯂꯣ ꯑꯣꯐ ꯃꯣꯁꯟꯗꯣ ꯇꯝꯕꯤꯔꯦ꯫ ꯋꯥꯀꯤꯡ ꯆꯠꯄ, ꯐꯝꯊꯕ, ꯍꯧꯒꯠꯄ, ꯆꯦꯟꯕ, ꯃꯁꯤ ꯄꯨꯝꯅꯃꯛꯁꯦ ꯑꯩꯈꯣꯏꯅ ꯍꯥꯟꯅ ꯂꯣꯏꯅ ꯇꯝꯈ꯭ꯔꯕ, ꯍꯩꯈ꯭ꯔꯕ ꯉꯥꯛꯇꯅꯤ꯫ ꯑꯗꯨꯅ ꯍꯧꯖꯤꯛ ꯑꯩꯈꯣꯏꯅ ꯇꯝꯒꯗꯕꯁꯤ ꯏꯀ꯭ꯋꯦꯁꯟ ꯈꯛꯇꯅꯤ꯫" ꯅꯥꯏꯅꯥꯅ 9F ꯀ꯭ꯂꯥꯁꯀꯤ ꯑꯉꯥꯡꯁꯤꯡꯗ ꯂꯥꯏꯔꯤꯛ ꯇꯥꯛꯄꯤꯕꯒꯤ ꯃꯑꯣꯡ ꯑꯁꯤꯗ ꯕꯦꯔꯦꯟꯗꯥꯗ ꯂꯦꯞꯇꯨꯅ 9Aꯒꯤ ꯇꯣꯄꯔ ꯑꯉꯥꯡ ꯅꯨꯄꯤ ꯃꯆꯥ ꯑꯗꯨꯅ ꯈꯪꯅꯤꯡꯅ ꯊꯋꯥꯏ ꯇꯥꯅ ꯌꯦꯡꯂꯤꯕꯗꯨ ꯋꯥꯗꯤꯌꯥꯅ ꯀ꯭ꯂꯥꯁꯇ ꯆꯪꯍꯟꯈꯤ꯫ ꯑꯗꯨꯒ ꯑꯉꯥꯡ ꯑꯃꯅ ꯑꯃꯨꯛ ꯍꯥꯏꯔꯛꯏ, "ꯃꯦꯝ, ꯑꯩꯈꯣꯏꯅ ꯍꯥꯟꯅ ꯂꯣꯏꯅ ꯈꯪꯈ꯭ꯔꯒ ꯀꯔꯤꯒꯤ ꯑꯩꯈꯣꯏꯅ ꯁ꯭ꯀꯨꯜꯗ ꯃꯇꯝ ꯃꯥꯡꯍꯜꯂꯤꯅꯣ?" ꯅꯥꯏꯅꯥꯅ, "ꯑꯩꯅ ꯍꯥꯏꯅꯅꯕ ꯍꯣꯠꯅꯔꯤꯁꯦ ꯅꯈꯣꯏ ꯒ꯭ꯌꯥꯟ ꯇꯥꯗ꯭ꯔꯦ꯫" ꯑꯁꯨꯝꯅ ꯍꯥꯏꯕꯗ ꯑꯃꯅ ꯑꯃꯨꯛ ꯍꯥꯏꯔꯛꯏ, "ꯃꯦꯝ, ꯑꯩꯈꯣꯏꯅ ꯀꯟꯅ ꯍꯣꯠꯅꯔꯕꯁꯨ 9Aꯒꯤ ꯁꯥꯇ꯭ꯔꯁꯤꯡꯗꯧꯅ ꯇꯧꯕꯗꯤ ꯑꯩꯈꯣꯏ ꯉꯝꯂꯔꯣꯏ꯫" ꯑꯗꯨꯒ ꯑꯃꯅ ꯑꯃꯨꯛ ꯂꯦꯞꯈꯠꯂꯒ, "9Aꯒꯨꯝꯅ ꯑꯣꯏꯕꯁꯨ ꯑꯩꯈꯣꯏ ꯄꯥꯝꯗꯦ꯫ ꯁ꯭ꯀꯨꯜꯁꯤꯗ ꯄ꯭ꯔꯤꯐꯦꯛ ꯕꯦꯆ ꯑꯁꯤꯅ ꯑꯆꯧꯕ ꯗ꯭ꯔꯃꯥ ꯑꯃ ꯁꯥꯟꯅꯕꯅꯤ꯫" ꯑꯉꯥꯡ ꯑꯃꯅ ꯑꯃꯨꯛ, "ꯃꯦꯝ, ꯃꯈꯣꯏꯅ ꯇꯧꯔꯤꯕꯁꯦ ꯄ꯭ꯔꯤꯐꯦꯛ ꯕꯦꯆ ꯈꯛꯇꯒꯤꯅꯤ꯫" ꯑꯁꯨꯝꯅ ꯍꯥꯏꯔꯛꯄꯗ ꯅꯥꯏꯅꯥꯅ, "ꯃꯁꯤ ꯄ꯭ꯔꯤꯐꯦꯛ ꯕꯦꯆ ꯈꯛꯇꯒꯤ ꯋꯥ ꯅꯠꯇꯦ꯫ ꯅꯈꯣꯏꯅꯕꯨ ꯄꯥꯝꯂꯒꯗꯤ ꯅꯈꯣꯏ ꯅꯁꯥꯒꯤ ꯄ꯭ꯔꯤꯐꯦꯛ ꯕꯦꯆ ꯑꯃ ꯐꯪꯕ ꯌꯥꯏ꯫ ꯅꯈꯣꯏ ꯆꯞ ꯃꯥꯟꯅꯅ ꯈꯨꯗꯣꯡꯆꯥꯕ ꯐꯪꯕ ꯗꯔꯀꯥꯔ ꯑꯣꯏ꯫" ꯑꯗꯨꯒ ꯑꯉꯥꯡꯁꯤꯡ ꯑꯗꯨꯅ ꯃꯊꯪ ꯃꯊꯪ ꯑꯃꯨꯛ ꯍꯥꯏꯅꯔꯛꯏ, "ꯀꯗꯥꯏꯗꯒꯤ ꯈꯨꯗꯣꯡꯆꯥꯕ ꯃꯥꯟꯅꯕꯅꯣ? ꯃꯁꯤꯒꯤ ꯁ꯭ꯀꯨꯜꯁꯤꯒꯤ ꯑꯣꯖꯥꯁꯤꯡꯁꯤꯅ ꯀꯩꯗꯧꯉꯩꯗ ꯑꯩꯈꯣꯏꯗ ꯄ꯭ꯔꯤꯐꯦꯛ ꯕꯦꯆ ꯄꯤꯔꯛꯂꯣꯏ꯫" ꯇꯁꯦꯡꯕꯒꯤꯗꯤ ꯑꯉꯥꯡꯁꯤꯡ ꯑꯁꯤꯅ ꯍꯥꯏꯔꯤꯕꯁꯦ ꯆꯨꯝꯕꯁꯨ ꯌꯥꯎꯔꯤ꯫ ꯃꯔꯨ ꯑꯣꯏꯅ ꯋꯥꯗꯤꯌꯥꯅ ꯃꯈꯣꯏꯕꯨ ꯑꯃꯨꯛ ꯍꯟꯅ ꯑꯐꯕ ꯃꯍꯩꯔꯣꯏ ꯑꯣꯏꯔꯛꯂꯔꯣꯏꯗꯕ ꯃꯇꯥꯒꯨꯝ ꯑꯇꯩꯗꯒꯤ ꯈꯔ ꯇꯣꯉꯥꯟꯅ ꯊꯝꯕꯒꯨꯝ ꯇꯧꯏ꯫ ꯃꯁꯤꯒꯤ ꯃꯇꯧꯁꯤ ꯈꯔ ꯉꯥꯎꯁꯤꯟꯅꯖꯔꯕꯁꯨ ꯑꯉꯥꯡꯁꯤꯡ ꯑꯁꯤꯅ ꯈꯪꯏ꯫ ꯃꯁꯤꯗꯒꯤ ꯅꯥꯏꯅꯥ ꯃꯥꯊꯨꯔꯅ ꯋꯥꯈꯜ ꯇꯧꯔꯕ ꯃꯇꯨꯡ ꯄ꯭ꯔꯤꯟꯁꯤꯄꯥꯜꯒꯤ ꯀꯥꯗ ꯆꯪꯂꯛꯇꯨꯅ ꯋꯥꯔꯤ ꯁꯥꯔꯤ꯫ ꯃꯇꯥꯡꯁꯤꯗ ꯋꯥꯗꯤꯌꯥ ꯆꯪꯂꯛꯂꯒ ꯄ꯭ꯔꯤꯟꯁꯤꯄꯥꯜꯗ, "ꯁꯥꯔꯅ ꯑꯩꯕꯨ ꯁꯥꯔꯒ ꯎꯅꯅꯕ ꯀꯧꯕꯤꯕ꯭ꯔꯥ?" "ꯀꯧꯏ꯫ ꯐꯝꯕꯤꯌꯨ꯫" "ꯃꯤꯁ ꯃꯥꯊꯨꯔꯅ 9Fꯁꯨ ꯄ꯭ꯔꯤꯐꯦꯛꯁꯤꯞ ꯐꯪꯕ ꯌꯥꯕꯒꯤ ꯈꯨꯗꯣꯡꯆꯥꯕꯗꯨ ꯂꯩꯍꯟꯕ ꯄꯥꯝꯃꯤ ꯍꯥꯏꯔꯤ꯫" ꯋꯥꯗꯤꯌꯥꯅ ꯈꯔ ꯀꯔꯦꯝꯅꯕꯒꯤ ꯃꯑꯣꯡꯗ, "ꯁꯥꯔꯅ ꯐꯥꯒꯤ ꯇꯧꯕꯤꯔꯤꯔꯥ?" ꯍꯪꯂꯛꯏ꯫ "ꯅꯠꯇꯦ꯫" ꯑꯗꯨꯒ ꯅꯥꯏꯅꯥꯅ ꯑꯃꯨꯛ, "ꯀꯔꯤꯒꯤ ꯅꯣꯛꯅꯤꯡꯉꯤꯅꯣ, ꯃꯤꯁꯇꯔ ꯋꯥꯗꯤꯌꯥ? ꯇꯦꯛꯅꯤꯀꯦꯜ ꯑꯣꯏꯅ ꯄ꯭ꯔꯤꯐꯦꯛꯁꯤꯞꯁꯦ ꯈꯨꯗꯤꯡꯃꯛꯀꯤꯅꯤ꯫ ꯃꯔꯝ ꯑꯁꯤꯅ 9Fꯁꯨ ꯃꯗꯨꯒꯤ ꯆꯥꯟꯁꯇꯣ ꯐꯪꯕ ꯄꯥꯝꯃꯤ꯫ ꯁꯦꯟꯠ ꯅꯣꯠꯀꯔꯁꯀꯤ ꯃꯍꯩꯔꯣꯏ ꯑꯃ ꯑꯣꯏꯅ ꯄ꯭ꯔꯤꯐꯦꯛꯁꯤꯞꯀꯤꯗꯃꯛ ꯃꯈꯣꯏꯗ ꯑꯌꯥꯕꯗꯣ ꯂꯩꯍꯟꯕꯤꯌꯨ꯫ ꯅꯠꯇ꯭ꯔꯒ ꯁꯥꯔꯒꯤꯁꯤ ꯋꯥꯈꯜ ꯋꯥꯕꯤꯔꯤꯔꯥ? 9Fꯇꯒꯤ ꯀꯅꯥꯒꯨꯝꯕ ꯃꯍꯩꯔꯣꯏ ꯑꯃꯅ ꯄ꯭ꯔꯤꯐꯦꯛ ꯑꯣꯏꯔꯛꯂꯒꯗꯤ?" ꯍꯥꯏꯗꯨꯅ꯫ ꯅꯥꯏꯅꯥꯒꯤ ꯋꯥꯐꯝꯁꯤ ꯇꯥꯔꯕ ꯃꯇꯨꯡꯗ ꯋꯥꯗꯤꯌꯥꯗꯨ ꯐꯝꯊꯔꯒ ꯍꯥꯏꯔꯛꯏ, "ꯄ꯭ꯔꯤꯐꯦꯛꯁꯤꯞꯀꯤꯗꯃꯛ ꯏꯂꯤꯖꯤꯕꯜ ꯑꯣꯏꯍꯜꯂꯨ ꯍꯥꯏꯕꯅꯦꯕ꯫ ꯌꯥꯏ, ꯐꯖꯩ꯫" ꯋꯥꯐꯝꯗꯨꯗ ꯁ꯭ꯀꯨꯜꯁꯤꯒꯤ ꯁ꯭ꯇꯨꯗꯦꯟꯠ ꯀꯥꯎꯟꯁꯤꯜꯒꯤ ꯍꯦꯗ ꯑꯃ ꯑꯣꯏꯅ ꯑꯩꯒꯤ ꯑꯊꯤꯡꯕ ꯑꯃꯠꯇ ꯂꯩꯇꯦ꯫ ꯑꯗꯨꯕꯨ ꯅꯪ ꯈꯪꯂꯝꯂꯅꯤ ꯍꯥꯏꯅ ꯈꯜꯂꯤ, ꯃꯍꯩꯔꯣꯏ ꯑꯃꯅ ꯄ꯭ꯔꯤꯐꯦꯛꯁꯤꯞꯀꯤꯗꯃꯛ ꯏꯂꯤꯖꯤꯕꯜ ꯑꯣꯏꯒꯦ ꯍꯥꯏꯔꯕꯗꯤ ꯃꯍꯩꯔꯣꯏ ꯑꯗꯨ ꯐꯥꯏꯅꯦꯜ ꯑꯦꯛꯖꯥꯝꯗ 90%ꯒꯤ ꯃꯊꯛꯇ ꯃꯥꯔꯛ ꯁ꯭ꯀꯣꯔ ꯇꯧꯕ ꯃꯊꯧ ꯇꯥꯏ꯫ 9Fꯀꯤ ꯃꯍꯩꯔꯣꯏꯁꯤꯡꯅ ꯀꯩꯗꯧꯉꯩꯗ 90% ꯃꯥꯔꯛ ꯁ꯭ꯀꯣꯔ ꯇꯧꯕ ꯉꯝꯂꯣꯏ ꯍꯥꯏꯕ ꯃꯇꯥꯒꯨꯝ ꯋꯥꯗꯤꯌꯥꯅ ꯃꯈꯥ ꯇꯥꯔꯛꯏ, "ꯃꯤꯁ ꯃꯥꯊꯨꯔ, 9Fꯀꯤ ꯃꯍꯩꯔꯣꯏꯁꯤꯡꯗꯣ ꯄꯥꯁꯇꯪ ꯇꯧꯕ ꯉꯝꯂꯗꯤ ꯌꯥꯔꯦ꯫ ꯀꯔꯤꯒꯨꯝꯕ 9Fꯀꯤ ꯃꯍꯩꯔꯣꯏꯁꯤꯡ ꯑꯗꯨꯅ 90% ꯁ꯭ꯀꯣꯔ ꯇꯧꯕ ꯉꯝꯂꯒꯗꯤ ꯑꯩ ꯏꯁꯥꯃꯛꯅ ꯃꯈꯣꯏꯗ ꯕꯦꯖ ꯑꯗꯨ ꯈꯨꯠꯁꯤꯟꯅꯒꯅꯤ꯫" "Thank you, sir." ꯑꯁꯨꯝꯅ ꯍꯥꯏꯔꯝꯂꯒ ꯅꯥꯏꯅꯥ ꯍꯧꯒꯠꯇꯨꯅ ꯆꯠꯀꯦ ꯇꯧꯕꯗꯒꯤ ꯂꯦꯞꯂꯒ ꯍꯥꯏꯔꯝꯃꯤ, "ꯃꯤꯁꯇꯔ ꯋꯥꯗꯤꯌꯥ, 9Fꯀꯤꯗꯃꯛꯇ ꯕꯦꯆ ꯑꯃꯗꯒꯤ ꯍꯦꯟꯅ ꯊꯧꯔꯥꯡ ꯇꯧꯗꯨꯅ ꯊꯝꯕꯤꯌꯨ꯫" ꯋꯥꯐꯝꯁꯤ ꯍꯥꯏꯔꯝꯂꯒ ꯅꯥꯏꯅꯥ ꯄ꯭ꯔꯤꯟꯁꯤꯄꯥꯜ ꯔꯨꯝꯗꯒꯤ ꯊꯣꯛꯂꯛꯏ꯫ ꯃꯍꯥꯛꯅ ꯊꯣꯛꯂꯛꯄꯗ 9Fꯀꯤ ꯃꯍꯩꯔꯣꯏꯁꯤꯡ ꯑꯗꯨ ꯄ꯭ꯂꯦꯒ꯭ꯔꯥꯎꯟ ꯑꯗꯨꯒꯤ ꯃꯆꯤ ꯑꯃꯗ ꯑꯇꯩꯒ ꯃꯥꯟꯅꯗꯕ ꯌꯥꯝꯅ ꯅꯤꯌꯣꯝ ꯅꯥꯏꯗꯕ ꯃꯑꯣꯡ ꯑꯃꯗ ꯁꯥꯟꯅꯗꯨꯅ ꯂꯩꯕ ꯑꯗꯨ ꯎꯕꯗ ꯃꯍꯥꯛꯅ ꯋꯥꯗꯤꯌꯥ ꯑꯃꯗꯤ ꯄ꯭ꯔꯤꯟꯁꯤꯄꯥꯜꯗ ꯍꯥꯏꯔꯝꯂꯤꯕ ꯋꯥꯐꯝ ꯑꯗꯨꯒ ꯑꯉꯥꯡꯁꯤꯡꯁꯤꯅ ꯂꯩꯔꯝꯂꯤꯕ ꯃꯑꯣꯡ ꯑꯁꯤꯒ ꯑꯅꯤꯁꯤ ꯈꯜꯂꯨꯕꯗ ꯅꯥꯏꯅꯥ ꯋꯥꯈꯜ ꯋꯥꯖꯔꯝꯃꯤ꯫ ꯑꯗꯨꯒ ꯃꯊꯪꯒꯤ ꯅꯨꯃꯤꯠ ꯑꯃꯗ ꯄꯦꯔꯦꯟꯠꯁ ꯃꯤꯠ ꯄꯥꯡꯊꯣꯛꯅꯅꯕꯒꯤꯗꯃꯛ ꯃꯃꯥ ꯃꯄꯥꯁꯤꯡ ꯁ꯭ꯀꯨꯜ ꯑꯁꯤꯗ ꯂꯥꯛꯄ ꯍꯧꯅꯔꯦ꯫ ꯑꯗꯨꯕꯨ 9F class ꯑꯁꯤꯒꯤ ꯑꯣꯏꯅꯗꯤ ꯍꯧꯖꯤꯛ ꯐꯥꯎꯕ ꯃꯃꯥ ꯃꯄꯥ ꯀꯅꯥꯁꯨ ꯂꯥꯛꯇ꯭ꯔꯤ꯫ ꯅꯥꯏꯅꯥꯅ ꯌꯥꯝꯅ ꯀꯨꯏꯅ ꯉꯥꯏꯕ ꯌꯥꯕ ꯉꯥꯏꯔꯕ ꯃꯇꯨꯡ ꯂꯥꯛꯃꯟꯗ꯭ꯔꯕꯗ ꯑꯇꯣꯞꯄ ꯀ꯭ꯂꯥꯁꯀꯤ ꯑꯣꯖꯥꯁꯤꯡꯒꯤ ꯃꯃꯥꯡꯗ ꯏꯀꯥꯏꯅ ꯊꯣꯛꯂꯛꯈꯤ꯫ ꯊꯣꯛꯂꯛꯄꯒꯤ ꯂꯝꯕꯤꯗ ꯋꯥꯗꯤꯌꯥ ꯊꯦꯡꯅꯗꯨꯅ ꯋꯥꯗꯤꯌꯥꯅ ꯍꯪꯂꯛꯏ, "ꯀꯝꯗꯧꯔꯒꯦ ꯅꯪꯒꯤ ꯄꯦꯔꯦꯟꯠꯁ ꯇꯤꯆꯔ ꯃꯤꯠꯁꯤꯕꯣ?" ꯅꯥꯏꯅꯥꯅ, "ꯆꯥ ꯀꯞ ꯃꯉꯥ ꯊꯛꯄ ꯂꯣꯏꯔꯕ ꯐꯥꯎꯕ ꯄꯦꯔꯦꯟꯠꯁ ꯑꯃꯠꯇ ꯂꯥꯛꯇ꯭ꯔꯦ," ꯑꯁꯨꯝꯅ ꯈꯨꯝꯃꯤ꯫ ꯋꯥꯗꯤꯌꯥꯅ, "ꯅꯪꯗꯤ ꯀ꯭ꯂꯥꯁ ꯇꯧꯕꯁꯨ ꯄ꯭ꯂꯦꯒ꯭ꯔꯥꯎꯟꯗ ꯑꯣꯏꯅ ꯇꯧꯕꯅꯤꯅ ꯄꯦꯔꯦꯟꯠꯁ ꯇꯤꯆꯔ ꯃꯤꯠ ꯑꯁꯤꯁꯨ ꯑꯉꯥꯡꯁꯤꯡꯗꯨꯒꯤ ꯌꯨꯝ ꯌꯨꯝꯗ ꯆꯠꯂꯒ ꯑꯣꯏꯅ ꯇꯧꯕ ꯌꯥꯏ ꯀꯩꯅꯣ?" ꯑꯁꯨꯝꯅ ꯍꯥꯏꯔꯛꯄꯗ ꯅꯥꯏꯅꯥꯅ ꯅꯣꯛꯂꯒ, "ꯑꯗꯨꯗꯤ ꯑꯔꯣꯏꯕꯗ ꯁꯥꯔꯒ ꯑꯩꯒ ꯋꯥꯐꯝ ꯑꯃ ꯑꯃꯨꯛ ꯌꯥꯅꯔꯦ, thank you," ꯑꯁꯨꯝꯅ ꯍꯥꯏꯔꯝꯂꯒ ꯅꯥꯏꯅꯥ ꯆꯠꯈꯤ꯫ ꯋꯥꯗꯤꯌꯥꯁꯨ ꯌꯦꯡꯗꯨꯅ ꯂꯩꯍꯧꯏ꯫ ꯑꯗꯨꯒ ꯅꯥꯏꯅꯥꯗꯨ 9Fꯀꯤ ꯑꯉꯥꯡꯁꯤꯡ ꯑꯗꯨꯒꯤ ꯃꯌꯨꯝ ꯊꯤꯗꯨꯅ ꯂꯥꯛꯏ꯫ ꯑꯉꯥꯡ ꯈꯔ ꯄꯨꯜꯂꯒ ꯖ꯭ꯋꯥꯔ ꯁꯥꯟꯅꯗꯨꯅ ꯂꯩꯔꯝꯃꯤ꯫ ꯃꯌꯥꯝꯗꯨꯒꯤ ꯃꯔꯛꯇ ꯃꯍꯥꯛꯀꯤ ꯁꯥꯇ꯭ꯔ ꯑꯃ ꯌꯥꯎꯔꯝꯕ ꯑꯗꯨꯗ ꯅꯥꯏꯅꯥꯅ, "ꯔꯕꯤꯟꯗꯔ, ꯀꯩꯗꯧꯔꯒꯦ? ꯉꯁꯤ ꯅꯪꯒꯤ ꯄꯦꯔꯦꯟꯠꯁ ꯄꯨꯔꯒ ꯁ꯭ꯀꯨꯜꯗ ꯂꯥꯛꯇ꯭ꯔꯗꯤ?" ꯑꯁꯨꯝꯅ ꯍꯪꯂꯤꯉꯩꯗ ꯄꯨꯂꯤꯁ ꯂꯥꯛꯑꯦ ꯍꯥꯏꯗꯨꯅ ꯄꯨꯂꯤꯁꯅ ꯇꯥꯟꯅꯕꯗꯒꯤ ꯑꯉꯥꯡꯁꯤꯡꯗꯨ ꯆꯦꯟꯈꯤ꯫ ꯅꯥꯏꯅꯥꯅ ꯑꯉꯥꯡ ꯑꯗꯨꯕꯨ ꯀꯧꯗꯨꯅ ꯂꯩꯍꯧꯏ꯫ ꯑꯗꯨꯒ ꯑꯉꯥꯡ ꯅꯨꯄꯤ ꯃꯆꯥ ꯑꯃ ꯑꯃꯨꯛ ꯊꯦꯡꯅꯔꯦ꯫ ꯅꯥꯏꯅꯥꯅ ꯑꯉꯥꯡ ꯑꯗꯨꯗ, "ꯉꯁꯤ ꯄꯦꯔꯦꯟꯠꯁ ꯃꯤꯠꯅꯤ, ꯅꯪꯒꯤ ꯏꯃꯥ ꯕꯕꯥ ꯁ꯭ꯀꯨꯜꯗ ꯂꯥꯛꯇ꯭ꯔꯗꯤ ꯀꯩꯗꯧꯔꯒꯦ ꯍꯪꯕꯗ ꯑꯉꯥꯡ ꯑꯗꯨꯅ ꯏꯃꯥꯗꯤ ꯀꯩꯊꯦꯜꯗ ꯉꯥ ꯌꯣꯟꯕ ꯆꯠꯂꯤ, ꯑꯗꯨꯒ ꯏꯄꯥꯗꯤ ꯑꯩꯈꯣꯏꯒ ꯂꯩꯃꯤꯟꯅꯗꯦ ꯍꯥꯏꯅ ꯈꯨꯝꯂꯛꯏ꯫ ꯑꯗꯨꯒ ꯑꯉꯥꯡ ꯅꯨꯄꯤ ꯃꯆꯥ ꯑꯗꯨ ꯏꯁꯤꯡ ꯇꯦꯡ ꯄꯨꯕ ꯒꯥꯔꯤ ꯑꯃꯗ ꯏꯁꯤꯡ ꯌꯥꯅꯅꯕ ꯄꯥꯇ꯭ꯔ ꯑꯃ ꯄꯥꯏꯗꯨꯅ ꯀ꯭ꯔꯤꯛ ꯀ꯭ꯔꯤꯛ ꯏꯟꯅꯅ ꯆꯦꯟꯁꯤꯟꯅꯈꯤ꯫ ꯑꯗꯨꯒ ꯑꯁꯋꯤꯟ ꯀꯧꯕ ꯑꯉꯥꯡ ꯑꯃꯒꯤ ꯃꯅꯥꯛꯇ ꯑꯃꯨꯛ ꯂꯥꯛꯏ꯫ ꯑꯉꯥꯡ ꯑꯗꯨꯁꯨ ꯃꯃꯥꯒ ꯂꯣꯏꯅꯅ ꯀꯩꯊꯦꯜꯗ ꯃꯅꯥ ꯃꯁꯤꯡ ꯌꯣꯟꯗꯨꯅ ꯂꯩꯔꯝꯃꯤ꯫ ꯑꯗꯨꯒ ꯃꯊꯪ ꯃꯊꯪ ꯑꯉꯥꯡꯁꯤꯡ ꯑꯗꯨꯒꯤ ꯃꯅꯥꯛꯇ ꯆꯠꯇꯨꯅ ꯃꯈꯣꯏꯒꯤ ꯄꯨꯟꯁꯤ ꯃꯍꯤꯡꯒꯤ ꯃꯇꯥꯡꯗ ꯃꯃꯥ ꯃꯄꯥꯁꯤꯡ ꯑꯗꯨꯅ ꯅꯩꯅꯥꯗ ꯋꯥꯔꯤ ꯁꯥꯔꯛꯈꯤ꯫ ꯃꯈꯣꯏ ꯈꯨꯗꯤꯡꯃꯛ ꯅꯣꯡꯃꯒꯤ ꯆꯔꯥ ꯇꯥꯟꯕ ꯏꯃꯨꯡꯒꯤ ꯃꯆꯥ ꯉꯥꯛꯇ ꯑꯣꯏꯔꯝꯃꯤ꯫ ꯑꯁꯨꯝꯅ ꯃꯊꯪ ꯃꯊꯪ ꯂꯥꯛꯄꯅ ꯀꯤꯂꯝ ꯍꯥꯏꯔꯤꯕ ꯑꯉꯥꯡ ꯑꯗꯨꯁꯨ ꯀꯥꯔ ꯋꯥꯁꯀꯤ ꯊꯕꯛ ꯌꯥꯎꯗꯨꯅ ꯂꯩꯔꯝꯃꯤ꯫ ꯑꯗꯨꯒ ꯑꯃꯨꯛ ꯑꯔꯣꯏꯕ ꯑꯣꯏꯅ ꯑꯉꯥꯡ ꯑꯃꯒꯤ ꯃꯅꯥꯛꯇ ꯂꯥꯛꯄꯗ ꯑꯉꯥꯡ ꯑꯗꯨꯁꯨ ꯁꯥꯏꯀꯜ ꯋꯥꯔꯛꯁꯣꯞ ꯑꯃꯗ ꯊꯕꯛ ꯁꯨꯗꯨꯅ ꯂꯩꯔꯝꯕꯗꯨ ꯅꯩꯅꯥꯅ ꯊꯦꯡꯅꯔꯛꯈꯤ꯫ ꯑꯁꯨꯝꯅ ꯑꯉꯥꯡꯁꯤꯡ ꯑꯗꯨꯒꯤ ꯌꯨꯝꯗ ꯃꯊꯪ ꯃꯊꯪ ꯆꯠꯄꯗ ꯅꯨꯃꯤꯠꯁꯨ ꯇꯥꯁꯤꯟꯈ꯭ꯔꯦ꯫ ꯅꯩꯅꯥ ꯑꯉꯥꯡꯁꯤꯡ ꯑꯗꯨꯒꯤ ꯃꯇꯥꯡꯗ ꯋꯥꯈꯜ ꯇꯧꯔꯗꯨꯅ ꯂꯝꯕꯤꯗ ꯒꯥꯔꯤ ꯊꯧꯗꯨꯅ ꯌꯨꯝꯗ ꯍꯜꯂꯛꯂꯦ꯫ ꯃꯊꯪꯒꯤ ꯅꯨꯃꯤꯠꯇ ꯑꯉꯥꯡꯁꯤꯡ ꯑꯗꯨ ꯃꯈꯣꯏꯒꯤ ꯀ꯭ꯂꯥꯁꯔꯨꯝꯗ ꯆꯪꯂꯛꯄꯗ ꯕ꯭ꯂꯦꯛꯕꯣꯔꯗ ꯑꯗꯨꯗ ꯁ꯭ꯄꯣꯔꯠꯁ ꯔꯨꯝꯗ ꯑꯣꯏꯅ ꯎꯅꯁꯤ ꯍꯥꯏꯗꯨꯅ ꯏꯔꯝꯕ ꯑꯗꯨ ꯊꯦꯡꯅꯕꯗꯒꯤ ꯑꯉꯥꯡꯁꯤꯡꯗꯨ ꯁ꯭ꯄꯣꯔꯠꯁ ꯔꯨꯝꯗ ꯑꯣꯏꯅ ꯂꯥꯛꯏ꯫ ꯃꯐꯝ ꯑꯗꯨꯗ ꯑꯉꯥꯡꯁꯤꯡ ꯑꯗꯨꯅ ꯐꯝꯅꯅꯕ ꯇꯦꯕꯜ ꯆꯧꯀ꯭ꯔꯤꯁꯤꯡ ꯑꯗꯨ ꯅꯩꯅꯥꯅ ꯁꯦꯝ ꯁꯥꯗꯨꯅ ꯂꯩꯔꯝꯃꯤ꯫ ꯑꯉꯥꯡꯁꯤꯡꯗꯨ ꯆꯪꯂꯛꯄꯗ ꯅꯩꯅꯥꯅ "ꯂꯥꯛꯑꯣ, ꯐꯝꯃꯣ" ꯍꯥꯏꯗꯨꯅ ꯐꯝꯍꯜꯂꯦ꯫ ꯑꯗꯨꯒ ꯉꯁꯥꯏ ꯖ꯭ꯋꯥꯔ ꯁꯥꯟꯅꯗꯨꯅ ꯂꯩꯔꯝꯕ ꯑꯉꯥꯡ ꯔꯕꯤꯟꯗꯔ, ꯃꯍꯥꯛꯇꯤ ꯇꯣꯉꯥꯟꯅ ꯐꯝꯍꯟꯗꯨꯅ ꯅꯩꯅꯥꯅ ꯍꯥꯏ, "ꯉꯁꯤꯒꯤ ꯀ꯭ꯂꯥꯁ ꯑꯁꯤꯗꯤ ꯔꯕꯤꯟꯗꯔꯅ ꯇꯥꯛꯀꯅꯤ"꯫ ꯑꯁꯨꯝꯅ ꯍꯥꯏꯔꯒ ꯅꯩꯅꯥꯅ ꯔꯕꯤꯟꯗꯔꯗ ꯖ꯭ꯋꯥꯔ ꯆꯦꯕꯨ ꯑꯃ ꯄꯤ꯫ ꯑꯉꯥꯡꯗꯨ ꯏꯉꯛ ꯉꯛꯅ ꯌꯦꯡꯉꯤ꯫ ꯑꯗꯨꯒ ꯅꯩꯅꯥꯅ ꯑꯃꯨꯛ ꯔꯕꯤꯟꯗꯔꯗ ꯃꯈꯥ ꯇꯥꯔꯛꯏ, "ꯅꯪꯅ ꯑꯗꯨꯒꯤ ꯖ꯭ꯋꯥꯔ ꯆꯦꯗꯨ ꯁꯥꯟꯅꯔꯒ ꯄꯩꯁꯥ ꯀꯌꯥꯝ ꯇꯥꯟꯕ ꯉꯝꯃꯦ? ꯑꯩꯅ ꯃꯁꯤ ꯍꯪꯉꯦ ꯍꯥꯏꯗꯨꯅ ꯅꯪ ꯃꯥꯏꯟ ꯇꯧꯒꯅꯨ"꯫ ꯔꯕꯤꯟꯗꯔꯅ ꯈꯨꯝꯂꯛꯏ, "ꯀꯔꯤꯒꯨꯝꯕꯗ ꯊꯥ ꯑꯃꯗ 8000, ꯑꯗꯨꯒ ꯀꯔꯤꯒꯨꯝꯕꯗꯅ ꯊꯥ ꯑꯃꯗ 12000 ꯇꯥꯟꯕ ꯉꯝꯃꯤ"꯫ ꯅꯩꯅꯥꯅ, "ꯑꯣ, ꯑꯗꯨꯗꯤ ꯐꯠꯇꯕꯗꯤ ꯅꯠꯇꯦꯅꯦ꯫ ꯑꯗꯨꯗꯤ ꯅꯪꯅ ꯑꯩꯈꯣꯏꯗ ꯈꯔ ꯇꯝꯕꯤꯕ ꯌꯥꯔꯒꯗꯤ ꯇꯝꯕꯤꯌꯨ"꯫ ꯑꯁꯨꯝꯅ ꯍꯥꯏꯕꯗ, "ꯀꯔꯤꯅꯣ ꯃꯦꯝꯅ ꯍꯥꯏꯔꯤꯕꯗꯨꯕꯨ?" ꯍꯥꯏꯗꯨꯅ ꯑꯉꯥꯡ ꯑꯗꯨꯅ ꯈꯨꯝꯂꯛꯏ꯫ ꯅꯩꯅꯥꯅ, "ꯑꯩꯅ ꯍꯥꯏꯔꯤꯁꯤ ꯑꯁꯦꯡꯕꯅꯤ꯫ ꯎꯔꯨ, ꯑꯁꯤꯗꯒꯤ ꯀꯥꯜꯀꯨꯂꯦꯇꯔꯁꯤ ꯑꯩꯉꯣꯟꯗ ꯄꯤꯔꯛꯎ"꯫ ꯑꯉꯥꯡꯗꯨꯅ ꯀꯥꯜꯀꯨꯂꯦꯇꯔ ꯑꯗꯨ ꯅꯩꯅꯥꯗ ꯄꯤ꯫ ꯑꯗꯨꯒ ꯅꯩꯅꯥꯅ ꯔꯕꯤꯟꯗꯔꯗ ꯃꯈꯥ ꯇꯥꯔꯛꯏ, "ꯑꯩꯈꯣꯏ ꯍꯧꯖꯤꯛ ꯂꯩꯔꯤꯁꯤ ꯑꯩꯒ ꯊꯥꯔꯒ ꯑꯩꯈꯣꯏ ꯄꯨꯟꯅ ꯃꯤ 15ꯅꯤ꯫ 15 ꯏꯟꯇꯨ 8000ꯁꯤ ꯀꯌꯥ ꯇꯥꯏ, ꯔꯕꯤꯟꯗꯔ?" 1,20,000 ꯍꯥꯏꯅ ꯔꯕꯤꯟꯗꯔꯅ ꯈꯨꯝꯂꯛꯄꯗ ꯆꯨꯝꯕꯗꯨꯗ ꯅꯩꯅꯥꯅ ꯃꯣꯃꯣꯟ ꯅꯣꯛꯆꯩ꯫ ꯑꯩꯈꯣꯏꯅ ꯃꯁꯤꯒꯤ ꯊꯕꯛꯁꯤ ꯇꯧꯕ ꯃꯇꯝꯗ ꯑꯩꯈꯣꯏ 15ꯒꯤ ꯃꯅꯨꯡꯗ ꯃꯤ ꯑꯍꯨꯝ ꯄꯨꯂꯤꯁꯅ ꯐꯥꯈ꯭ꯔꯦ ꯍꯥꯏꯅ ꯈꯜꯂꯁꯤ꯫ ꯑꯗꯨꯒ ꯕꯦꯜꯗ ꯊꯣꯛꯅꯅꯕꯒꯤꯗꯃꯛ ꯃꯤ ꯑꯃꯒꯤ ꯂꯨꯄꯥ 6,350 ꯐꯥꯏꯟ ꯊꯤꯔꯦ꯫ ꯑꯗꯨ ꯑꯣꯏꯔꯒꯗꯤ ꯑꯩꯈꯣꯏꯅ ꯐꯪꯈꯤꯕ 1,20,000 ꯑꯗꯨꯗꯒꯤ ꯀꯌꯥ ꯂꯦꯝꯒꯅꯤ? ꯔꯕꯤꯟꯗꯔꯅ ꯌꯥꯝꯅ ꯊꯨꯅ ꯈꯟꯊꯗꯅ 1,00,950 ꯍꯥꯏꯅ ꯈꯨꯝꯂꯛꯄꯗ ꯑꯉꯥꯡ ꯑꯇꯩꯗꯨ ꯉꯛꯂꯗꯨꯅ ꯃꯃꯤꯠ ꯌꯦꯡꯅꯩ꯫ ꯅꯩꯅꯥꯅ ꯑꯃꯨꯛ ꯃꯈꯥ ꯇꯥꯔꯛꯏ, "ꯂꯦꯝꯂꯤꯕ ꯄꯩꯁꯥꯁꯤꯡꯗꯨ ꯑꯩꯈꯣꯏ 15ꯗ ꯆꯞ ꯃꯥꯟꯅꯅ ꯌꯦꯟꯊꯣꯛꯄꯗ ꯂꯨꯄꯥ ꯀꯌꯥ ꯀꯌꯥ ꯊꯨꯡꯅꯒꯅꯤ?" ꯔꯕꯤꯟꯗꯔꯅ ꯌꯥꯝꯅ ꯊꯨꯅ 6,730 ꯍꯥꯏꯅ ꯈꯨꯝꯃꯤ꯫ ꯑꯗꯨꯒ ꯍꯪꯂꯛꯏ, "ꯑꯗꯣ ꯃꯦꯝ, ꯃꯦꯝꯅ ꯇꯧꯕ ꯄꯥꯝꯕꯤꯔꯤꯁꯤꯕꯨ ꯀꯔꯤꯅꯣ?" ꯅꯩꯅꯥꯅ, "ꯑꯩꯈꯣꯏꯅ ꯍꯤꯁꯥꯕ ꯇꯧꯕ ꯃꯇꯝꯗ ꯀꯥꯜꯀꯨꯂꯦꯇꯔ ꯗꯔꯀꯥꯔ ꯑꯣꯏ꯫ ꯅꯪꯁꯦ ꯀꯥꯜꯀꯨꯂꯦꯇꯔꯒꯤ ꯇꯦꯁ ꯇꯧꯕꯅꯤ꯫ ꯑꯗꯨꯕꯨ ꯅꯪꯅ ꯃꯦꯊꯃꯦꯇꯤꯛꯁꯁꯤ ꯃꯥꯏꯊꯤꯕ ꯄꯤꯔꯦ꯫" ꯋꯥꯐꯝ ꯑꯁꯤ ꯍꯥꯏꯔꯒ ꯅꯩꯅꯥꯅ ꯔꯕꯤꯟꯗꯔꯒꯤ ꯃꯅꯥꯛꯇ ꯆꯪꯁꯤꯜꯂꯒ, "ꯔꯕꯤꯟꯗꯔ, ꯅꯍꯥꯛꯁꯤ ꯏꯁꯣꯔꯅ ꯄꯤꯔꯛꯄ ꯀꯔꯤꯒꯨꯝꯕ ꯈꯨꯗꯣꯜ ꯈꯔ ꯅꯉꯣꯟꯗ ꯌꯥꯎꯔꯤ꯫ ꯅꯍꯥꯛꯅ ꯃꯁꯤꯕꯨ ꯌꯥꯝꯅ ꯍꯩꯁꯤꯡꯅ ꯑꯐꯕ ꯂꯝꯕꯤꯗ ꯁꯤꯖꯤꯟꯅꯧ꯫ ꯅꯍꯥꯛꯅ ꯁꯦꯜ ꯊꯥꯅꯕꯒꯤ ꯂꯝꯕꯤꯁꯤꯗ ꯆꯠꯄ ꯄꯥꯝꯂꯕꯁꯨ, ꯂꯝꯕꯤꯁꯤꯗ ꯂꯤꯒꯦꯜ ꯑꯣꯏꯅ ꯁꯦꯜ ꯊꯥꯅꯕꯒꯤ ꯇꯝꯕ ꯌꯥꯏ꯫ ꯂꯝꯕꯤ ꯁꯣꯔꯣꯛꯇ ꯖ꯭ꯋꯥꯔ ꯁꯥꯟꯅꯕꯗꯨ ꯅꯠꯇꯕ, ꯄ꯭ꯔꯤꯊꯤꯕꯤꯒꯤ ꯈ꯭ꯋꯥꯏꯗꯒꯤ ꯆꯥꯎꯕ ꯁ꯭ꯇꯣꯛ ꯃꯥꯔꯀꯦꯠ ꯍꯥꯏꯕ ꯒꯚꯔꯟꯃꯦꯟꯠꯅ ꯑꯣꯊꯣꯔꯥꯏꯖ ꯇꯧꯕ ꯄ꯭ꯂꯦꯠꯐꯣꯔꯝ ꯑꯗꯨꯗ ꯁꯦꯜ ꯊꯥꯅꯅꯕꯒꯤꯗꯃꯛ ꯇꯝꯕ ꯌꯥꯏ꯫ ꯑꯗꯨꯗ ꯅꯍꯥꯛ ꯇꯣꯞ ꯏꯟꯚꯦꯁꯠꯃꯦꯟꯠ ꯕꯦꯡꯀꯔ ꯑꯃ ꯑꯣꯏꯌꯨ꯫ ꯑꯗꯨꯕꯨ ꯅꯍꯥꯛꯅ ꯃꯗꯨꯗ ꯆꯪꯅꯅꯕꯒꯤꯗꯃꯛ ꯅꯍꯥꯛ ꯀꯔꯤꯒꯨꯝꯕ ꯈꯔꯗꯤ ꯁꯦꯝ ꯁꯥꯕ ꯇꯥꯏ꯫ ꯅꯍꯥꯛ ꯅꯤꯡꯊꯤꯅ ꯂꯥꯏꯔꯤꯛ ꯇꯝꯕ ꯇꯥꯏ꯫" ꯑꯁꯨꯝꯅ ꯅꯥꯏꯅꯥꯅ ꯍꯥꯏꯗꯨꯅ ꯂꯝꯕꯤ ꯁꯣꯔꯣꯛꯇ ꯖ꯭ꯋꯥꯔ ꯁꯥꯟꯅꯕ ꯑꯉꯥꯡ ꯑꯗꯨꯒꯤ ꯐꯠꯇ꯭ꯔꯕ ꯍꯩꯅꯕꯤ ꯑꯗꯨ ꯁꯦꯝꯗꯣꯛꯍꯜꯂꯝꯃꯤ꯫ ꯑꯗꯨꯒ ꯑꯇꯣꯞꯄ ꯁꯥꯇ꯭ꯔꯁꯤꯡ ꯑꯗꯨꯅ ꯃꯊꯪ ꯃꯊꯪ ꯃꯥꯒꯤ ꯃꯥꯒꯤ ꯑꯄꯥꯝꯕꯁꯤꯡ ꯍꯥꯏꯅꯔꯛꯏ꯫ "ꯃꯦꯝ, ꯃꯍꯥꯛꯁꯤ ꯃꯦꯊꯁꯇ ꯑꯐꯕ ꯁꯥꯇ꯭ꯔ ꯑꯃ ꯑꯣꯏꯔꯦ꯫ ꯏꯁꯣꯔꯅ ꯄꯤꯊꯣꯔꯛꯑꯦ ꯃꯍꯥꯛꯁꯦ꯫ ꯑꯗꯨꯒ ꯂꯦꯝꯍꯧꯔꯤꯕ ꯑꯩꯈꯣꯏꯗꯤ ꯀꯔꯤ ꯇꯧ ꯇꯥꯔꯦ?" ꯑꯗꯨꯒ ꯑꯃꯅ ꯑꯃꯨꯛ, "ꯑꯆꯨꯝꯕꯅꯤ ꯃꯦꯝ, ꯁ꯭ꯀꯨꯜ ꯑꯃꯗ ꯑꯉꯥꯡ ꯈꯔ ꯈꯛꯇ ꯏꯟꯇꯦꯂꯤꯖꯦꯟꯠ ꯑꯣꯏꯒꯅꯤ꯫ ꯂꯦꯝꯍꯧꯔꯤꯕ ꯑꯩꯈꯣꯏꯁꯤꯗꯤ ꯑꯔꯦꯝꯕꯗ ꯃꯥꯡꯂꯗ꯭ꯔꯥ?" ꯑꯃꯅ ꯂꯦꯞꯈꯠꯂꯒ ꯑꯃꯨꯛ ꯍꯥꯏꯔꯛꯏ, "ꯃꯍꯥꯛꯅ ꯍꯥꯏꯔꯤꯁꯦ ꯑꯆꯨꯝꯕꯅꯤ ꯃꯦꯝ꯫ ꯑꯩꯁꯦ ꯇꯁꯦꯡꯅ ꯑꯁꯤꯕ ꯃꯤꯒ ꯆꯞ ꯃꯥꯟꯅꯔꯦ꯫ ꯀꯥꯟꯅꯗꯕ ꯃꯤ ꯑꯃ ꯑꯣꯏꯔꯦ꯫ ꯑꯩꯗꯤ ꯁꯥꯏꯟꯁ, ꯃꯦꯊꯁ ꯑꯗꯨꯒ ꯖꯤꯑꯣꯒ꯭ꯔꯥꯐꯤ ꯐꯥꯎꯕꯗ ꯖꯦꯔꯣꯅꯤ꯫ ꯑꯩꯒꯤ ꯄꯨꯛꯁꯤꯁꯨ ꯖꯦꯔꯣ ꯃꯥꯟꯕꯅꯤ" ꯍꯥꯏꯔꯛꯄꯗ ꯃꯌꯥꯝꯗꯨ ꯅꯣꯛꯏ꯫ ꯑꯗꯨꯒ ꯅꯥꯏꯅꯥꯅ ꯑꯃꯨꯛ ꯍꯧꯒꯠꯇꯨꯅ ꯋꯥ ꯍꯥꯏꯔꯛꯏ, "ꯀꯤꯂꯝ, ꯅꯍꯥꯛꯁꯤ ꯃꯦꯀꯥꯅꯤꯛ ꯁꯣꯞꯇ ꯊꯕꯛ ꯁꯨꯕ ꯌꯥꯎꯏꯀꯣ? ꯀꯔꯤꯒꯤꯗꯃꯛꯇꯅꯣ ꯀꯥꯔꯅ ꯁꯦꯀꯦꯟ ꯒꯤꯌꯥꯔꯗꯒꯤ ꯐꯣꯔꯊ ꯒꯤꯌꯥꯔꯅ ꯍꯦꯟꯅ ꯌꯥꯡꯂꯤꯁꯦ?" "ꯃꯦꯝ, ꯃꯔꯝꯗꯤ ꯐꯣꯔꯊ ꯒꯤꯌꯥꯔꯅ ꯐ꯭ꯔꯤꯛꯁꯟ ꯍꯟꯊꯩ, ꯑꯗꯨꯅꯅꯦ ꯍꯨꯏꯜꯗꯨ ꯌꯥꯝꯅ ꯌꯥꯡꯅ ꯆꯦꯜꯂꯤꯗꯣ꯫" ꯑꯁꯨꯝꯅ ꯑꯉꯥꯡꯗꯨꯅ ꯈꯨꯝꯂꯛꯄꯗ ꯅꯩꯅꯥꯅ ꯃꯗꯣ ꯐꯤꯖꯤꯛꯁꯅꯤ ꯍꯥꯏꯅ ꯍꯥꯏꯔꯛꯏ꯫ ꯑꯗꯨꯒ ꯑꯉꯥꯡ ꯑꯃꯗ ꯑꯃꯨꯛ, "ꯇꯃꯅꯥ, ꯅꯍꯥꯛꯅ ꯏꯟꯁꯥꯡ ꯊꯣꯡꯕ ꯃꯇꯝꯗ ꯀꯔꯝꯕ ꯃꯇꯝꯗ ꯊꯨꯝ ꯊꯥꯛꯏ? ꯍꯧꯔꯛꯄꯗ ꯊꯥꯛꯀꯗ꯭ꯔꯥ?" ꯑꯉꯥꯡ ꯑꯗꯨꯅ, "ꯍꯧꯔꯛꯄꯗ ꯀꯩꯗꯧꯉꯩꯗ ꯊꯥꯛꯂꯣꯏ ꯃꯦꯝ, ꯃꯇꯝ ꯄꯨꯝꯅꯃꯛꯇ ꯂꯣꯏꯔꯛꯄꯗ ꯊꯥꯛꯀꯅꯤ꯫ ꯀꯔꯤꯒꯨꯝꯕ ꯍꯧꯔꯛꯄꯗ ꯊꯥꯛꯂꯒꯗꯤ ꯃꯦꯝ, ꯃꯍꯤꯗꯣ ꯌꯥꯝꯅ ꯌꯥꯝꯕꯅꯤꯅ ꯏꯟꯁꯥꯡ ꯃꯨꯜꯂꯛꯄ ꯃꯇꯝꯗ ꯊꯨꯝ ꯌꯥꯛꯂꯅꯤ꯫" ꯅꯩꯅꯥꯅ, "ꯀꯔꯤꯒꯨꯝꯕ ꯄꯣꯠ ꯑꯃ ꯍꯦꯛꯇꯗ ꯊꯨꯝ ꯍꯥꯞꯆꯤꯟꯕ ꯃꯇꯝꯗ ꯆꯣꯠ ꯆꯣꯠ ꯂꯥꯎꯍꯜꯂꯤ꯫ ꯃꯗꯣ ꯀꯦꯃꯤꯁꯇ꯭ꯔꯤꯅꯤ꯫ ꯅꯈꯣꯏ ꯈꯨꯗꯤꯡꯃꯛ ꯅꯈꯣꯏꯒꯤ ꯅꯣꯠꯕꯨꯛ ꯑꯗꯨꯒꯤ ꯑꯔꯣꯏꯕ ꯄꯦꯖ ꯑꯗꯨꯗ ꯍꯥꯡꯗꯣꯛꯎ꯫ ꯃꯤꯅꯤꯠ 10ꯒꯤ ꯃꯇꯝ ꯂꯧ꯫ ꯑꯗꯨꯒ ꯈꯜꯂꯨ꯫ ꯑꯗꯨꯒꯤ ꯃꯇꯨꯡꯗ ꯅꯈꯣꯏ ꯅꯁꯥ ꯅꯁꯥꯗ ꯌꯥꯎꯖꯕ ꯑꯀꯤꯕ, ꯄꯥꯝꯗꯕ, ꯍꯩꯅꯗꯕ, ꯐꯠꯇꯕ ꯅꯁꯥꯒꯤ ꯅꯑꯣꯡ ꯅꯇꯧꯁꯤꯡ ꯑꯗꯨꯒꯤ ꯃꯔꯝꯗ ꯄꯦꯖ ꯑꯗꯨꯗ ꯏꯌꯨ꯫" ꯅꯩꯅꯥꯒꯤ ꯋꯥꯐꯝꯁꯤꯗ ꯑꯉꯥꯡꯁꯤꯡꯗꯨ ꯉꯥꯏꯍꯥꯛ ꯈꯜꯂꯒ ꯏꯕ ꯍꯧꯏ꯫ ꯑꯗꯨꯒ ꯏꯕ ꯂꯣꯏꯔꯕ ꯃꯇꯨꯡ ꯅꯩꯅꯥꯅ ꯍꯥꯏ, "ꯅꯈꯣꯏꯒꯤ ꯄꯨꯟꯁꯤꯗ ꯅꯍꯥꯟ ꯃꯈꯩ ꯌꯨꯗꯨꯅ ꯂꯩꯔꯝꯕ ꯅꯈꯣꯏꯒꯤ ꯑꯀꯤꯕ, ꯐꯠꯇꯕ ꯍꯩꯅꯕꯤꯁꯤꯡꯗꯣ ꯅꯈꯣꯏ ꯅꯁꯥꯗ ꯁꯨꯝ ꯌꯥꯎꯍꯟꯗꯨꯅ ꯂꯩꯔꯕꯗꯤ ꯅꯈꯣꯏꯒꯤ ꯄꯨꯟꯁꯤꯗ ꯐꯠꯇꯕ ꯑꯃ ꯑꯣꯏꯔꯅꯤ꯫ ꯑꯗꯨꯅ ꯉꯁꯤꯗꯒꯤ ꯅꯈꯣꯏ ꯅꯁꯥ ꯅꯁꯥꯗꯒꯤ ꯂꯥꯞꯅ ꯄꯥꯏꯔꯒ ꯆꯠꯍꯟꯈ꯭ꯔꯗꯕꯅꯤ꯫" ꯑꯁꯨꯝꯅ ꯍꯥꯏꯔꯒ ꯑꯏꯕ ꯆꯦꯅꯥꯁꯤꯡ ꯑꯗꯨ ꯁꯦꯒꯥꯏꯔꯒ ꯆꯦꯒꯤ ꯑꯦꯔꯣꯄ꯭ꯂꯦꯟ ꯑꯃꯃꯝ ꯁꯥꯍꯜꯂꯒ "ꯂꯥꯛꯑꯣ, ꯄꯥꯏꯍꯜꯂꯨꯔꯁꯤ" ꯍꯥꯏ꯫ ꯑꯗꯨꯒ ꯃꯈꯣꯏ ꯄꯨꯝꯅꯃꯛ ꯁ꯭ꯀꯨꯜ ꯑꯗꯨꯒꯤ ꯕꯤꯜꯗꯤꯡ ꯃꯊꯛ ꯑꯗꯨꯗ ꯂꯦꯞꯂꯒ ꯄꯥꯏꯅꯅꯕ ꯁꯦꯝ ꯁꯥꯗꯨꯅ ꯂꯩ꯫ ꯅꯩꯅꯥꯅ ꯑꯉꯥꯡꯁꯤꯡ ꯑꯗꯨꯗ ꯍꯥꯏ, "ꯉꯁꯤ ꯍꯥꯏꯔꯤꯕ ꯅꯨꯃꯤꯠ ꯑꯁꯤꯗꯒꯤ ꯅꯈꯣꯏꯒꯤ ꯐꯠꯇꯕ, ꯑꯀꯤꯕ, ꯑꯁꯣꯟꯕ ꯃꯌꯥꯝꯁꯦ ꯃꯥꯡꯈ꯭ꯔꯒ ꯅꯈꯣꯏꯗ ꯊꯧꯅꯥ ꯂꯩꯕ, ꯄꯥꯡꯒꯜ ꯀꯟꯕ ꯑꯃ ꯑꯣꯏꯔꯗꯕꯅꯤ꯫ ꯅꯈꯣꯏꯒꯤ ꯐꯠꯇꯕ ꯄꯨꯝꯅꯃꯛꯇꯣ ꯆꯠꯍꯟꯈ꯭ꯔꯁꯤ꯫" ꯑꯁꯨꯝꯅ ꯍꯥꯏꯔꯒ ꯆꯦꯒꯤ ꯑꯦꯔꯣꯄ꯭ꯂꯦꯟꯁꯤꯡ ꯑꯗꯨ ꯄꯥꯏꯍꯟꯈꯤ꯫ ꯃꯁꯤꯗꯒꯤ ꯅꯩꯅꯥꯅ 9Fꯀꯤ ꯑꯉꯥꯡꯁꯤꯡ ꯑꯁꯤꯅ ꯈꯪꯅꯤꯡꯅꯕ ꯑꯔꯥꯏꯕ ꯃꯦꯊꯠꯁꯤꯡ ꯁꯤꯖꯤꯟꯅꯗꯨꯅ ꯑꯐꯕ ꯃꯍꯩꯔꯣꯏ ꯑꯃꯃꯝ ꯑꯣꯏꯍꯟꯅꯕꯒꯤ ꯄꯥꯟꯗꯝꯗ ꯇꯥꯛꯄꯤ ꯇꯝꯕꯤꯕ ꯍꯧꯔꯝꯃꯤ꯫ ꯂꯥꯏꯔꯤꯛꯀꯤ ꯁꯤꯂꯦꯕꯁꯀ ꯃꯔꯤ ꯂꯩꯅꯕꯁꯤꯡ ꯄ꯭ꯔꯦꯛꯇꯤꯀꯦꯜ ꯑꯣꯏꯅ ꯑꯉꯥꯡꯁꯤꯡ ꯑꯁꯤꯗ ꯎꯠꯇꯨꯅ ꯇꯥꯛꯂꯝꯃꯤ꯫ ꯂꯦꯕꯣꯔꯦꯇꯔꯤꯗ ꯇꯣꯉꯥꯟ ꯇꯣꯉꯥꯟꯕ ꯑꯦꯛꯁꯄꯔꯤꯃꯦꯟꯠꯁꯤꯡ ꯇꯥꯛꯄꯤ ꯇꯝꯕꯤꯔꯝꯃꯤ꯫ ꯇꯣꯉꯥꯟ ꯇꯣꯉꯥꯟꯕ ꯃꯐꯝꯁꯤꯡꯗ ꯄꯨꯗꯨꯅ ꯊꯧꯗꯣꯛꯁꯤꯡ ꯇꯁꯦꯡ ꯇꯁꯦꯡꯅ ꯎꯍꯜꯂꯝꯃꯤ꯫ ꯅꯨꯃꯤꯗꯥꯡꯒꯤ ꯃꯇꯝꯗꯁꯨ ꯅꯩꯅꯥꯅ ꯑꯉꯥꯡꯁꯤꯡ ꯑꯗꯨꯗ ꯇꯥꯛꯂꯤ꯫ ꯃꯍꯥꯛꯅ ꯍꯥꯏ, "ꯅꯈꯣꯏ ꯈꯪꯂꯕ꯭ꯔꯥ? ꯈꯔ ꯉꯜꯂꯤꯉꯩ ꯑꯔꯤꯕ ꯃꯇꯝꯗ ꯇꯧꯔꯝꯂꯤꯁꯤ ꯖꯍꯥꯖꯁꯤꯡꯁꯤ ꯅꯨꯃꯤꯗꯥꯡꯒꯤ ꯃꯇꯝꯗ ꯃꯥꯏꯀꯩ ꯈꯪꯅꯅꯕꯒꯤ ꯃꯈꯣꯏꯗ ꯀꯝꯄꯥꯁ ꯂꯩꯔꯝꯗꯦ꯫ ꯖꯍꯥꯖ ꯑꯗꯨꯒꯤ ꯃꯥꯏꯀꯩ ꯈꯪꯅꯅꯕꯒꯤꯗꯃꯛ ꯁꯦꯂꯔ ꯑꯃꯗꯤ ꯀꯦꯞꯇꯦꯟꯁꯤꯡꯅ ꯃꯈꯣꯏꯒꯤ ꯃꯈꯨꯠꯇꯨ ꯁꯨꯃꯥꯏꯅ ꯊꯝꯃꯤ꯫ ꯑꯗꯨꯒ ꯄꯣꯜ ꯁ꯭ꯇꯥꯔꯁꯤꯅ ꯃꯈꯣꯏꯒꯤ ꯆꯠꯀꯗꯕ ꯂꯝꯕꯤꯗꯨ ꯎꯍꯜꯂꯤ꯫ ꯑꯉꯥꯡꯁꯤꯡ ꯑꯁꯤ ꯃꯐꯝ ꯀꯌꯥꯗ ꯄꯨꯗꯨꯅ ꯑꯆꯥ ꯑꯊꯛ ꯄꯤꯖꯗꯨꯅ ꯑꯉꯥꯡꯁꯤꯡ ꯑꯁꯤꯅ ꯅꯨꯡꯉꯥꯏꯖꯕ ꯃꯑꯣꯡ ꯃꯇꯧꯁꯤꯡꯗꯨ ꯅꯥꯏꯅꯥꯅ ꯍꯔꯥꯎꯅ ꯌꯦꯡꯖꯔꯝꯃꯤ꯫ ꯅꯥꯏꯅꯥꯅ ꯑꯉꯥꯡꯁꯤꯡ ꯑꯁꯤꯗ ꯌꯥꯝꯅ ꯂꯥꯏꯕ ꯃꯑꯣꯡꯗ ꯈꯪꯍꯟꯅꯅꯕꯒꯤ ꯇꯥꯛꯄꯤ ꯇꯝꯕꯤꯕꯒꯤ ꯃꯑꯣꯡ ꯑꯁꯤꯗ ꯑꯉꯥꯡꯁꯤꯡ ꯑꯁꯤꯁꯨ ꯊꯋꯥꯏ ꯌꯥꯎꯔꯝꯃꯤ꯫ 9Fꯀꯤ ꯑꯉꯥꯡꯁꯤꯡ ꯑꯁꯤꯇ ꯅꯠꯇꯅ ꯁ꯭ꯀꯨꯜ ꯑꯁꯤꯒꯤ ꯇꯣꯄꯔ ꯑꯣꯏꯔꯤꯕ 9Aꯒꯤ ꯃꯍꯩꯔꯣꯏꯁꯤꯡ ꯐꯥꯎꯕ ꯅꯥꯏꯅꯥꯒꯤ ꯇꯤꯆꯤꯡ ꯃꯦꯊꯗ ꯑꯁꯤꯗ ꯄꯨꯛꯅꯤꯡ ꯆꯤꯡꯁꯤꯜꯂꯝꯃꯤ꯫ 9Aꯒꯤ ꯃꯍꯩꯔꯣꯏꯁꯤꯡ ꯑꯗꯨꯁꯨ ꯃꯈꯣꯏꯅ ꯇꯧꯔꯤꯕꯗꯨ ꯍꯦꯛ ꯍꯦꯛ ꯌꯦꯡꯖꯩ꯫ ꯑꯗꯨꯒ 9Aꯒꯤ ꯑꯉꯥꯡꯁꯤꯡ ꯑꯁꯤꯅ 9Fꯀꯤ ꯑꯉꯥꯡꯁꯤꯡ ꯑꯁꯤꯕꯨ ꯇꯤꯟꯅꯕ, ꯂꯣꯏꯅꯕ ꯄꯥꯝꯂꯝꯗꯕꯗꯨ 9Fꯀꯤ ꯑꯉꯥꯡꯁꯤꯡ ꯑꯁꯤꯅ ꯂꯥꯏꯔꯤꯛꯇ ꯊꯋꯥꯏ ꯈꯔ ꯌꯥꯎꯕ ꯎꯔꯛꯄꯗ 9Aꯒꯤ ꯇꯣꯄꯔ ꯅꯨꯄꯤ ꯃꯆꯥ ꯑꯗꯨꯅ 9Fꯀꯤ ꯃꯍꯩꯔꯣꯏꯁꯤꯡ ꯑꯗꯨꯕꯨ ꯇꯤꯟꯅꯕ ꯂꯣꯏꯅꯕ ꯄꯥꯝꯕ ꯍꯧꯔꯛꯂꯝꯃꯤ꯫ ꯅꯣꯡꯃ ꯇꯣꯄꯔ ꯅꯨꯄꯤ ꯃꯆꯥ ꯑꯁꯤꯅ ꯍꯥꯏ, "ꯑꯩꯈꯣꯏꯅ ꯁꯥꯏꯟꯁ ꯄ꯭ꯔꯣꯖꯦꯛ ꯑꯃ ꯄꯥꯏꯈꯠꯂꯤ, ꯃꯗꯨ ꯌꯦꯡꯂꯨꯁꯤ ꯂꯥꯎ" ꯍꯥꯏꯗꯨꯅ ꯌꯦꯡꯕ ꯆꯪꯃꯤꯟꯅꯔꯛꯏ꯫ ꯑꯗꯨꯒ ꯅꯨꯄꯤ ꯃꯆꯥ ꯑꯗꯨꯅ ꯄ꯭ꯔꯣꯖꯦꯛ ꯑꯗꯨꯒꯤ ꯃꯔꯝꯗ ꯍꯥꯏꯔꯤ, "ꯌꯦꯡꯉꯨ, ꯂꯩꯔꯤꯕ ꯁꯣꯂꯔ ꯄꯦꯅꯦꯜꯁꯤꯡꯁꯦ꯫ ꯑꯗꯣ ꯅꯈꯣꯏ ꯐꯣꯇꯣꯚꯣꯜꯇꯦꯛ ꯄ꯭ꯔꯤꯟꯁꯤꯄꯜꯒꯤ ꯃꯇꯥꯡꯗ ꯈꯪꯂꯕ ꯅꯠꯇ꯭ꯔꯥ?" ꯋꯥꯐꯝꯁꯤꯗ 9Aꯒꯤ ꯇꯣꯄꯔ ꯅꯨꯄꯥ ꯃꯆꯥ ꯑꯗꯨꯅ ꯃꯈꯣꯏꯕꯨ ꯌꯥꯝꯅ ꯍꯟꯊꯅ ꯈꯟꯕꯤꯕ ꯃꯑꯣꯡ ꯃꯇꯧ ꯑꯃꯗ ꯍꯥꯏꯔꯛꯏ, "ꯅꯇꯥꯁꯥ, ꯃꯈꯣꯏꯅ ꯃꯁꯤꯒꯤ ꯃꯔꯝꯗ ꯒ꯭ꯌꯥꯟ ꯇꯥꯕ ꯈꯪꯕ ꯉꯝꯂꯣꯏ꯫ ꯃꯁꯤꯗꯤ ꯁꯣꯂꯔ ꯂꯩꯕ ꯃꯐꯝ ꯈꯛꯇꯒꯤ ꯋꯥꯅꯤ꯫ ꯃꯈꯣꯏꯒꯤ ꯂꯝꯗꯨꯕꯨ ꯁꯣꯂꯔ ꯂꯩꯔꯝꯒꯗ꯭ꯔꯅꯦ?" ꯅꯨꯄꯤ ꯃꯆꯥ ꯑꯗꯨꯅ "ꯇꯣꯛꯂꯣ ꯌꯥꯔꯦ" ꯍꯥꯏꯕ ꯃꯇꯥꯒꯨꯝ ꯇꯞꯅ "ꯑꯛꯁꯦ" ꯍꯥꯏꯅ ꯀꯧꯔꯛꯏ꯫ ꯑꯗꯨꯒ ꯑꯛꯁꯦ ꯍꯥꯏꯔꯤꯕ ꯅꯨꯄꯥ ꯃꯆꯥ ꯑꯗꯨꯅ ꯌꯥꯝꯅ ꯎꯁꯤꯠꯇꯅ ꯑꯃꯨꯛ ꯃꯈꯥ ꯇꯥꯔꯛꯏ, "ꯅꯈꯣꯏꯒꯤ ꯃꯦꯗꯥꯝ ꯅꯩꯅꯥꯅ ꯇꯝꯕꯤꯕ ꯕꯥꯁꯀꯦꯠꯕꯣꯜ ꯇ꯭ꯔꯦꯅꯤꯡꯗꯨꯕꯨ ꯀꯝꯗꯧꯈ꯭ꯔꯒꯦ?" ꯍꯪꯉꯤ꯫ ꯃꯈꯣꯏ ꯀꯅꯥꯃꯠꯇꯅ ꯈꯨꯝꯗꯦ꯫ ꯑꯗꯨꯒ ꯉꯥꯏꯍꯥꯛ ꯂꯩꯔꯒ ꯃꯈꯣꯏꯒꯤ ꯁꯣꯂꯔ ꯄꯦꯅꯦꯜꯒꯤ ꯄ꯭ꯔꯣꯖꯦꯛ ꯑꯗꯨꯗ ꯃꯨꯟꯅ ꯌꯦꯡꯂꯒ 9Fꯀꯤ ꯅꯨꯄꯤ ꯃꯆꯥ ꯑꯗꯨꯅ ꯍꯥꯏꯔꯛꯏ, "ꯅꯈꯣꯏꯅ ꯁꯦꯝꯂꯤꯕ ꯁꯣꯂꯔ ꯄꯦꯅꯦꯜꯒꯤ ꯃꯣꯗꯦꯜꯁꯤ ꯃꯁꯤꯒꯤ ꯑꯣꯜꯂꯤꯕ ꯗꯤꯔꯦꯛꯁꯟꯁꯤ ꯁꯣꯏꯔꯦ꯫ ꯁꯣꯂꯔ ꯄꯦꯅꯦꯜꯒꯤ ꯃꯥꯏꯑꯣꯟꯁꯤꯡꯁꯤ ꯁꯥꯎꯠꯇ ꯑꯣꯟꯒꯗꯕꯅꯤ꯫ ꯒ꯭ꯔꯤꯛ ꯑꯃꯗꯤ ꯔꯣꯃꯥꯟ ꯁꯤꯇꯤꯁꯤꯡꯗ ꯃꯈꯣꯏꯒꯤ ꯌꯨꯝꯒꯤ ꯊꯣꯡꯅꯥꯎ ꯍꯥꯞꯄꯒꯤ ꯃꯑꯣꯡꯒꯨꯝꯅ ꯅꯈꯣꯏꯒꯤ ꯂꯩꯔꯤꯕ ꯅꯨꯃꯤꯠꯀꯤ ꯄꯣꯖꯤꯁꯟꯁꯤ ꯐꯤꯛꯁ ꯑꯣꯏꯅ ꯂꯩꯕꯅꯤ꯫ ꯑꯗꯨꯅ ꯅꯈꯣꯏꯒꯤ ꯁꯣꯂꯔ ꯄꯦꯅꯦꯜꯁꯤꯡꯁꯤ ꯈꯔ ꯄꯩꯈꯠꯅ 19 ꯗꯤꯒ꯭ꯔꯤꯒꯤ ꯑꯦꯡꯒꯜꯗ ꯊꯝꯒꯗꯕꯅꯤ꯫" 9Aꯒꯤ ꯃꯍꯩꯔꯣꯏꯁꯤꯡ ꯑꯗꯨꯅ ꯁꯤꯡꯊꯥꯕꯤꯗ꯭ꯔꯕ 9Fꯀꯤ ꯃꯍꯩꯔꯣꯏ ꯅꯨꯄꯤ ꯃꯆꯥ ꯑꯃꯅ ꯑꯗꯨꯝꯅ ꯍꯥꯏꯔꯛꯄ ꯑꯗꯨꯗ 9Aꯒꯤ ꯇꯣꯄꯔ ꯅꯇꯥꯁꯥꯅ ꯍꯥꯏꯔꯛꯏ, "ꯇꯃꯅꯥ, ꯅꯪꯅ ꯃꯗꯨ ꯃꯇꯧ ꯀꯔꯝꯅ ꯈꯪꯂꯤꯕꯅꯣ? ꯍꯥꯏꯗꯤ ꯅꯪꯅ ꯀꯗꯥꯏꯗꯒꯤ ꯇꯝꯂꯨꯕꯅꯣ ꯍꯥꯏꯕ?" ꯑꯁꯨꯝꯅ ꯍꯪꯂꯛꯄꯗ ꯃꯈꯣꯏꯅ ꯎꯁꯤꯠꯄꯤꯗꯕ ꯃꯑꯣꯡ ꯑꯗꯨꯗ ꯇꯃꯅꯥꯅ ꯕꯥꯁꯀꯦꯠꯕꯣꯜ ꯁꯥꯟꯅꯕꯗꯒꯤ ꯈꯪꯂꯛꯄꯅꯤ ꯍꯥꯏꯅ ꯈꯨꯝꯃꯤ꯫ ꯑꯗꯨꯒ ꯅꯥꯀꯟꯗ ꯕ꯭ꯂꯦꯛ ꯕꯣꯔꯗꯇ ꯏꯀ꯭ꯋꯦꯁꯟ ꯑꯃ ꯁꯣꯜꯕ ꯇꯧꯔꯤꯕ 9Aꯒꯤ ꯅꯨꯄꯤ ꯃꯆꯥ ꯑꯗꯨꯅ ꯍꯥꯏꯔꯛꯏ, "ꯑꯛꯁꯦ, ꯃꯁꯤꯒꯤ ꯏꯀ꯭ꯋꯦꯁꯟꯁꯤ ꯑꯩ ꯁꯣꯜꯕ ꯇꯧꯕ ꯉꯝꯗ꯭ꯔꯦ꯫ ꯀꯗꯥꯏꯗ ꯂꯥꯜꯂꯤꯕꯅꯣ ꯍꯥꯏꯕꯗꯣ ꯑꯩ ꯈꯪꯕ ꯉꯝꯗ꯭ꯔꯦ꯫" ꯑꯁꯨꯝꯅ ꯍꯥꯏꯅꯕ ꯑꯗꯨꯗ 9Fꯀꯤ ꯅꯨꯄꯤ ꯃꯆꯥ ꯑꯣꯔꯨꯅ ꯑꯁꯨꯝꯅ ꯍꯥꯏꯔꯛꯏ, "ꯑꯩꯅ ꯈꯟꯕꯗ ꯅꯪꯒꯤꯗꯨ ꯑꯥꯏꯟꯁꯇꯥꯏꯟꯒꯤ ꯏꯀ꯭ꯋꯦꯁꯟꯗꯨ ꯁꯤꯖꯤꯟꯅꯒꯗꯕ ꯅꯠꯇꯦ, ꯄ꯭ꯂꯥꯡꯛꯁ ꯏꯀ꯭ꯋꯦꯁꯟ ꯑꯣꯏꯅ ꯁꯤꯖꯤꯟꯅꯔꯒ ꯁꯣꯜꯕ ꯇꯧꯒꯗꯕꯅꯤ꯫" ꯑꯁꯨꯝꯅ ꯍꯥꯏꯔꯒ 9Fꯀꯤ ꯅꯨꯄꯤ ꯃꯆꯥ ꯑꯗꯨꯅ ꯆꯣꯛꯀ ꯗꯁꯇꯔꯒ ꯂꯧꯔꯒ ꯃꯈꯣꯏꯒꯤ ꯏꯀ꯭ꯋꯦꯁꯟ ꯑꯗꯨ ꯁꯣꯜꯕ ꯇꯧꯕꯤꯔꯝꯃꯤ꯫ 9Aꯒꯤ ꯅꯨꯄꯤ ꯃꯆꯥ ꯅꯇꯥꯁꯥꯅ ꯃꯈꯣꯏꯅ ꯁꯦꯝ ꯁꯥꯔꯤꯕ ꯄ꯭ꯔꯣꯖꯦꯛ ꯑꯗꯨꯗ ꯐꯤꯛꯁ ꯇꯧꯕ, ꯅꯞꯁꯤꯟꯕ ꯌꯥꯗ꯭ꯔꯦ ꯍꯥꯏꯗꯨꯅ ꯇꯧꯕ ꯑꯗꯨꯗ 9Fꯀꯤ ꯅꯨꯄꯥ ꯃꯆꯥ ꯑꯗꯨꯅ ꯃꯍꯥꯛꯀꯤ ꯄꯣꯀꯦꯠꯇꯒꯤ ꯒꯝ ꯑꯃ ꯂꯧꯊꯣꯛꯂꯒ "ꯃꯁꯤꯅ ꯅꯞꯄ ꯌꯥꯕ꯭ꯔꯥ ꯌꯦꯡꯉꯨ" ꯍꯥꯏꯗꯨꯅ ꯄꯤꯔꯝꯃꯤ꯫ ꯃꯁꯤꯒꯤ ꯇꯥꯟꯖꯥꯁꯤꯗ ꯃꯈꯣꯏꯒꯤ ꯑꯣꯖꯥ ꯋꯥꯗꯤꯌꯥꯗꯨ ꯆꯪꯂꯛꯂꯒ "ꯀꯔꯤ ꯀꯔꯤ ꯇꯧꯔꯕ? ꯄꯥꯏꯔꯤꯕꯗꯨ ꯀꯔꯤꯅꯣ?" ꯑꯁꯨꯝꯅ ꯍꯪꯂꯛꯄꯗ 9Fꯀꯤ ꯅꯨꯄꯥ ꯃꯆꯥ ꯑꯗꯨꯅ "ꯑꯩꯒꯤꯅꯤ ꯁꯥꯔ, ꯑꯩꯈꯣꯏꯒꯤ ꯁꯥꯏꯀꯜꯒꯤ ꯗꯨꯀꯥꯟꯗ ꯁꯥꯏꯀꯜ ꯇꯥꯌꯔ ꯄꯪꯆꯔ ꯑꯣꯏꯕꯒꯤ ꯐꯣꯠꯄꯗ ꯁꯤꯖꯤꯟꯅꯕꯅꯤ ꯁꯥꯔ꯫" ꯋꯥꯗꯤꯌꯥꯅ 9Fꯀꯤ ꯑꯉꯥꯡꯁꯤꯡ ꯑꯁꯤꯗ ꯈꯔ ꯍꯟꯊꯅ ꯌꯦꯡꯕ ꯃꯑꯣꯡ ꯃꯇꯧꯗ ꯍꯥꯏꯔꯛꯏ, "ꯑꯩ ꯑꯃꯗꯤ ꯑꯩꯒꯤ ꯇꯤꯝꯅ ꯅꯦꯁꯅꯦꯜ ꯁꯥꯏꯟꯁ ꯐꯦꯌꯔꯒꯤꯗꯃꯛ ꯄ꯭ꯔꯣꯖꯦꯛ ꯑꯃ ꯁꯦꯝ ꯁꯥꯕꯅꯤ꯫ ꯃꯐꯝꯁꯤꯗ ꯇꯧꯔꯤꯕꯁꯤ ꯁꯥꯏꯀꯜ ꯄꯪꯆꯔ ꯑꯣꯏꯕ ꯐꯣꯠꯄ ꯅꯠꯇꯦ꯫ ꯌꯥꯝ ꯐꯩ, ꯅꯍꯥꯛꯅ ꯇꯥꯌꯔ ꯄꯪꯆꯔ ꯑꯣꯏꯕꯗ ꯀꯝꯗꯧꯅ ꯐꯣꯠꯀꯅꯤ ꯈꯪꯂꯤꯕꯗꯣ꯫ ꯒꯦꯠ ꯑꯥꯎꯠ!" ꯑꯁꯨꯝꯅ ꯍꯥꯏꯕꯗꯒꯤ 9Fꯀꯤ ꯃꯍꯩꯔꯣꯏꯁꯤꯡꯗꯨ ꯃꯐꯝ ꯑꯗꯨꯗꯒꯤ ꯊꯣꯛꯂꯛꯈꯤ꯫ ꯋꯥꯗꯤꯌꯥꯒꯤ ꯋꯥꯍꯩ ꯑꯗꯨꯗ 9Fꯀꯤ ꯑꯇꯤꯁ ꯍꯥꯏꯔꯤꯕ ꯅꯨꯄꯥ ꯃꯆꯥ ꯑꯗꯨ ꯊꯃꯣꯏ ꯁꯣꯛꯅ ꯃꯃꯥꯏꯗ ꯏꯁꯤꯡ ꯆꯥꯏꯁꯤꯟꯗꯨꯅ ꯀꯞꯄ ꯈꯥꯡꯂꯤ꯫ ꯃꯁꯤꯒꯤ ꯃꯇꯨꯡꯗ ꯑꯃꯨꯛ ꯅꯣꯡꯃ 9Aꯒꯤ ꯇꯣꯄꯔ ꯑꯣꯏꯔꯤꯕ ꯑꯛꯁꯦ ꯑꯃꯗꯤ 9Fꯀꯤ ꯑꯇꯤꯁ, ꯃꯈꯣꯏ ꯑꯅꯤ ꯁ꯭ꯀꯨꯜ ꯑꯁꯤꯒꯤ ꯂꯥꯏꯕ꯭ꯔꯦꯔꯤꯗ ꯐꯨꯅꯔꯝꯃꯤ꯫ ꯃꯈꯣꯏꯅ ꯐꯨꯅꯕ ꯑꯗꯨ ꯅꯩꯅꯥꯅ ꯈꯥꯝꯗꯣꯛꯏ꯫ ꯅꯩꯅꯥꯗꯤ ꯃꯍꯥꯛꯀꯤ ꯑꯅꯥꯕ ꯇꯨꯔꯦꯠ ꯁꯤꯟꯗ꯭ꯔꯣꯝꯅ ꯃꯔꯝ ꯑꯣꯏꯔꯒ ꯄꯥꯈꯠꯄ ꯊꯨꯛꯀꯠꯄ ꯑꯁꯤꯒꯨꯝꯕ ꯃꯇꯝꯗꯅ ꯍꯦꯟꯅ ꯃꯍꯥꯛꯀꯤ ꯊꯥꯒꯣꯛꯄꯒꯨꯝꯕꯒꯤ ꯅꯨꯡꯉꯥꯏꯇꯕ ꯈꯣꯟꯖꯦꯜ ꯑꯗꯨ ꯊꯣꯛꯂꯛꯄ ꯍꯦꯜꯂꯤ꯫ ꯑꯉꯥꯡ ꯑꯅꯤ ꯈꯠꯅꯕ ꯑꯁꯤꯗꯁꯨ ꯃꯍꯥꯛꯀꯤ ꯈꯣꯟꯖꯦꯜ ꯑꯁꯤ ꯌꯥꯝꯅ ꯀꯟꯅ ꯊꯣꯛꯂꯝꯃꯤ꯫ ꯁ꯭ꯇꯥꯐ ꯔꯨꯝꯗ ꯆꯪꯗꯨꯅ ꯏꯁꯤꯡ ꯊꯛꯆꯤꯟꯗꯨꯅ ꯃꯍꯥꯛꯀꯤ ꯊꯣꯛꯂꯛꯂꯤꯕ ꯈꯣꯟꯖꯦꯜ ꯑꯗꯨ ꯐꯥꯖꯤꯟꯅꯕ ꯍꯣꯠꯅꯔꯤ꯫ ꯋꯥꯗꯤꯌꯥꯅ ꯍꯥꯏꯔꯛꯏ, "9Fꯀꯤ ꯑꯉꯥꯡꯁꯤꯡꯁꯤ ꯃꯈꯣꯏ ꯃꯍꯩꯔꯣꯏ ꯑꯃ ꯑꯣꯏꯕꯗ ꯃꯇꯤꯛ ꯆꯥꯗꯕ ꯐꯠꯇꯕ ꯑꯉꯥꯡ ꯉꯥꯛꯇꯅꯤ꯫" ꯋꯥꯗꯤꯌꯥꯒꯤ ꯋꯥꯐꯝꯁꯤꯗ ꯅꯩꯅꯥꯅ, "ꯃꯤꯁꯇꯔ ꯋꯥꯗꯤꯌꯥ, ꯅꯍꯥꯛꯅ ꯈꯜꯂꯤꯕꯗꯨꯕꯨ ꯀꯔꯤꯅꯣ? ꯐꯠꯇꯕ ꯃꯍꯩꯔꯣꯏ ꯑꯃꯠꯇ ꯂꯩꯇꯦ꯫ ꯐꯠꯇ꯭ꯔꯤꯕꯁꯦ ꯑꯣꯖꯥ ꯈꯛꯇꯅꯤ꯫ 9F ꯑꯃꯗꯤ ꯑꯩꯒꯤ ꯃꯔꯛꯇ ꯑꯣꯏꯅꯤꯡꯕ ꯑꯃ ꯑꯣꯏꯁꯅꯨ꯫ ꯃꯗꯣ ꯃꯈꯣꯏꯒ ꯑꯩꯒꯒꯤ ꯃꯔꯛꯇꯅꯤ꯫ ꯑꯩ ꯍꯧꯖꯤꯛ ꯂꯦꯡꯗꯅ ꯃꯈꯣꯏꯒꯤ ꯑꯣꯖꯥ ꯑꯃ ꯑꯣꯏꯅ ꯑꯗꯨꯝ ꯂꯩꯔꯤ, ꯑꯗꯨꯒ ꯃꯈꯣꯏꯁꯨ ꯑꯩꯒꯤ ꯀ꯭ꯂꯥꯁ ꯑꯗꯨꯃꯛ ꯌꯥꯎꯔꯤ꯫" ꯑꯁꯨꯝꯅ ꯍꯥꯏꯗꯨꯅ ꯅꯩꯅꯥ ꯍꯧꯒꯠꯇꯨꯅ ꯊꯣꯛꯂꯛꯏ꯫ ꯑꯗꯨꯒ ꯃꯊꯪꯒꯤ ꯁꯤꯟꯗ ꯍꯣꯇꯦꯜ ꯑꯃꯗ ꯅꯩꯅꯥꯒꯤ ꯃꯧꯄ꯭ꯋꯥ ꯅꯨꯄꯥꯒꯤ ꯕꯔꯊꯗꯦꯒꯤ ꯊꯧꯔꯝ ꯑꯃ ꯄꯥꯡꯊꯣꯛꯅꯅꯕꯒꯤꯗꯃꯛ ꯃꯍꯥꯛꯀꯤ ꯏꯃꯨꯡ ꯃꯅꯨꯡ ꯄꯨꯟꯅ ꯍꯣꯇꯦꯜ ꯑꯃꯗ ꯂꯥꯛꯇꯨꯅ ꯐꯝꯂꯤ꯫ ꯍꯣꯇꯦꯜ ꯑꯗꯨꯒꯤ ꯃꯤ ꯑꯗꯨꯅ ꯀꯔꯤ ꯆꯥꯅꯤꯡꯕꯅꯣ, ꯀꯔꯤ ꯀꯔꯤ ꯄꯥꯝꯕꯅꯣ ꯍꯥꯏꯅ ꯃꯊꯪ ꯃꯊꯪ ꯍꯪꯂꯛꯄꯗ ꯅꯩꯅꯥꯗ ꯑꯃꯨꯛ ꯍꯪꯂꯛꯏ꯫ ꯅꯩꯅꯥꯗꯤ ꯁ꯭ꯀꯨꯜꯒꯤ ꯑꯃꯗꯤ ꯃꯍꯥꯛꯀꯤ ꯃꯍꯩꯔꯣꯏꯁꯤꯡꯒꯤꯗꯃꯛ ꯈꯟꯕꯗ ꯋꯥꯈꯜ ꯅꯨꯡꯉꯥꯏꯐꯝ ꯈꯪꯂꯝꯗꯦ꯫ ꯁ꯭ꯀꯨꯜꯗ ꯊꯣꯛꯂꯤꯕ ꯊꯧꯗꯣꯛꯁꯤꯡ ꯑꯗꯨ ꯅꯤꯡꯁꯤꯡꯂꯨꯕꯗ ꯑꯋꯥꯕ ꯋꯥꯈꯜ ꯑꯗꯨꯅ ꯅꯩꯅꯥꯒꯤ ꯅꯨꯡꯉꯥꯏꯇꯕ ꯈꯣꯟꯖꯦꯜ ꯑꯗꯨ ꯍꯦꯟꯅ ꯊꯣꯛꯂꯛꯏ꯫ ꯃꯍꯥꯛꯀꯤ ꯇꯨꯔꯦꯠ ꯁꯤꯟꯗ꯭ꯔꯣꯝꯅ ꯃꯔꯝ ꯑꯣꯏꯔꯒ ꯊꯥꯒꯣꯛꯄꯒꯨꯝꯕꯒꯤ ꯈꯣꯟꯖꯦꯜ ꯑꯗꯨꯅ ꯍꯪꯂꯛꯂꯤꯕ ꯑꯗꯨ ꯈꯨꯝꯕ ꯉꯝꯂꯝꯗꯦ꯫ ꯃꯁꯤꯗ ꯍꯣꯇꯦꯜꯒꯤ ꯃꯤꯗꯨꯅ ꯀꯔꯤꯁꯨ ꯈꯟꯈꯤꯗꯅꯕ ꯍꯥꯏꯗꯨꯅ ꯅꯩꯅꯥꯒꯤ ꯃꯄꯥꯅ ꯑꯣꯏꯅ ꯑꯆꯥꯄꯣꯠ ꯑꯗꯨ ꯍꯥꯏꯔꯝꯃꯤ꯫ ꯅꯩꯅꯥꯒꯤ ꯊꯣꯛꯂꯛꯂꯤꯕ ꯈꯣꯟꯖꯦꯜ ꯑꯗꯨꯅ ꯃꯔꯝ ꯑꯣꯏꯔꯒ ꯍꯣꯇꯦꯜ ꯑꯗꯨꯗ ꯂꯩꯔꯝꯕ ꯃꯤꯁꯤꯡ ꯑꯗꯨ ꯉꯛꯂꯗꯨꯅ ꯃꯈꯣꯏ ꯄꯨꯝꯅꯃꯛ ꯅꯩꯅꯥꯗ ꯌꯦꯡꯗꯨꯅ ꯂꯩ꯫ ꯑꯗꯨꯒ ꯅꯩꯅꯥꯒ ꯃꯍꯥꯛꯀꯤ ꯃꯄꯥꯒ ꯅꯩꯅꯥꯒꯤ ꯊꯕꯛꯀꯤ ꯃꯇꯥꯡꯗ ꯋꯥ ꯈꯔꯁꯨ ꯉꯥꯡꯅꯔꯤ꯫ ꯃꯄꯥꯅꯗꯤ ꯁ꯭ꯀꯨꯜꯒꯤ ꯊꯕꯛ ꯑꯗꯨ ꯄꯥꯝꯂꯝꯗꯦ꯫ ꯅꯩꯅꯥꯅꯁꯨ ꯕꯦꯡꯛꯀꯤ ꯊꯕꯛꯇꯤ ꯑꯩ ꯁꯨꯛꯄꯥꯝ ꯄꯥꯝꯗꯦ, ꯑꯩꯅ ꯄꯥꯝꯕꯗꯤ ꯃꯍꯩꯔꯣꯏꯁꯤꯡꯕꯨ ꯇꯥꯛꯄꯤ ꯇꯝꯕꯤꯕꯒꯤ ꯊꯕꯛ ꯑꯁꯤꯅꯤ ꯍꯥꯏꯅ ꯈꯨꯝꯂꯝꯃꯤ꯫ ꯑꯁꯨꯝꯅ ꯋꯥꯍꯩ ꯈꯔ ꯉꯥꯡꯅꯔꯕ ꯃꯇꯨꯡꯗ ꯃꯈꯣꯏꯒꯤ ꯕꯔꯊꯗꯦꯒꯤ ꯊꯧꯔꯝ ꯑꯗꯨ ꯍꯔꯥꯎꯅ ꯄꯥꯡꯊꯣꯛꯈꯤ꯫ ꯑꯗꯨꯒ ꯃꯊꯪꯒꯤ ꯅꯨꯃꯤꯠꯇ ꯋꯥꯗꯤꯌꯥ ꯑꯃꯗꯤ ꯃꯍꯥꯛꯀꯤ 9Aꯒꯤ ꯇꯤꯝ ꯑꯗꯨꯅ ꯅꯦꯁꯅꯦꯜ ꯁꯥꯏꯟꯁ ꯐꯤꯌꯔꯒꯤꯗꯃꯛ ꯁꯦꯝ ꯁꯥꯔꯤꯕ ꯄ꯭ꯔꯣꯖꯦꯛ ꯑꯗꯨ ꯑꯣꯖꯥꯁꯤꯡꯒꯤ ꯃꯃꯥꯡꯗ ꯎꯠꯅꯅꯕ ꯁꯦꯝ ꯁꯥꯔꯤ꯫ ꯋꯥꯗꯤꯌꯥꯅ ꯍꯧꯔꯣ ꯍꯥꯏꯕꯗꯒꯤ 9Aꯒꯤ ꯇꯣꯄꯔ ꯑꯛꯁꯦꯅ ꯍꯥꯏꯕ ꯍꯧꯔꯛꯏ꯫ ꯅꯨꯃꯤꯠꯀꯤ ꯃꯉꯥꯜꯁꯤꯅ ꯐꯣꯇꯣꯚꯣꯜꯇꯦꯛ ꯃꯦꯇꯔꯤꯌꯦꯜꯗ ꯌꯩꯕ ꯃꯇꯝꯗ ꯏꯂꯦꯛꯇ꯭ꯔꯤꯁꯤꯇꯤꯗ ꯇ꯭ꯔꯥꯟꯁꯐꯣꯔꯝ ꯇꯧꯏ꯫ ꯁꯣꯂꯔ ꯁꯦꯜ ꯑꯁꯤ ꯐꯣꯇꯣꯚꯣꯜꯇꯦꯛ ꯏꯐꯦꯛꯀꯤ ꯄ꯭ꯔꯤꯟꯁꯤꯄꯜ ꯑꯗꯨꯗ ꯌꯨꯝꯐꯝ ꯑꯣꯏꯔꯒ ꯁꯦꯝꯕꯅꯤ꯫ ꯑꯩꯈꯣꯏ ꯍꯧꯖꯤꯛ ꯑꯍꯥꯟꯕꯗ ꯃꯁꯤꯒꯤ ꯄ꯭ꯔꯦꯛꯇꯤꯀꯦꯜꯁꯤ ꯍꯥꯟꯅ ꯌꯦꯡꯂꯁꯤ꯫ ꯑꯗꯨꯒꯤ ꯃꯇꯨꯡꯗ ꯃꯁꯤꯒꯤ ꯄ꯭ꯔꯣꯖꯦꯛ ꯑꯁꯤꯒꯤ ꯃꯔꯝꯗ ꯗꯤꯇꯦꯜꯁꯇꯨ ꯑꯩꯈꯣꯏꯅ ꯍꯥꯏꯖꯔꯛꯂꯒꯦ꯫ ꯑꯁꯨꯝꯅ ꯍꯥꯏꯔꯒ ꯃꯈꯣꯏꯒꯤ ꯄ꯭ꯔꯣꯖꯦꯛ ꯑꯗꯨ ꯄ꯭ꯔꯦꯛꯇꯤꯀꯦꯜ ꯑꯣꯏꯅ ꯎꯠꯇꯨꯅ ꯌꯦꯡꯍꯟꯕ ꯍꯧꯏ꯫ ꯑꯗꯨꯒ ꯑꯃꯨꯛ ꯃꯈꯥ ꯇꯥꯔꯛꯏ꯫ ꯃꯁꯤꯒꯤ ꯍꯦꯂꯣꯖꯦꯟ ꯕꯜꯕ ꯑꯁꯤꯅ ꯅꯨꯃꯤꯠꯅꯤ ꯍꯥꯏꯅ ꯂꯧꯔꯁꯤ꯫ ꯅꯨꯃꯤꯠꯀꯤ ꯃꯉꯥꯜꯁꯤꯅ ꯄꯔꯄꯦꯟꯗꯤꯀꯨꯂꯔ ꯑꯣꯏꯅ ꯒ꯭ꯂꯥꯁ ꯑꯁꯤꯗ ꯌꯩꯕ ꯃꯇꯝꯗ ꯑꯩꯈꯣꯏꯅ ꯃꯦꯛꯁꯤꯃꯝ ꯑꯣꯏꯅ ꯑꯦꯕꯖꯣꯔꯕ ꯇꯧꯕ ꯎꯒꯅꯤ꯫ ꯑꯁꯨꯝꯅ ꯍꯥꯏꯔꯒ ꯃꯈꯣꯏꯒꯤ ꯄ꯭ꯔꯦꯛꯇꯤꯀꯦꯜ ꯑꯗꯨꯕꯨ ꯌꯦꯡꯂꯤꯕ ꯑꯣꯖꯥꯁꯤꯡ ꯑꯗꯨꯅ ꯈꯨꯕꯥꯛ ꯈꯨꯗꯨꯅ ꯍꯔꯥꯎꯕ ꯅꯨꯡꯉꯥꯏꯕ ꯐꯣꯡꯗꯣꯛꯂꯝꯃꯤ꯫ ꯃꯁꯤꯒꯤ ꯃꯇꯨꯡꯗ ꯄ꯭ꯔꯣꯖꯦꯛ ꯑꯗꯨ ꯉꯥꯏꯍꯥꯛ ꯃꯊꯧ ꯇꯧꯔꯝꯂꯕ ꯃꯇꯨꯡ ꯃꯩꯈꯨ ꯀꯥꯔꯛꯂꯒ ꯑꯍꯧꯕ ꯈꯣꯟꯖꯦꯜꯒ ꯂꯣꯏꯅꯅ ꯄꯣꯛꯈꯥꯏꯔꯛꯈꯤ꯫ ꯑꯁꯤꯒꯨꯝꯕ ꯄꯥꯈꯠꯄ ꯊꯨꯛꯀꯠꯄ ꯊꯧꯗꯣꯛꯁꯤꯡ ꯑꯁꯤ ꯊꯣꯛꯄ ꯃꯇꯝꯗ ꯅꯩꯅꯥꯗꯤ ꯃꯍꯥꯛꯀꯤ ꯇꯨꯔꯦꯠ ꯁꯤꯟꯗ꯭ꯔꯣꯝꯅ ꯃꯔꯝ ꯑꯣꯏꯔꯒ ꯃꯍꯥꯛꯀꯤ ꯅꯨꯡꯉꯥꯏꯇꯕ ꯈꯣꯟꯖꯦꯜ ꯑꯗꯨ ꯍꯦꯟꯅ ꯊꯣꯛꯂꯛꯂꯤꯕ ꯑꯗꯨꯅꯤ꯫ ꯃꯤꯀꯨꯞ ꯑꯁꯤꯗꯁꯨ ꯈꯣꯟꯖꯦꯜ ꯑꯗꯨ ꯍꯦꯟꯅ ꯊꯣꯛꯂꯛꯏ꯫ ꯄꯣꯛꯈꯥꯏꯔꯛꯄ ꯃꯇꯧ ꯑꯗꯨꯗ ꯋꯥꯗꯤꯌꯥꯁꯨ ꯉꯛꯂꯗꯨꯅ "ꯑꯩ ꯁꯣꯏꯈ꯭ꯔꯦ, ꯑꯃꯨꯛꯇ ꯉꯥꯛꯄꯤꯌꯨ" ꯍꯥꯏꯗꯨꯅ ꯑꯣꯖꯥꯁꯤꯡꯗ ꯍꯥꯏꯔꯝꯃꯤ꯫ ꯄ꯭ꯔꯤꯟꯁꯤꯄꯥꯜ ꯑꯗꯨꯅꯁꯨ "ꯀꯔꯤ ꯂꯩꯕꯒꯦ ꯍꯥꯏꯕꯗꯨ ꯅꯤꯡꯊꯤꯅ ꯑꯃꯨꯛꯇꯪ ꯌꯦꯡꯉꯨ" ꯍꯥꯏꯔꯝꯂꯒ ꯑꯣꯖꯥꯁꯤꯡ ꯑꯗꯨ ꯀ꯭ꯂꯥꯁ ꯆꯪꯅꯈꯤ꯫ ꯑꯣꯖꯥꯁꯤꯡ ꯊꯣꯛꯈ꯭ꯔꯕ ꯃꯇꯨꯡꯗ ꯋꯥꯗꯤꯌꯥꯅ 9Aꯒꯤ ꯃꯍꯩꯔꯣꯏꯁꯤꯡ ꯑꯗꯨꯗ ꯀꯔꯤ ꯇꯧꯔꯦ ꯍꯥꯏꯗꯨꯅ ꯌꯦꯡꯁꯤꯜꯂꯤ꯫ ꯑꯛꯁꯦꯅꯁꯨ "ꯀꯝꯗꯧꯅ ꯇꯧꯔꯤꯕꯅꯣ ꯈꯪꯕ ꯉꯝꯗꯦ ꯁꯥꯔ꯫ ꯑꯩꯈꯣꯏꯅ ꯀꯌꯥꯔꯛ ꯍꯟꯅ ꯅꯤꯡꯊꯤꯅ ꯆꯦꯛ ꯇꯧꯔꯒ ꯄꯥꯡꯊꯣꯛꯄꯅꯤ ꯁꯥꯔ꯫ ꯀꯔꯤꯁꯨ ꯑꯀꯥꯏꯕ ꯌꯥꯎꯈꯤꯗ꯭ꯔꯕꯅꯤ"꯫ ꯑꯁꯨꯝꯅ ꯍꯥꯏꯅꯔꯒ ꯋꯥꯗꯤꯌꯥꯅ ꯀꯣꯏꯌꯦꯡ ꯌꯦꯡꯂꯛꯄꯗ ꯄꯣꯛꯈꯥꯏꯔꯛꯂꯤꯕ ꯑꯗꯨꯒꯤ ꯃꯔꯛꯇ 9Fꯀꯤ ꯑꯉꯥꯡ ꯑꯃꯅ ꯄꯨꯔꯛꯄ ꯁꯥꯏꯀꯜ ꯐꯣꯠꯄꯒꯤꯅꯤ ꯍꯥꯏꯕ ꯄꯣꯠꯁꯛ ꯑꯗꯨ ꯌꯥꯎꯔꯝꯕ ꯊꯦꯡꯅꯈꯤ꯫ ꯃꯁꯤꯗꯒꯤ ꯋꯥꯗꯤꯌꯥꯅ 9Fꯀꯤ ꯀ꯭ꯂꯥꯁꯇ ꯄꯣꯠꯁꯛ ꯑꯗꯨ ꯄꯨꯗꯨꯅ ꯆꯪꯂꯛꯈꯤ꯫ ꯑꯗꯨꯒ ꯋꯥꯗꯤꯌꯥꯅ ꯑꯇꯤꯁ ꯍꯥꯏꯔꯤꯕ ꯑꯉꯥꯡ ꯑꯗꯨꯗ "ꯃꯁꯤ ꯅꯍꯥꯛꯀꯤ ꯅꯠꯇ꯭ꯔꯥ?" ꯍꯥꯏ꯫ ꯅꯥꯏꯅꯥꯅ "ꯀꯩꯗꯧꯔꯒꯦ ꯁꯥꯔ?" ꯍꯥꯏꯅ ꯍꯪꯂꯛꯄꯗ ꯋꯥꯗꯤꯌꯥꯅ, "ꯃꯤꯁ ꯃꯥꯊꯨꯔ, ꯅꯍꯥꯛ ꯄꯥꯎꯁꯤ ꯇꯥꯕꯗ ꯁꯣꯏꯗꯅ ꯅꯨꯡꯉꯥꯏꯕ ꯄꯣꯛꯀꯅꯤ꯫ ꯁꯦꯟ ꯅꯣꯔꯀꯔꯁ ꯁ꯭ꯀꯨꯜ ꯑꯁꯤꯒꯤ ꯆꯥꯎꯊꯣꯛꯆꯅꯤꯡꯉꯥꯏ ꯑꯣꯏꯕ ꯄ꯭ꯔꯣꯖꯦꯛ ꯃꯆꯦꯠ ꯇꯥꯅ ꯀꯥꯏꯍꯜꯂꯦ꯫ ꯅꯍꯥꯛꯀꯤ ꯕ꯭ꯔꯤꯂꯤꯌꯟ ꯑꯣꯏꯕ ꯃꯍꯩꯔꯣꯏꯁꯤꯡ ꯑꯁꯤꯅ ꯃꯁꯤꯒꯤ ꯗꯥꯏꯇ ꯄꯨꯝꯅꯃꯛ ꯄꯨꯒꯗꯕꯅꯤ꯫ ꯃꯤꯁ ꯃꯥꯊꯨꯔ, ꯅꯍꯥꯛꯅ ꯍꯥꯏꯈꯤꯕꯗꯥꯏꯅꯦ, ꯐꯠꯇꯕ ꯃꯍꯩꯔꯣꯏ ꯑꯃꯠꯇ ꯂꯩꯇꯦ ꯍꯥꯏꯅ?" ꯑꯁꯨꯝꯅ ꯍꯥꯏꯔꯒ ꯑꯉꯥꯡꯁꯤꯡ ꯑꯗꯨꯗ ꯑꯃꯨꯛ ꯑꯣꯟꯁꯤꯜꯂꯒ ꯋꯥꯗꯤꯌꯥꯅ ꯍꯥꯏꯔꯛꯏ, "ꯄ꯭ꯔꯣꯖꯦꯛ ꯑꯁꯤ ꯀꯥꯏꯍꯟꯅꯕ ꯍꯣꯠꯅꯕꯗ ꯃꯍꯥꯛꯀ ꯂꯣꯏꯅꯅ ꯅꯈꯣꯏ ꯀꯅꯥ ꯀꯅꯥ ꯌꯥꯎꯏ?" ꯃꯁꯤꯗ ꯑꯉꯥꯡꯁꯤꯡ ꯑꯗꯨ ꯃꯊꯪ ꯃꯊꯪ ꯇꯞꯅ ꯇꯞꯅ ꯂꯣꯏꯅꯃꯛ ꯍꯧꯒꯠꯅꯔꯛꯏ꯫ ꯑꯗꯨꯒ ꯑꯃꯨꯛ ꯃꯈꯥ ꯇꯥꯔꯛꯏ, "ꯃꯤꯁ ꯃꯥꯊꯨꯔ, ꯅꯍꯥꯛꯀꯤ ꯑꯉꯥꯡꯁꯤꯡꯁꯤ ꯌꯥꯎꯗꯅ ꯑꯍꯥꯡꯕ ꯀ꯭ꯂꯥꯁꯇ ꯇꯥꯛꯄꯤ ꯇꯝꯕꯤꯅꯕ ꯁꯦꯝ ꯁꯥꯔꯣ꯫ ꯁ꯭ꯀꯨꯜꯁꯤꯗ ꯉꯁꯤꯅ 9Fꯀꯤ ꯑꯔꯣꯏꯕ ꯅꯨꯃꯤꯠ ꯑꯣꯏꯔꯅꯤ꯫ ꯑꯩ ꯄ꯭ꯔꯤꯟꯁꯤꯄꯥꯜꯒ ꯎꯅꯔꯒ ꯋꯥꯔꯤ ꯁꯥꯒꯅꯤ"꯫ ꯑꯁꯨꯝꯅ ꯍꯥꯏꯔꯝꯂꯒ ꯊꯣꯛꯈꯤ꯫ ꯑꯗꯨꯒ ꯄ꯭ꯔꯤꯟꯁꯤꯄꯥꯜꯒꯤ ꯔꯨꯝꯗ ꯅꯩꯅꯥꯁꯨ ꯀꯧꯗꯨꯅ ꯋꯥꯔꯤ ꯁꯥꯟꯅꯔꯤ꯫ ꯄ꯭ꯔꯤꯟꯁꯤꯄꯥꯜꯅ ꯍꯥꯏꯔꯛꯏ, "ꯊꯥ 6 ꯆꯪꯅ ꯃꯁꯤꯒꯤ ꯄ꯭ꯔꯣꯖꯦꯛ ꯑꯁꯤ ꯁꯦꯝꯅꯅꯕ ꯍꯣꯠꯅꯔꯛꯄꯅꯤ꯫ ꯑꯗꯨꯕꯨ ꯁꯦꯟ ꯅꯣꯔꯀꯔꯁ ꯁ꯭ꯀꯨꯜ ꯑꯁꯤꯒꯤ ꯏꯀꯥꯏ ꯈꯨꯝꯅꯅꯤꯡꯉꯥꯏ ꯑꯣꯏꯕ ꯄ꯭ꯔꯣꯖꯦꯛ ꯑꯁꯤ 9Fꯅ ꯃꯔꯝ ꯑꯣꯏꯔꯒ ꯄꯨꯡꯃꯥꯡ ꯃꯥꯡꯍꯟꯈ꯭ꯔꯦ꯫ ꯃꯈꯥ ꯇꯥꯅ 9Fꯁꯤ ꯁ꯭ꯀꯨꯜꯁꯤꯗ ꯊꯝꯅꯕꯒꯤ ꯃꯈꯣꯏꯒꯤ ꯑꯐꯕ ꯃꯔꯝ ꯑꯃꯠꯇ ꯍꯥꯏꯔꯛꯎꯅꯦ"꯫ ꯃꯁꯤꯗ ꯅꯩꯅꯥꯅ ꯈꯨꯝꯂꯛꯏ, "ꯁꯥꯔ, ꯁꯥꯔꯅ ꯄꯥꯝꯕ ꯃꯈꯣꯏꯗ ꯄꯤꯅꯤꯡꯕ ꯄꯅꯤꯁꯃꯦꯟꯗꯣ ꯄꯤꯕꯤꯌꯨ꯫ ꯑꯗꯨꯕꯨ ꯑꯉꯥꯡꯁꯤꯡ ꯑꯁꯤ ꯁ꯭ꯀꯨꯜ ꯑꯁꯤꯗꯒꯤꯗꯤ ꯇꯥꯟꯊꯣꯛꯄꯤꯒꯅꯨ꯫ ꯃꯈꯣꯏꯕꯨ ꯑꯦꯛꯖꯥꯝ ꯊꯥꯕ ꯑꯁꯤꯃꯇꯪꯗꯤ ꯌꯥꯍꯟꯕꯤꯌꯨ ꯁꯥꯔ"꯫ ꯄ꯭ꯔꯤꯟꯁꯤꯄꯥꯜꯅ ꯍꯥꯏꯔꯛꯏ, "9Fꯀꯤ ꯃꯍꯩꯔꯣꯏꯁꯤꯡ ꯑꯁꯤ ꯑꯦꯛꯖꯥꯝ ꯄꯥꯁ ꯇꯧꯕ ꯉꯝꯒꯅꯤ ꯍꯥꯏꯅ ꯅꯍꯥꯛꯅ ꯑꯥꯁꯥ ꯇꯧꯕ꯭ꯔꯥ?" ꯃꯁꯤꯗ ꯅꯥꯏꯅꯥꯅ, "ꯑꯩꯉꯣꯟꯗ ꯋꯥꯍꯪꯗꯨꯒꯤ ꯄꯥꯎꯈꯨꯝꯗꯤ ꯂꯩꯇꯦ꯫ ꯃꯁꯤ ꯑꯦꯛꯖꯥꯝ ꯈꯛꯇꯒꯤ ꯋꯥ ꯅꯠꯇꯦ ꯁꯥꯔ꯫ ꯃꯁꯤ ꯃꯈꯣꯏꯒꯤ ꯐ꯭ꯌꯨꯆꯔꯒꯤꯗꯃꯛꯅꯤ ꯁꯥꯔ꯫" ꯋꯥꯗꯤꯌꯥꯅꯗꯤ 9Fꯄꯨ ꯇꯥꯟꯊꯣꯛꯈꯤꯅꯅꯕ ꯌꯥꯝꯅ ꯀꯟꯅ ꯍꯥꯏ꯫ ꯑꯗꯨꯕꯨ ꯅꯥꯏꯅꯥꯅ ꯉꯥꯡꯊꯣꯔꯛꯂꯤꯕ ꯑꯣꯖꯥ ꯑꯃꯒꯤ ꯃꯔꯤꯛ ꯆꯨꯝꯂꯕ ꯋꯥꯐꯝ ꯑꯁꯤꯗ ꯄ꯭ꯔꯤꯟꯁꯤꯄꯥꯜ ꯑꯗꯨ ꯋꯥꯈꯜ ꯈꯔ ꯈꯟꯊꯔꯛꯈꯤ꯫ ꯑꯗꯨꯒ ꯍꯥꯏꯔꯛꯏ, "ꯐꯔꯦ, ꯃꯈꯣꯏ ꯑꯦꯛꯖꯥꯝ ꯄꯤꯕꯒꯤ ꯑꯌꯥꯕ ꯑꯗꯨꯗꯤ ꯄꯤꯔꯒꯦ꯫ ꯑꯗꯨꯕꯨ ꯃꯈꯣꯏ ꯑꯦꯛꯖꯥꯝ ꯌꯧꯗ꯭ꯔꯤ ꯐꯥꯎꯕ ꯁ꯭ꯀꯨꯜ ꯑꯁꯤꯗ ꯂꯥꯛꯄ ꯌꯥꯔꯔꯣꯏ꯫ ꯃꯈꯣꯏ ꯁ꯭ꯀꯨꯜ ꯑꯁꯤꯗꯒꯤ ꯇꯥꯟꯊꯣꯛꯑꯦ꯫ ꯃꯈꯣꯏꯅ ꯃꯔꯝ ꯑꯣꯏꯔꯒ ꯑꯇꯣꯞꯄ ꯃꯍꯩꯔꯣꯏꯁꯤꯡꯗ ꯐꯠꯇꯕ ꯏꯊꯤꯜ ꯄꯤꯅꯅꯕ ꯃꯔꯝ ꯑꯣꯏꯔꯦ꯫" ꯅꯥꯏꯅꯥꯅ, "ꯑꯩ ꯒ꯭ꯌꯥꯟ ꯇꯥꯖꯔꯦ ꯁꯥꯔ꯫ Thank you sir." ꯑꯁꯨꯝꯅ ꯍꯥꯏꯔꯝꯂꯒ ꯅꯥꯏꯅꯥ ꯍꯧꯒꯠꯇꯨꯅ ꯈꯣꯡꯒꯥꯞ ꯈꯔ ꯊꯥꯡꯗꯨꯅ ꯊꯣꯛꯄ ꯍꯧꯔꯛꯄꯗ ꯄ꯭ꯔꯤꯟꯁꯤꯄꯥꯜ ꯑꯗꯨꯅ ꯍꯥꯏꯔꯛꯏ, "ꯃꯤꯁ ꯃꯥꯊꯨꯔ, ꯅꯍꯥꯛ ꯑꯐꯕ ꯑꯣꯖꯥ ꯑꯃꯅꯤ꯫ ꯅꯍꯥꯛꯅ ꯐꯠꯇꯕ ꯑꯉꯥꯡꯁꯤꯡ ꯑꯣꯏꯅ ꯊꯦꯡꯅꯕꯅꯤ꯫ ꯅꯪꯒꯤ ꯅꯔꯥꯜ ꯅꯠꯇꯦ, ꯑꯩꯒꯤꯅꯤ꯫ ꯑꯩꯅ ꯃꯈꯣꯏꯕꯨ ꯅꯪꯉꯣꯟꯗ ꯁꯤꯟꯅꯈꯤꯕꯅꯤ꯫ 9Fꯀꯤ ꯃꯍꯩꯔꯣꯏꯁꯤꯡ ꯌꯥꯎꯅ ꯑꯐꯕ ꯑꯣꯖꯥ ꯑꯃꯒ ꯂꯣꯏꯅꯅ ꯃꯥꯡꯈꯤꯕꯗ ꯑꯩ ꯊꯃꯣꯏ ꯁꯣꯛꯅ ꯅꯨꯡꯉꯥꯏꯇꯦ꯫" ꯄ꯭ꯔꯤꯟꯁꯤꯄꯥꯜꯅ ꯑꯁꯨꯝꯅ ꯍꯥꯏꯔꯛꯄꯗ ꯅꯥꯏꯅꯥꯅ ꯃꯄꯤ ꯏꯔꯥ ꯆꯦꯜꯂꯨꯗꯨꯅ ꯃꯈꯣꯜ ꯇꯅꯤꯛ ꯇꯅꯤꯛꯅ "ꯒꯨꯗ ꯗꯦ ꯁꯥꯔ" ꯍꯥꯏꯔꯝꯂꯒ ꯊꯣꯛꯈꯤ꯫ ꯃꯍꯥꯛꯅ ꯊꯣꯛꯂꯛꯄꯗ ꯀ꯭ꯂꯥꯁꯔꯨꯝꯒꯤ ꯃꯄꯥꯟꯗ 9Fꯀꯤ ꯃꯍꯩꯔꯣꯏꯁꯤꯡ ꯑꯗꯨ ꯂꯦꯞꯇꯨꯅ ꯂꯩꯔꯝꯃꯤ꯫ ꯅꯥꯏꯅꯥꯅ ꯃꯈꯣꯏꯗ ꯍꯥꯏꯔꯛꯏ, "ꯅꯈꯣꯏ ꯑꯦꯛꯖꯥꯝꯗꯤ ꯄꯤꯕ ꯌꯥꯔꯅꯤ꯫" ꯑꯉꯥꯡ ꯅꯨꯄꯤ ꯃꯆꯥ ꯑꯗꯨꯅ ꯈꯨꯝꯂꯛꯏ, "Thank you ma'am꯫ ꯃꯦꯝ, ꯑꯩꯈꯣꯏ ꯉꯁꯤꯗꯒꯤ ꯑꯌꯨꯛ, ꯅꯨꯡꯊꯤꯜ, ꯅꯨꯃꯤꯗꯥꯡ ꯈꯥꯏꯗꯅ ꯀꯟꯅ ꯍꯣꯠꯅꯕ ꯍꯧꯔꯒꯦ ꯃꯦꯝ꯫ ꯑꯩ ꯇꯥꯏꯝ ꯇꯦꯕꯜ ꯑꯃ ꯁꯦꯝꯂꯒꯦ ꯃꯦꯝ꯫" ꯃꯁꯤꯗ ꯅꯥꯏꯅꯥꯅ, "ꯍꯧꯖꯤꯛ ꯃꯗꯨꯒꯤ ꯀꯥꯟꯅꯕ ꯂꯩꯇ꯭ꯔꯦ꯫ ꯅꯈꯣꯏ ꯑꯦꯛꯖꯥꯝ ꯃꯃꯥꯡꯗ ꯑꯃꯨꯛ ꯍꯟꯅ ꯍꯥꯟꯅꯒꯨꯝꯅ ꯁ꯭ꯀꯨꯜꯁꯤꯗ ꯂꯥꯛꯄ ꯌꯥꯔꯔꯣꯏ꯫ ꯐꯔꯦ, ꯑꯦꯅꯤꯋꯦ, ꯃꯈꯥ ꯇꯥꯅ ꯅꯈꯣꯏꯗ ꯑꯩꯁꯦ ꯗꯔꯀꯥꯔ ꯑꯣꯏꯔꯝꯒꯅꯤ ꯍꯥꯏꯕ ꯑꯩ ꯈꯟꯗꯦ꯫ All the best꯫" ꯑꯁꯨꯝꯅ ꯍꯥꯏꯔꯝꯂꯒ ꯅꯥꯏꯅꯥ ꯆꯠꯈꯤ꯫ ꯑꯗꯨꯒ ꯁ꯭ꯀꯨꯜ ꯑꯁꯤꯒꯤ ꯃꯆꯤ ꯑꯃꯗ ꯂꯥꯛꯂꯒ ꯑꯋꯥꯕ ꯋꯥꯈꯜꯅ ꯃꯔꯝ ꯑꯣꯏꯔꯒ ꯅꯥꯏꯅꯥꯒꯤ ꯈꯣꯟꯖꯦꯜ ꯑꯗꯨ ꯀꯥ ꯍꯦꯟꯅ ꯊꯣꯛꯂꯛꯈꯤ꯫ ꯃꯍꯥꯛꯅ ꯑꯁꯨꯛ ꯋꯥꯅ 9Fꯀꯤ ꯃꯍꯩꯔꯣꯏꯁꯤꯡ ꯑꯁꯤꯅ ꯀꯌꯥꯔꯛ ꯍꯟꯅ ꯐꯠꯇꯕ ꯊꯕꯛ ꯇꯧꯔꯛꯄꯗ ꯃꯈꯣꯏꯕꯨ ꯑꯐꯕ ꯂꯝꯕꯤꯗ ꯂꯝꯖꯤꯡꯅꯅꯕꯒꯤꯗꯃꯛ ꯏꯀꯥꯏꯕ, ꯑꯋꯥꯕ ꯀꯌꯥ ꯊꯥꯗꯣꯛꯇꯨꯅ ꯃꯈꯣꯏꯒꯤ ꯃꯤꯆꯪꯗ ꯂꯩꯔꯛꯈꯤꯕꯅꯤ꯫ ꯃꯍꯩꯔꯣꯏꯁꯤꯡ ꯑꯗꯨꯅꯕꯨ ꯑꯐꯕ ꯑꯣꯏꯔꯕꯗꯤ ꯍꯥꯏꯗꯨꯅ ꯃꯍꯥꯛꯀꯤ ꯇꯨꯔꯦꯠ ꯁꯤꯟꯗ꯭ꯔꯣꯝꯕꯨ ꯁꯤꯡꯅꯗꯨꯅ ꯄꯨꯝꯅꯃꯛ ꯈꯥꯡꯂꯛꯈꯤꯕ ꯁꯤꯟꯐꯝ ꯑꯁꯤꯗ ꯑꯃꯛꯄ ꯌꯥꯎꯗꯅ ꯆꯠꯂꯤꯕ ꯑꯣꯖꯥ ꯑꯃꯅꯤ꯫ ꯃꯇꯝ ꯀꯨꯏꯅ ꯑꯁꯨꯛ ꯋꯥꯅ ꯍꯣꯠꯅꯖꯔꯛꯄ ꯃꯌꯥꯝꯁꯤ ꯄꯨꯝꯅꯃꯛ ꯑꯔꯦꯝꯕ ꯑꯣꯏꯔꯦ ꯈꯜꯂꯨꯕꯗ ꯅꯥꯏꯅꯥ ꯀꯞꯇꯨꯅ ꯃꯁꯥꯒꯤ ꯑꯋꯥꯕꯁꯤꯡ ꯑꯁꯤ ꯈꯥꯡꯖꯤꯟꯅꯅꯕ ꯍꯣꯠꯅꯖꯔꯤ꯫ ꯃꯁꯥ ꯃꯇꯣꯝꯇ ꯋꯥꯔꯧꯅ ꯃꯃꯥꯏꯗ ꯐꯥꯎꯕ ꯃꯈꯨꯠꯅ ꯊꯥꯖꯤꯟꯗꯨꯅ ꯈꯥꯡꯂꯤ꯫ ꯅꯨꯃꯤꯠ ꯑꯁꯤꯒꯤ ꯅꯨꯃꯤꯗꯥꯡꯗ ꯃꯍꯩꯔꯣꯏꯁꯤꯡ ꯑꯗꯨ ꯃꯐꯝ ꯑꯃꯗ ꯋꯥꯈꯜ ꯅꯨꯡꯉꯥꯏꯇꯅ ꯂꯩꯔꯤ꯫ ꯃꯈꯣꯏ ꯃꯃꯤꯠꯇꯒꯤ ꯃꯄꯤ ꯏꯍꯧꯔꯛꯏ꯫ ꯃꯈꯣꯏꯗ ꯃꯉꯥꯜ ꯑꯃ ꯂꯥꯛꯄꯒꯨꯝ ꯇꯧꯏ꯫ ꯃꯈꯣꯏ ꯋꯥꯗꯤ ꯉꯥꯡꯅꯗꯅ ꯃꯃꯤꯠꯇꯃꯛ ꯌꯦꯡꯅꯗꯨꯅ ꯉꯁꯤꯗꯒꯤ ꯑꯐꯕ ꯂꯝꯕꯤꯗ ꯈꯣꯡ ꯊꯥꯡꯕ ꯍꯧꯔꯁꯤ ꯍꯥꯏꯕ ꯃꯇꯥꯒꯨꯝ ꯃꯈꯣꯏ ꯅꯨꯡꯁꯤꯅ ꯀꯣꯟꯗꯨꯅ ꯃꯄꯤ ꯇꯥꯅ ꯀꯞꯂꯦ꯫ ꯃꯁꯤꯒꯤ ꯃꯇꯨꯡ ꯅꯣꯡꯉꯥꯟꯕꯗ ꯅꯩꯅꯥ ꯇꯧꯐꯝ ꯈꯪꯗꯅ ꯃꯍꯥꯛꯀꯤ ꯑꯋꯥꯕ ꯋꯥꯈꯜꯗꯨ ꯈꯔ ꯃꯈꯩ ꯄꯣꯊꯥꯅꯅꯕꯒꯤꯗꯃꯛ ꯃꯧꯄ꯭ꯋꯥ ꯅꯨꯄꯥ ꯑꯗꯨꯒ ꯃꯐꯝ ꯑꯃꯗ ꯂꯥꯛꯇꯨꯅ ꯐꯝꯂꯦ꯫ ꯉꯥꯏꯍꯥꯛ ꯂꯩꯔꯒ ꯃꯄꯥꯁꯨ ꯃꯐꯝ ꯑꯁꯤꯗ ꯂꯥꯛꯏ꯫ ꯅꯩꯅꯥꯒꯤ ꯃꯧꯄ꯭ꯋꯥ ꯅꯨꯄꯥꯗꯨ ꯃꯄꯥ ꯂꯥꯛꯄꯗꯨꯗ ꯍꯧꯒꯠꯇꯨꯅ ꯃꯄꯥꯒꯤ ꯃꯅꯥꯛꯇ ꯆꯪꯁꯤꯟꯗꯨꯅ ꯋꯥꯔꯤ ꯁꯥꯏ꯫ ꯃꯤꯀꯨꯞ ꯑꯁꯤꯃꯛꯇꯗ ꯅꯩꯅꯥꯒꯤ 9Fꯀꯤ ꯃꯍꯩꯔꯣꯏꯁꯤꯡ ꯑꯗꯨ ꯂꯥꯛꯂꯒ ꯅꯩꯅꯥꯒꯤ ꯃꯅꯥꯛ ꯇꯝꯅ ꯆꯪꯁꯤꯜꯂꯛꯏ꯫ ꯅꯩꯅꯥꯅ ꯀꯔꯤꯅꯣ ꯈꯟꯗꯨꯅ ꯈꯔꯗꯤ ꯑꯉꯛꯄ ꯑꯣꯏ, ꯑꯗꯨꯕꯨ ꯇꯨꯃꯤꯟꯅ ꯂꯩ꯫ ꯃꯍꯩꯔꯣꯏ ꯑꯅꯤ ꯑꯗꯨꯅ ꯃꯄꯤ ꯇꯥꯅ ꯍꯥꯏꯔꯛꯏ, "ꯃꯦꯝ, ꯑꯩꯈꯣꯏꯅ ꯕꯤꯜꯗꯤꯡ ꯃꯊꯛ ꯑꯗꯨꯗꯒꯤ ꯆꯦꯒꯤ ꯑꯦꯔꯣꯄ꯭ꯂꯦꯟ ꯁꯥꯗꯨꯅ ꯂꯪꯊꯈꯤꯕ ꯅꯨꯃꯤꯠꯇꯣ, ꯑꯩꯈꯣꯏ ꯑꯅꯤꯒꯤꯗꯤ ꯆꯦ ꯑꯗꯨꯗ ꯀꯔꯤꯃꯠꯇ ꯏꯗꯅ ꯑꯍꯥꯡꯕ ꯑꯣꯏꯅ ꯄꯥꯏꯍꯟꯈꯤꯕꯅꯤ꯫ ꯃꯦꯝ, ꯅꯍꯥꯛꯅ ꯍꯥꯏꯈꯤꯕꯗꯣ ꯌꯥꯝ ꯆꯨꯝꯂꯝꯃꯦ꯫ ꯅꯨꯃꯤꯠꯇꯨꯗ ꯑꯔꯣꯏꯕ ꯆꯦꯅꯥꯗꯨꯗ ꯑꯩꯈꯣꯏꯅ ꯏꯈꯤꯗꯕ ꯑꯗꯨꯅ ꯐꯠꯇꯕꯗꯣ ꯑꯩꯈꯣꯏ ꯑꯅꯤꯗ ꯂꯣꯏꯅꯗꯨꯅ ꯑꯗꯨꯝ ꯂꯩꯔꯦ꯫ ꯃꯦꯝ, ꯅꯍꯥꯛꯅ ꯑꯩꯈꯣꯏꯗ ꯑꯩꯈꯣꯏꯒꯤ ꯐꯠꯇꯕ ꯍꯩꯅꯕꯤ, ꯑꯀꯤꯕ ꯃꯌꯥꯝꯗꯣ ꯏꯅꯅꯕ ꯍꯥꯏꯈꯤꯕꯗꯣ, ꯐꯠꯇꯕ, ꯑꯔꯥꯟꯕ, ꯑꯀꯤꯕꯗꯣ ꯑꯩꯉꯣꯟꯗ ꯌꯥꯎꯔꯒ ꯂꯩꯔꯦ꯫ 9Aꯒꯤ ꯃꯍꯩꯔꯣꯏꯁꯤꯡꯒꯨꯝꯅ ꯑꯩꯅ ꯀꯩꯗꯧꯅꯨꯡꯗ ꯑꯐꯕ ꯃꯍꯩꯔꯣꯏ ꯑꯃ ꯑꯣꯏꯕ ꯉꯝꯂꯔꯣꯏ꯫ ꯑꯩꯒꯤ ꯈ꯭ꯋꯥꯏꯗꯒꯤ ꯑꯀꯤꯕ ꯑꯃ ꯍꯥꯏꯔꯒꯗꯤ ꯀꯅꯥꯒꯨꯝꯕ ꯑꯃꯕꯨ ꯊꯥꯖꯕ ꯉꯝꯗꯕ ꯑꯁꯤꯅꯤ꯫ ꯑꯩ ꯏꯁꯥꯅ ꯏꯁꯥ ꯐꯥꯎꯕ ꯊꯥꯖꯕ ꯉꯝꯗꯦ꯫ ꯃꯦꯝ, ꯅꯍꯥꯛꯅꯁꯨ ꯑꯩꯈꯣꯏꯕꯨ ꯊꯥꯗꯣꯛꯄꯤꯔꯝꯂꯦ꯫" ꯃꯁꯤ ꯍꯥꯏꯔꯒ ꯄꯣꯀꯦꯠꯇꯒꯤ ꯆꯦꯒꯤ ꯑꯦꯔꯣꯄ꯭ꯂꯦꯟ ꯑꯃ ꯂꯧꯊꯣꯔꯛꯏ, ꯑꯗꯨꯒ ꯑꯃꯨꯛ ꯃꯈꯥ ꯇꯥꯔꯛꯏ, "ꯃꯦꯝ, ꯃꯁꯤ ꯑꯩꯒꯤ ꯔꯣꯀꯦꯠꯅꯤ꯫ ꯃꯁꯤꯗ ꯑꯩꯒꯤ ꯑꯁꯣꯏꯕ, ꯑꯔꯥꯟꯕ, ꯐꯠꯇꯕ, ꯑꯀꯤꯕ ꯈꯨꯗꯤꯡꯃꯛꯇꯣ ꯂꯣꯏꯅ ꯏꯔꯕꯅꯤ꯫ ꯑꯩꯅ ꯃꯁꯤ ꯄꯥꯏꯍꯜꯂꯒꯦ꯫ ꯑꯗꯨꯕꯨ ꯃꯁꯤꯒꯤ ꯔꯣꯀꯦꯠꯁꯤꯒꯤ ꯄꯥꯏꯅꯅꯕ ꯂꯝꯕꯤꯗꯨꯗꯤ ꯈꯪꯗ꯭ꯔꯦ꯫ ꯃꯦꯝ, ꯅꯍꯥꯛꯅ ꯑꯩꯈꯣꯏꯗ ꯍꯥꯏꯈꯤꯕꯗꯣ, ꯄꯣꯜꯁ꯭ꯇꯥꯔꯅ ꯖꯍꯥꯖꯀꯤ ꯂꯝꯕꯤ ꯇꯥꯛꯏ ꯍꯥꯏꯈꯤꯕꯗꯣ, ꯑꯇꯤꯌꯥꯒꯤ ꯃꯔꯝꯗ ꯑꯩ ꯈꯪꯗꯦ꯫ ꯑꯗꯨꯕꯨ ꯑꯩꯈꯣꯏꯒꯤ ꯄ꯭ꯔꯤꯊꯤꯕꯤꯒꯤ ꯂꯩꯃꯥꯏꯁꯤꯗꯗꯤ, ꯃꯦꯝ, ꯅꯍꯥꯛꯅ ꯑꯩꯒꯤ ꯄꯣꯜꯁ꯭ꯇꯥꯔꯅꯤ꯫ ꯑꯩꯈꯣꯏ ꯈꯨꯗꯤꯡꯃꯛꯀꯤ ꯄꯣꯜꯁ꯭ꯇꯥꯔꯅꯤ, ꯃꯦꯝ꯫" ꯋꯥꯐꯝ ꯑꯁꯤ ꯍꯥꯏꯔꯒ ꯖꯍꯥꯖꯀꯤ ꯁꯦꯂꯔ ꯑꯃꯗꯤ ꯀꯦꯞꯇꯦꯟꯁꯤꯡꯅ ꯃꯈꯣꯏꯒꯤ ꯂꯝꯕꯤꯒꯤꯗꯃꯛ ꯄꯣꯜꯁ꯭ꯇꯥꯔ ꯌꯦꯡꯕ ꯃꯇꯝꯗ ꯊꯝꯕ ꯅꯩꯅꯥꯅ ꯃꯈꯣꯏꯗ ꯇꯥꯛꯄꯤꯈꯤꯕ ꯈꯨꯠ ꯊꯝꯕꯒꯤ ꯃꯑꯣꯡ ꯑꯗꯨꯒꯨꯝꯅ ꯃꯈꯣꯏ ꯄꯨꯝꯅꯃꯛ ꯃꯈꯨꯠ ꯊꯥꯡꯒꯠꯇꯨꯅ ꯊꯝꯃꯤ꯫ ꯄꯤꯛꯂꯤꯕ ꯑꯉꯥꯡꯁꯤꯡ ꯑꯁꯤꯅ ꯃꯄꯤ ꯇꯥꯅ ꯇꯧꯖꯔꯤꯕ ꯃꯑꯣꯡ ꯑꯁꯤꯗ ꯉꯁꯥꯏ ꯃꯈꯩ ꯇꯨꯃꯤꯟꯅ ꯂꯩꯔꯝꯕ ꯅꯩꯅꯥ ꯃꯍꯥꯛꯀꯤ ꯊꯃꯣꯏꯗꯨ ꯃꯈꯣꯜ ꯊꯣꯛꯀꯅꯨ ꯌꯥꯔꯛꯇ꯭ꯔꯦ꯫ ꯅꯩꯅꯥ ꯃꯃꯤꯠꯇꯒꯤ ꯃꯄꯤ ꯁꯤꯟꯊꯔꯛꯏ꯫ ꯐꯝꯂꯝꯕꯗꯒꯤ ꯇꯞꯅ ꯍꯧꯒꯠꯂꯒ ꯃꯍꯥꯛꯀꯤ ꯃꯍꯩꯔꯣꯏꯁꯤꯡ ꯑꯗꯨꯕꯨ ꯅꯨꯡꯁꯤꯅ ꯀꯣꯟꯁꯤꯟꯕꯤ꯫ ꯑꯣꯖꯥ ꯑꯃꯒ ꯃꯍꯩꯔꯣꯏꯁꯤꯡꯒ ꯂꯩꯅꯔꯤꯕ ꯐꯖꯈ꯭ꯔꯕ ꯃꯆꯠ, ꯅꯨꯡꯁꯤꯈ꯭ꯔꯕ ꯃꯑꯣꯡ ꯃꯇꯧ ꯑꯗꯨꯕꯨ ꯃꯐꯝ ꯑꯗꯨꯗ ꯂꯩꯔꯝꯂꯤꯕ ꯃꯤꯁꯤꯡ ꯑꯗꯨꯅ ꯅꯨꯡꯁꯤꯅ ꯌꯦꯡꯅꯔꯛꯈꯤ꯫ ꯅꯩꯅꯥꯕꯨ ꯑꯣꯖꯥ ꯑꯣꯏꯍꯟꯕ ꯄꯥꯝꯗꯕ, ꯑꯇꯣꯞꯄ ꯊꯕꯛꯅ ꯍꯦꯟꯅ ꯄꯥꯝꯖꯕ ꯅꯩꯅꯥꯒꯤ ꯃꯄꯥꯁꯨ ꯃꯇꯧꯁꯤ ꯎꯕꯗ ꯃꯄꯤ ꯇꯥꯅ ꯀꯞꯂꯤ꯫ ꯑꯆꯧꯕ ꯊꯥꯒꯤ ꯇꯣꯂꯣꯞ ꯈꯛꯇꯒꯤ ꯅꯠꯇꯅ ꯂꯝꯁꯤꯗ ꯊꯃꯣꯏ ꯁꯦꯡꯅ ꯀꯠꯊꯣꯛꯂꯕ ꯑꯐꯕ ꯑꯣꯖꯥ ꯑꯃꯅ ꯐꯪꯕ ꯄꯩꯁꯥꯅ ꯂꯩꯕ ꯌꯥꯗ꯭ꯔꯕ ꯃꯄꯥꯜ ꯅꯥꯏꯗ꯭ꯔꯕ ꯅꯨꯡꯉꯥꯏꯕ ꯃꯤꯀꯨꯞꯁꯤ ꯎꯕꯗ ꯑꯣꯖꯥ ꯍꯥꯏꯔꯤꯕ ꯁꯤꯟꯐꯝ ꯑꯁꯤꯒꯤ ꯃꯇꯤꯛ ꯃꯌꯥꯏꯁꯤ ꯀꯌꯥꯃꯨꯛ ꯌꯥꯝꯅ ꯀꯟꯕꯒꯦ ꯍꯥꯏꯕꯗꯣ ꯃꯌꯦꯛ ꯁꯦꯡꯅ ꯈꯪꯂꯛꯈꯤ꯫ ꯃꯁꯤꯒꯤ ꯃꯇꯨꯡꯗꯒꯤ ꯃꯈꯣꯏ ꯑꯦꯛꯖꯥꯝꯒꯤꯗꯃꯛ ꯂꯥꯏꯔꯤꯛꯇ ꯄꯨꯛꯅꯤꯡ ꯆꯪꯅ ꯍꯣꯠꯅꯕ ꯍꯧꯔꯛꯈꯤ꯫ ꯁ꯭ꯀꯨꯜꯗꯒꯤ ꯃꯈꯣꯏ ꯂꯥꯛꯄꯒꯤ ꯑꯌꯥꯕ ꯑꯗꯨ ꯄꯤꯗ꯭ꯔꯕꯅꯤꯅ ꯅꯩꯅꯥꯅ ꯌꯨꯝꯗ ꯑꯣꯏꯅ ꯑꯉꯥꯡꯁꯤꯡ ꯑꯗꯨꯕꯨ ꯊꯋꯥꯏ ꯌꯥꯎꯅ ꯇꯥꯛꯄꯤ ꯇꯝꯕꯤꯕ ꯍꯧꯔꯛꯈꯤ꯫ ꯃꯁꯤꯒꯤ ꯃꯇꯨꯡꯗ ꯅꯣꯡꯃ ꯑꯇꯤꯁ ꯍꯥꯏꯔꯤꯕ ꯑꯉꯥꯡ ꯅꯨꯄꯥ ꯃꯆꯥ ꯑꯗꯨꯅ ꯊꯕꯛ ꯌꯥꯎꯔꯤꯕ ꯁꯥꯏꯀꯜ ꯋꯥꯔꯛꯁꯣꯞ ꯑꯗꯨꯗ ꯃꯈꯣꯏꯒꯤ ꯁ꯭ꯀꯨꯜ ꯑꯗꯨꯒꯤ ꯄꯤꯌꯣꯟ ꯑꯗꯨ ꯁꯥꯏꯀꯜ ꯅꯨꯡꯁꯤꯠ ꯍꯥꯟꯕ ꯆꯪꯂꯛꯈꯤ꯫ ꯃꯗꯨꯗ ꯄꯤꯌꯣꯟ ꯑꯗꯨꯅ, "ꯑꯦꯛꯖꯥꯝꯁꯨ ꯅꯛꯁꯤꯜꯂꯛꯂꯦ, ꯅꯈꯣꯏ ꯁꯥꯏꯟꯁ ꯑꯃꯗꯤ ꯃꯦꯊꯁꯀꯤ ꯑꯦꯛꯖꯥꯝꯒꯤ ꯀꯣꯏꯁꯟ ꯄꯦꯄꯔꯗꯨ ꯄꯥꯝꯕ꯭ꯔꯥ?" ꯍꯪꯂꯝꯃꯤ꯫ ꯃꯁꯤꯒꯤ ꯃꯇꯨꯡꯗ ꯃꯈꯣꯏ ꯄꯨꯟꯅ ꯂꯥꯏꯔꯤꯛ ꯄꯥꯗꯨꯅ ꯂꯩꯔꯤꯉꯩꯗ ꯑꯇꯤꯁ ꯑꯃꯗꯤ ꯀꯤꯂꯝ ꯃꯈꯣꯏ ꯑꯅꯤꯅ ꯑꯦꯛꯖꯥꯝꯒꯤ ꯀꯣꯏꯁꯟ ꯄꯦꯄꯔ ꯑꯗꯨ ꯄꯨꯗꯨꯅ ꯂꯥꯛꯏ꯫ ꯑꯗꯨꯒ ꯃꯍꯥꯛꯅ ꯍꯥꯏ, "ꯑꯩꯈꯣꯏꯕꯨ ꯊꯧꯖꯥꯟꯕꯤꯔꯦ, ꯌꯦꯡꯉꯨ ꯃꯁꯤ ꯍꯌꯦꯡꯒꯤ ꯑꯦꯛꯖꯥꯝꯒꯤ ꯀꯣꯏꯁꯟ ꯄꯦꯄꯔꯅꯤ꯫" ꯃꯁꯤꯗ ꯑꯉꯥꯡ ꯅꯨꯄꯤ ꯃꯆꯥ ꯑꯃꯅ ꯍꯥꯏꯔꯛꯏ, "ꯑꯇꯤꯁ, ꯅꯪꯒꯤ ꯀꯣꯛꯇꯨꯕꯨ ꯋꯥꯈꯜ ꯈꯟꯕ ꯉꯝꯗ꯭ꯔꯕ? ꯀꯔꯤꯒꯤꯅꯣ ꯅꯪꯅ ꯃꯁꯤꯒꯤ ꯑꯔꯥꯟꯕ ꯊꯕꯛꯁꯦ ꯇꯧꯔꯤꯗꯤ?" ꯑꯇꯤꯁꯅ ꯍꯥꯏꯔꯛꯏ, "ꯑꯩꯅ ꯇꯧꯔꯤꯕꯁꯦ ꯑꯩ ꯏꯇꯣꯝꯇꯒꯤ ꯅꯠꯇꯦ꯫ ꯀꯔꯤꯒꯨꯝꯕ ꯑꯩꯈꯣꯏꯅ ꯑꯦꯛꯖꯥꯝꯁꯤ ꯐꯦꯜ ꯑꯣꯏꯔꯕꯗꯤ ꯃꯦꯗꯥꯝ ꯅꯩꯅꯥꯁꯨ ꯏꯀꯥꯏꯕ ꯅꯪꯒꯗꯧꯔꯤꯕꯅꯤ꯫" ꯅꯨꯄꯤ ꯃꯆꯥ ꯑꯗꯨꯅ ꯑꯃꯨꯛ, "ꯑꯣ, ꯐꯖꯩꯅꯦ꯫ ꯃꯤꯅꯝꯂꯒ ꯀꯣꯏꯁꯟ ꯄꯦꯄꯔ ꯍꯨꯔꯥꯜꯂꯒ ꯑꯩꯈꯣꯏꯅ ꯃꯇꯧ ꯀꯔꯝꯅ ꯃꯥꯏ ꯄꯥꯛꯄ ꯑꯃ ꯑꯣꯏꯒꯗꯧꯔꯤꯕꯅꯣ? ꯃꯁꯤꯒꯤ ꯄꯥꯎꯁꯤ ꯃꯦꯗꯥꯝ ꯅꯩꯅꯥꯅ ꯇꯥꯈ꯭ꯔꯕꯗꯤ ꯀꯝꯗꯧꯕ?" ꯑꯇꯤꯁꯅ ꯈꯨꯝꯂꯛꯏ, "ꯀꯅꯥꯅ ꯃꯦꯗꯥꯝ ꯅꯩꯅꯥꯗ ꯍꯥꯏꯒꯗꯧꯔꯤꯕꯅꯣ? ꯑꯩꯅ ꯇꯧꯔꯤꯕꯁꯤꯕꯨ ꯑꯩ ꯏꯇꯣꯝꯇꯒꯤꯔꯣ? ꯑꯩꯈꯣꯏ ꯈꯨꯗꯤꯡꯃꯛꯀꯤꯅꯤ꯫ ꯃꯁꯤ ꯃꯦꯗꯥꯝ ꯅꯩꯅꯥꯒꯤꯁꯨ ꯌꯥꯎꯔꯤꯕꯅꯤ꯫ ꯑꯇꯤꯁ, ꯅꯍꯥꯛ ꯋꯥꯈꯜ ꯑꯃꯠꯇ ꯈꯟꯕ ꯉꯝꯗ꯭ꯔꯦ꯫" ꯑꯁꯨꯝꯅ ꯍꯥꯏꯔꯝꯂꯒ ꯃꯐꯝ ꯑꯁꯤꯗꯒꯤ ꯅꯨꯄꯤ ꯃꯆꯥ ꯑꯗꯨ ꯊꯣꯛꯈꯤ꯫ ꯑꯇꯤꯁꯅ ꯍꯥꯏꯍꯧꯏ, "ꯃꯁꯤꯃ ꯐꯦꯜ ꯑꯣꯏꯔꯕꯅꯤ꯫" ꯑꯇꯤꯁꯅ ꯀꯣꯏꯁꯟ ꯄꯦꯄꯔ ꯍꯨꯔꯥꯟꯗꯨꯅ ꯄꯨꯔꯛꯂꯤꯕ ꯑꯗꯨꯗ ꯃꯌꯥꯝꯗꯨꯁꯨ ꯌꯥꯅꯤꯡꯗꯕꯗꯒꯤ ꯃꯈꯣꯏ ꯄꯨꯝꯅꯃꯛ ꯍꯧꯒꯠꯇꯨꯅ ꯊꯣꯛꯈꯤ꯫ ꯃꯊꯪꯒꯤ ꯅꯣꯡꯉꯥꯟꯕꯒꯤ ꯅꯨꯃꯤꯠꯇ ꯑꯦꯛꯖꯥꯝꯒꯤ ꯄꯨꯡꯐꯝ ꯑꯗꯨ ꯌꯧꯔꯗꯨꯅ ꯃꯈꯣꯏꯁꯤꯡ ꯑꯗꯨ ꯑꯦꯛꯖꯥꯝ ꯍꯣꯜꯗ ꯐꯝꯂꯗꯨꯅ ꯏꯕ ꯍꯧꯔꯝꯃꯤ꯫ ꯀꯟꯅ ꯅꯤꯡꯊꯤꯅ ꯍꯣꯠꯅꯈꯤꯕꯅ 9Fꯀꯤ ꯃꯍꯩꯔꯣꯏ 14 ꯑꯗꯨꯒꯤ ꯃꯅꯨꯡꯗ 12ꯗꯤ ꯌꯥꯝꯅ ꯅꯨꯡꯉꯥꯏꯅ ꯑꯦꯛꯖꯥꯝ ꯑꯗꯨ ꯃꯥꯌꯣꯛꯅꯔꯝꯃꯤ꯫ ꯑꯗꯨꯒ ꯑꯇꯤꯁ ꯑꯃꯗꯤ ꯀꯤꯂꯝ ꯃꯈꯣꯏ ꯑꯅꯤꯗꯤ ꯂꯣꯟꯅ ꯂꯧꯔꯛꯈꯤꯕ ꯀꯣꯏꯁꯟ ꯄꯦꯄꯔ ꯑꯗꯨꯒ ꯃꯥꯟꯅꯔꯝꯗꯕꯗꯒꯤ ꯃꯈꯣꯏ ꯑꯅꯤ ꯌꯦꯡꯅꯗꯨꯅ ꯋꯥꯈꯜ ꯋꯥꯅ ꯂꯩꯔꯤ꯫ 9Fꯀꯤ ꯔꯨꯝ ꯑꯁꯤꯗ ꯏꯟꯚꯤꯖꯤꯂꯦꯇꯔ ꯑꯣꯏꯅ ꯂꯩꯔꯤꯕ ꯑꯣꯖꯥ ꯑꯁꯤꯅ ꯋꯥꯗꯤꯌꯥꯅꯤ꯫ ꯅꯩꯅꯥꯗꯤ 9Aꯒꯤ ꯔꯨꯝꯗ ꯑꯣꯏꯅ ꯇꯥꯕꯅꯤ꯫ ꯑꯁꯨꯝꯅ ꯇꯣꯉꯥꯟ ꯇꯣꯉꯥꯟꯕ ꯁꯕꯖꯦꯛꯁꯤꯡ ꯑꯗꯨ ꯅꯣꯡꯃ ꯅꯣꯡꯃꯒꯤ ꯃꯊꯪ ꯃꯊꯪ ꯑꯦꯛꯖꯥꯝ ꯄꯤꯈꯤꯕꯅ ꯉꯁꯤ ꯑꯁꯤ ꯑꯦꯛꯖꯥꯝꯒꯤ ꯑꯔꯣꯏꯕ ꯅꯨꯃꯤꯠꯅꯤ꯫ ꯑꯦꯛꯖꯥꯝ ꯍꯣꯜꯗꯒꯤ ꯑꯉꯥꯡꯁꯤꯡ ꯑꯗꯨ ꯍꯔꯥꯎ ꯍꯔꯥꯎ ꯆꯦꯟꯊꯣꯔꯛꯂꯒ ꯅꯩꯅꯥꯗ ꯀꯣꯏꯁꯟ ꯑꯗꯨ ꯌꯦꯡꯍꯜꯂꯤ꯫ ꯑꯗꯨꯒ ꯑꯉꯥꯡ ꯑꯃꯅ ꯍꯥꯏꯔꯛꯏ, "ꯃꯦꯝ, ꯀꯩꯁꯨ ꯋꯥꯔꯨꯔꯅꯨ, ꯑꯩꯈꯣꯏ ꯂꯣꯏꯅ ꯄꯥꯁ ꯇꯧꯔꯅꯤ", ꯑꯁꯨꯝꯅ ꯍꯥꯏꯔꯛꯏ꯫ ꯅꯩꯅꯥꯅ ꯃꯈꯣꯏꯒꯤ ꯈꯟꯕꯗ ꯋꯥꯔꯝꯕ ꯑꯗꯨ ꯈꯔ ꯃꯈꯩ ꯍꯔꯥꯎꯖꯩ꯫ ꯑꯁꯨꯝꯅ ꯅꯨꯃꯤꯠ ꯈꯔꯅꯤ ꯍꯧꯈ꯭ꯔꯕ ꯃꯇꯨꯡ ꯉꯁꯤ ꯑꯁꯤ ꯑꯦꯛꯖꯥꯝ ꯔꯤꯖꯜ ꯍꯥꯏꯗꯣꯛꯄ ꯅꯨꯃꯤꯠꯅꯤ꯫ ꯁ꯭ꯀꯨꯜ ꯑꯁꯤꯒꯤ ꯅꯣꯇꯤꯁ ꯕꯣꯔꯗꯇ ꯑꯉꯥꯡꯁꯤꯡ ꯑꯗꯨ ꯔꯤꯖꯜ ꯌꯦꯡꯅꯔꯤ꯫ ꯔꯤꯖꯜ ꯌꯦꯡꯂꯝꯕꯗꯒꯤ ꯑꯇꯤꯁ ꯍꯥꯏꯔꯤꯕ ꯑꯉꯥꯡ ꯑꯗꯨ ꯋꯥ ꯑꯃꯠꯇ ꯉꯥꯡꯗꯅ ꯇꯞꯅ ꯊꯣꯛꯂꯛꯏ꯫ ꯑꯗꯨꯒ ꯃꯃꯥꯟꯅꯕ ꯑꯃꯗ ꯄꯥꯁ ꯇꯧꯔꯦ ꯍꯥꯏꯅ ꯍꯥꯏ꯫ ꯑꯗꯨꯒ 9Fꯀꯤ ꯎꯔꯨ ꯍꯥꯏꯔꯤꯕ ꯅꯨꯄꯤ ꯃꯆꯥ ꯑꯁꯤꯅ ꯇꯣꯄꯔ ꯑꯣꯏꯔꯦ ꯍꯥꯏꯗꯨꯅ ꯅꯨꯡꯉꯥꯏꯕ ꯐꯣꯡꯗꯣꯛꯂꯝꯃꯤ꯫ 9Fꯀꯤ ꯑꯉꯥꯡꯁꯤꯡ ꯑꯗꯨ ꯑꯦꯛꯖꯥꯝ ꯄꯥꯁ ꯇꯧꯔꯛꯄꯗ ꯃꯈꯣꯏ ꯍꯔꯥꯎꯅꯔꯤ꯫ ꯉꯥꯏꯍꯥꯛ ꯂꯩꯔꯒ ꯀꯤꯂꯝ ꯂꯩꯕ ꯎꯗꯕꯗꯨꯗ ꯀꯤꯂꯝ ꯊꯤꯔꯛꯏ꯫ ꯀꯤꯂꯝꯗꯤ ꯃꯈꯣꯏꯅ ꯍꯔꯥꯎꯅꯔꯤꯕ ꯑꯗꯨꯒꯤ ꯃꯅꯥꯛꯇꯒꯤ ꯈꯔ ꯂꯥꯞꯊꯣꯛꯅ ꯋꯥ ꯉꯥꯡꯗꯅ ꯎꯪꯗꯨꯅ ꯂꯩꯔꯤ꯫ ꯑꯉꯥꯡꯁꯤꯡ ꯑꯗꯨ ꯀꯤꯂꯝꯒꯤ ꯃꯑꯣꯡꯗꯨ ꯎꯕꯗ ꯋꯥꯈꯜ ꯅꯨꯡꯉꯥꯏꯇꯅ ꯆꯪꯁꯤꯟꯕꯗ ꯀꯤꯂꯝꯅ ꯍꯥꯏꯔꯛꯏ, "ꯀꯃꯥꯏꯅ ꯇꯧꯔꯤꯅꯣ ꯈꯪꯗꯦ, ꯑꯩꯁꯨ ꯄꯥꯁ ꯇꯧꯔꯦ" ꯍꯥꯏꯔꯛꯏ꯫ ꯋꯥꯍꯩꯗꯨ ꯇꯥꯕꯗ ꯃꯈꯣꯏ ꯀꯟꯅ ꯂꯥꯎꯗꯨꯅ ꯍꯔꯥꯎꯅꯔꯝꯃꯤ꯫ ꯍꯧꯖꯤꯛꯇꯤ 9Fꯀꯤ ꯃꯍꯩꯔꯣꯏꯁꯤꯡ ꯑꯃꯠꯇ ꯆꯤꯠꯊꯗꯅ ꯑꯦꯛꯖꯥꯝ ꯄꯥꯁ ꯇꯧꯔꯦ꯫ ꯃꯁꯤꯗꯒꯤ ꯍꯦꯟꯗꯣꯛꯇꯨꯅ ꯇꯣꯄꯔꯁꯨ ꯌꯥꯎꯔꯦ꯫ ꯃꯊꯪꯒꯤ ꯁꯤꯟꯗ ꯋꯥꯗꯤꯌꯥ ꯑꯃꯗꯤ ꯅꯩꯅꯥ ꯌꯥꯎꯅ ꯄ꯭ꯔꯤꯟꯁꯤꯄꯥꯜꯒꯤ ꯔꯨꯝꯗ ꯋꯥꯔꯤ ꯁꯥꯟꯅꯔꯦ꯫ ꯋꯥꯗꯤꯌꯥꯅ ꯍꯥꯏꯔꯛꯏ, "9Fꯅ ꯆꯨꯝꯅꯒꯤ ꯄꯥꯁ ꯇꯧꯕꯗ ꯅꯠꯇꯅ ꯇꯣꯄꯔ ꯐꯥꯎꯕ ꯌꯥꯎꯔꯛꯂꯤꯕꯁꯤ ꯃꯁꯤ ꯃꯈꯣꯏꯅ ꯀꯟꯅ ꯍꯣꯠꯅꯔꯒ ꯄꯥꯁ ꯇꯧꯔꯛꯄ ꯅꯠꯇꯦ, ꯍꯨꯔꯥꯜꯂꯒ ꯄꯥꯁ ꯇꯧꯔꯛꯄꯅꯤ꯫ ꯁ꯭ꯀꯨꯜ ꯑꯁꯤꯒꯤ ꯄꯤꯌꯣꯟ ꯁ꯭ꯌꯥꯝꯂꯥꯜꯗꯒꯤ 9Fꯀꯤ ꯑꯇꯤꯁ ꯑꯃꯗꯤ ꯀꯤꯂꯝ ꯃꯈꯣꯏ ꯑꯅꯤꯗ ꯁꯥꯏꯟꯁ ꯑꯃꯗꯤ ꯃꯦꯊꯁꯀꯤ ꯀꯣꯏꯁꯟ ꯄꯦꯄꯔ ꯑꯗꯨ ꯂꯤꯛ ꯑꯣꯏꯈ꯭ꯔꯦ꯫ ꯅꯩꯅꯥꯅꯗꯤ ꯃꯈꯣꯏꯅ ꯀꯩꯗꯧꯉꯩꯗ ꯃꯤꯅꯝꯂꯣꯏ, ꯃꯈꯣꯏꯅ ꯀꯟꯅ ꯍꯣꯠꯅꯖꯕꯗꯒꯤ ꯃꯍꯩ ꯑꯗꯨ ꯐꯪꯖꯕꯅꯤ ꯍꯥꯏ꯫ ꯑꯗꯨꯕꯨ ꯃꯍꯥꯛꯀꯤ ꯋꯥ ꯑꯗꯨ ꯇꯥꯔꯝꯗꯦ꯫ ꯄ꯭ꯔꯤꯟꯁꯤꯄꯥꯜ ꯑꯗꯨꯅ ꯍꯌꯦꯡꯒꯤ ꯑꯦꯁꯦꯝꯕ꯭ꯂꯤꯗ ꯄꯨꯝꯅꯃꯛ ꯈꯪꯂꯅꯤ꯫ ꯃꯤꯁ ꯃꯥꯊꯨꯔ, ꯄꯨꯝꯅꯃꯛ ꯈꯪꯂꯦ, ꯆꯠꯈꯤꯕ ꯌꯥꯔꯅꯤ꯫ ꯑꯁꯨꯝꯅ ꯍꯥꯏꯔꯛꯄꯗ ꯅꯥꯏꯅꯥ ꯃꯥꯊꯨꯔ ꯄ꯭ꯔꯤꯟꯁꯤꯄꯥꯜ ꯔꯨꯝꯗꯒꯤ ꯊꯣꯛꯂꯛꯈꯤ꯫ ꯃꯄꯥꯟꯗ ꯑꯉꯥꯡꯁꯤꯡꯗꯨ ꯂꯩꯔꯝꯃꯤ꯫ ꯑꯇꯤꯁꯅ ꯍꯥꯏꯔꯛꯏ, "ꯃꯦꯝ, ꯑꯩꯅ ꯇꯁꯦꯡꯅ ꯍꯥꯏꯖꯔꯤ, ꯑꯩꯈꯣꯏꯅ ꯀꯣꯏꯁꯟ ꯄꯦꯄꯔꯗꯤ ꯐꯪꯈꯤ, ꯑꯗꯨꯕꯨ ꯑꯩꯈꯣꯏ ꯃꯤꯅꯝꯕꯗꯤ ꯇꯧꯈꯤꯗꯦ꯫" ꯑꯗꯨꯒ ꯑꯉꯥꯡ ꯅꯨꯄꯤ ꯃꯆꯥ ꯑꯗꯨꯅ ꯑꯃꯨꯛ ꯍꯥꯏꯔꯛꯏ, "ꯃꯦꯝ, ꯋꯥ ꯈꯔꯗꯤ ꯍꯥꯏꯕꯤꯌꯨ꯫" "ꯀꯔꯤꯒꯤꯅꯣ ꯃꯦꯝ, ꯃꯦꯝꯅ ꯑꯩꯈꯣꯏꯗ ꯉꯥꯡꯕꯤꯗ꯭ꯔꯤꯕ, ꯆꯩꯕꯤꯗ꯭ꯔꯤꯕꯗꯨꯕꯨ?" ꯃꯁꯤꯗ ꯅꯥꯏꯅꯥꯅ, "ꯑꯩ ꯈꯪꯉꯤ, ꯅꯈꯣꯏ ꯀꯅꯥꯃꯠꯇꯅ ꯃꯤꯅꯝꯕ ꯊꯕꯛ ꯇꯧꯈꯤꯗꯦ ꯍꯥꯏꯕ꯫" ꯅꯨꯄꯥ ꯃꯆꯥ ꯑꯃꯅ ꯑꯃꯨꯛ, "ꯃꯦꯝ, ꯑꯩꯈꯣꯏꯁꯦ ꯅꯍꯥꯛꯀꯤ ꯑꯍꯥꯟꯕ ꯃꯍꯩꯔꯣꯏ ꯉꯥꯛꯇꯅꯤ꯫" ꯑꯁꯨꯝꯅ ꯍꯥꯏꯔꯛꯄꯗ ꯅꯥꯏꯅꯥꯅ ꯃꯈꯣꯏꯕꯨ ꯅꯨꯡꯁꯤꯅ ꯀꯣꯟꯕꯤꯔꯤ꯫ ꯃꯊꯪꯒꯤ ꯁꯤꯟꯗ ꯋꯥꯗꯤꯌꯥ ꯑꯃꯗꯤ ꯃꯍꯥꯛꯀꯤ 9Aꯒꯤ ꯃꯍꯩꯔꯣꯏ ꯑꯛꯁꯦꯒ ꯃꯈꯣꯏ ꯑꯅꯤ ꯋꯥꯔꯤ ꯁꯥꯟꯅꯔꯤ꯫ ꯋꯥꯗꯤꯌꯥꯅ ꯍꯥꯏ, "9Fꯀꯤ ꯐꯠꯇ꯭ꯔꯕ ꯃꯍꯩꯔꯣꯏꯁꯤꯡꯅ ꯃꯔꯝ ꯑꯣꯏꯔꯒ ꯃꯁꯤꯒꯤ ꯆꯍꯤꯁꯤꯒꯤ ꯑꯣꯏꯅ ꯑꯩꯈꯣꯏꯅ ꯅꯦꯁꯅꯦꯜ ꯁꯥꯏꯟꯁ ꯐꯦꯌꯔꯗ ꯄꯥꯔꯇꯤꯁꯤꯄꯦꯠ ꯇꯧꯕ ꯉꯝꯗ꯭ꯔꯦ꯫" ꯑꯗꯨꯒ ꯑꯃꯨꯛ ꯑꯛꯁꯦꯅ ꯍꯥꯏꯔꯛꯏ, "ꯑꯗꯨꯕꯨ ꯁꯥꯔ, ꯍꯧꯖꯤꯛꯇꯤ ꯑꯩꯈꯣꯏꯒꯤ ꯑꯆꯧꯕ ꯃꯥꯏ ꯄꯥꯛꯄ ꯑꯃꯗꯤ ꯑꯣꯏꯔꯦ꯫ ꯄꯨꯝꯅꯃꯛꯁꯤꯒꯤ ꯃꯇꯨꯡꯗ ꯍꯧꯖꯤꯛꯇꯤ ꯑꯩꯈꯣꯏꯅ 9Fꯄꯨ ꯁ꯭ꯀꯨꯜꯁꯤꯗꯒꯤ ꯇꯥꯟꯊꯣꯛꯈ꯭ꯔꯦ꯫" ꯋꯥꯗꯤꯌꯥꯅ, "ꯀꯔꯤ? ꯑꯩꯈꯣꯏꯅ?" "ꯍꯣꯏ ꯁꯥꯔ, ꯑꯩ ꯈꯪꯉꯤ꯫ ꯃꯗꯨ ꯅꯠꯇ꯭ꯔ ꯁꯥꯔꯅ ꯄꯥꯝꯂꯤꯁꯦ? ꯃꯗꯨ ꯑꯩꯅ ꯄꯥꯡꯊꯣꯛꯈ꯭ꯔꯦ ꯁꯥꯔ꯫ ꯑꯩꯅ ꯄꯤꯌꯣꯟ ꯁ꯭ꯌꯥꯝꯂꯥꯟ ꯊꯥꯔꯒ 9Fꯀꯤ ꯑꯇꯤꯁ ꯑꯃꯗꯤ ꯀꯤꯂꯝꯗ ꯑꯔꯥꯟꯕ ꯀꯣꯏꯁꯟ ꯄꯦꯄꯔ ꯄꯤꯁꯤꯟꯕꯅꯤ꯫ ꯃꯗꯨ ꯑꯣꯏꯔꯕꯗꯤ ꯃꯈꯣꯏꯅ ꯑꯔꯥꯟꯕ ꯑꯟꯁꯔꯁꯤꯡ ꯑꯗꯨ ꯄꯥꯔꯅꯤ, ꯑꯗꯨꯒ ꯐꯦꯜ ꯑꯣꯏꯔꯅꯤ ꯈꯜꯂꯨꯕꯅꯤ꯫ ꯑꯗꯨꯕꯨ ꯍꯦꯟꯅ ꯐꯕ ꯑꯃ ꯑꯣꯏꯔꯛꯑꯦ꯫ ꯄꯨꯝꯅꯃꯛ ꯑꯣꯏꯔꯕꯁꯨ ꯍꯧꯖꯤꯛꯇꯤ ꯃꯈꯣꯏ ꯁꯦꯟꯠ ꯅꯣꯔꯀꯁ ꯁ꯭ꯀꯨꯜ ꯑꯁꯤꯗꯒꯤ ꯇꯥꯟꯊꯣꯛꯈ꯭ꯔꯦ꯫ ꯑꯗꯨꯒ ꯑꯔꯣꯏꯕꯗ ꯁꯥꯔ, ꯄ꯭ꯔꯤꯐꯦꯛ ꯕꯦꯖꯁꯤ 9Aꯗ ꯑꯗꯨꯝ ꯂꯩꯈꯤꯅꯤ꯫ ꯑꯩꯅ ꯋꯥꯁꯛꯇꯨꯅ ꯍꯥꯏꯔꯤꯁꯤꯅꯤ꯫ ꯃꯊꯪꯒꯤ ꯆꯍꯤꯗꯗꯤ ꯑꯩꯈꯣꯏꯅ ꯅꯦꯁꯅꯦꯜ ꯁꯥꯏꯟꯁ ꯐꯦꯌꯔꯁꯨ ꯌꯥꯎꯕ ꯐꯪꯂꯅꯤ ꯁꯥꯔ꯫" ꯑꯁꯨꯝꯅ ꯍꯥꯏꯔꯝꯂꯒ ꯑꯛꯁꯦ ꯀ꯭ꯂꯥꯁ ꯌꯥꯎꯕ ꯆꯪꯈꯤ꯫ ꯋꯥꯗꯤꯌꯥ ꯋꯥꯈꯜ ꯈꯟꯗꯨꯅ ꯂꯩꯍꯧꯏ꯫ ꯃꯊꯪꯒꯤ ꯅꯣꯡꯉꯥꯟꯕꯗ ꯑꯣꯖꯥꯁꯤꯡ ꯌꯥꯎꯅ ꯃꯍꯩꯔꯣꯏꯁꯤꯡ ꯁꯨꯅ ꯇꯤꯟꯕ ꯃꯃꯥꯡꯗ ꯄ꯭ꯔꯤꯟꯁꯤꯄꯥꯜꯅ ꯋꯥ ꯉꯥꯡꯂꯛꯏ꯫ "9Fꯀꯤ ꯃꯍꯩꯔꯣꯏꯁꯤꯡꯅ ꯇꯧꯔꯤꯕꯁꯤꯡꯁꯤ ꯂꯧꯈꯠꯐꯝ ꯑꯃꯠꯇ ꯌꯥꯎꯗ꯭ꯔꯦ꯫ ꯑꯩꯈꯣꯏꯅ ꯋꯥꯔꯦꯞ ꯑꯃ ꯂꯧꯔꯦ꯫ 9Fꯁꯤ ꯁꯦꯟꯠ ꯅꯣꯔꯀꯁ ꯁ꯭ꯀꯨꯜ ꯑꯁꯤꯒꯤ ꯁꯔꯨꯛ ꯑꯃ ꯑꯣꯏꯅ ꯂꯩꯕ ꯌꯥꯔꯔꯣꯏ꯫ ꯃꯈꯥ ꯇꯥꯕ ꯋꯥꯔꯦꯞꯁꯤꯡꯗꯨ ꯃꯤꯁꯇꯔ ꯋꯥꯗꯤꯌꯥꯅ ꯃꯌꯥꯝꯗ ꯂꯥꯎꯊꯣꯛꯅꯕ ꯑꯩꯅ ꯔꯤꯀ꯭ꯋꯦꯁ ꯇꯧꯖꯔꯤ꯫ ꯃꯇꯝ ꯆꯨꯞꯄꯒꯤ ꯑꯣꯏꯅ ꯁ꯭ꯀꯨꯜ ꯑꯁꯤꯗꯒꯤ ꯇꯥꯟꯊꯣꯛꯂꯅꯤ ꯈꯜꯂꯨꯕꯗ 9Fꯀꯤ ꯑꯉꯥꯡꯁꯤꯡ ꯑꯗꯨ ꯀꯞꯇꯨꯅ ꯈꯥꯡꯂꯦ꯫" ꯑꯗꯨꯒ ꯋꯥꯗꯤꯌꯥꯅ ꯑꯃꯨꯛ ꯋꯥ ꯉꯥꯡꯕ ꯍꯧꯔꯛꯏ꯫ "ꯑꯩꯅ ꯈꯔ ꯑꯉꯥꯡ ꯑꯣꯏꯔꯤꯉꯩ ꯃꯇꯝꯗ ꯑꯩꯅ ꯈꯟꯈꯤ, ꯑꯣꯖꯥ ꯑꯃ ꯑꯣꯏꯕꯁꯦ ꯈ꯭ꯋꯥꯏꯗꯒꯤ ꯑꯔꯨꯕ ꯑꯃꯅꯤ ꯍꯥꯏꯅ꯫ ꯉꯁꯤꯗꯤ ꯑꯩꯅ ꯆꯍꯤ 20 ꯑꯣꯖꯥ ꯑꯃ ꯑꯣꯏꯅ ꯇꯥꯛꯄꯤ ꯇꯝꯕꯤꯗꯨꯅ ꯂꯥꯛꯄꯁꯤꯗ ꯑꯩꯅ ꯈꯪꯂꯛꯂꯦ, ꯃꯁꯤ ꯑꯔꯥꯏꯕ ꯁꯤꯟꯐꯝ ꯑꯃ ꯅꯠꯇꯦ꯫ ꯃꯍꯩꯔꯣꯏꯁꯤꯡꯗ ꯂꯥꯟꯅ ꯇꯥꯛꯁꯤꯟꯈꯤꯕ ꯃꯇꯝꯗ ꯃꯈꯣꯏꯒꯤ ꯃꯥꯔꯛ ꯑꯗꯨ ꯀꯛꯀꯗꯧꯔꯤꯕꯅꯤ꯫ ꯃꯈꯣꯏꯒꯤ ꯄꯨꯟꯁꯤꯗ ꯂꯥꯟꯅ ꯆꯠꯈꯤꯒꯗꯧꯔꯤꯕꯅꯤ꯫ ꯑꯗꯨꯒ ꯂꯥꯟꯅ ꯇꯥꯛꯁꯤꯟꯈꯤꯕ ꯃꯇꯝꯗ ꯑꯣꯖꯥꯗꯨꯒꯤ ꯃꯥꯔꯛ ꯀꯛꯂꯣꯏ꯫ ꯇꯥꯛꯄꯤꯕꯗꯤ ꯌꯥꯝꯅ ꯂꯥꯏ, ꯑꯗꯨꯒ ꯃꯈꯣꯏꯗ ꯈꯪꯍꯟꯕ, ꯍꯩꯍꯟꯕꯗꯤ ꯌꯥꯝꯅ ꯂꯨꯏ꯫ ꯑꯩꯅ ꯄꯤꯌꯣꯟ ꯁ꯭ꯌꯥꯝꯂꯥꯟꯗ ꯑꯔꯥꯟꯕ ꯀꯣꯏꯁꯟ ꯄꯦꯄꯔ ꯑꯗꯨ ꯂꯤꯛ ꯑꯣꯏꯍꯟꯈꯤꯕꯅꯤ꯫ 9Fꯅ ꯑꯔꯥꯟꯕ ꯀꯣꯏꯁꯟꯁꯤꯡ ꯑꯗꯨꯒꯤ ꯑꯟꯁꯔ ꯑꯗꯨ ꯄꯥꯔꯒ ꯐꯦꯜ ꯑꯣꯏꯅꯅꯕ, ꯑꯗꯨꯕꯨ ꯃꯈꯣꯏꯗꯤ ꯐꯦꯜ ꯑꯣꯏꯗ꯭ꯔꯦ꯫ ꯑꯩꯅ ꯃꯈꯣꯏꯕꯨ ꯐꯦꯜ ꯑꯣꯏꯍꯟꯕ ꯄꯥꯝꯈꯤꯕꯅꯤ꯫ ꯃꯤꯁ ꯃꯥꯊꯨꯔ, 9Fꯀꯤ ꯃꯍꯩꯔꯣꯏꯁꯤꯡꯒ ꯂꯣꯏꯅꯅ ꯁ꯭ꯇꯦꯖꯇ ꯑꯃꯨꯛꯇ ꯀꯥꯈꯠꯄꯤꯔꯛꯎ꯫ ꯑꯁꯨꯝꯅ ꯍꯥꯏꯔꯛꯄꯗꯒꯤ ꯅꯩꯅꯥꯒ ꯂꯣꯏꯅꯅ ꯑꯉꯥꯡꯁꯤꯡꯗꯨ ꯁ꯭ꯇꯦꯖꯇ ꯀꯥꯈꯠꯇꯨꯅ ꯂꯦꯞꯄꯤ꯫ ꯑꯗꯨꯒ ꯑꯃꯨꯛ ꯋꯥꯗꯤꯌꯥꯅ ꯃꯈꯥ ꯇꯥꯅ ꯍꯥꯏꯔꯛꯏ, ꯃꯈꯣꯏꯒꯤ ꯃꯍꯩꯔꯣꯏꯁꯤꯡꯕꯨ ꯑꯔꯥꯏꯕ ꯃꯑꯣꯡꯗ ꯇꯥꯛꯄꯤ ꯇꯝꯕꯤꯕ ꯉꯝꯕ ꯑꯣꯖꯥ ꯈꯔ ꯂꯩ꯫ ꯃꯈꯣꯏꯗꯗꯤ ꯃꯍꯩꯔꯣꯏꯁꯤꯡꯕꯨ ꯈꯪꯍꯟꯕ, ꯍꯩꯍꯟꯕ, ꯇꯥꯛꯄꯤ ꯇꯝꯕꯤꯕ ꯍꯥꯏꯕꯁꯤ ꯑꯔꯨꯕ ꯑꯃ ꯅꯠꯇꯦ꯫ ꯑꯁꯨꯝꯅ ꯍꯥꯏꯔꯒ ꯋꯥꯗꯤꯌꯥꯅ ꯅꯩꯅꯥꯒꯤ ꯃꯅꯥꯛꯇ ꯆꯪꯁꯤꯜꯂꯒ ꯄ꯭ꯔꯤꯐꯦꯛ ꯕꯦꯖ ꯑꯅꯤ ꯄꯤꯔꯒ ꯏꯀꯥꯏ ꯈꯨꯝꯅꯕ ꯎꯠꯄꯤꯌꯨ ꯍꯥꯏ꯫ ꯅꯩꯅꯥꯅ ꯕꯦꯖ ꯑꯗꯨ ꯂꯧꯗ꯭ꯔꯤꯉꯩꯗ ꯃꯤꯠꯂꯨ ꯄꯤꯔꯥꯡ ꯏꯍꯧꯅ ꯃꯍꯥꯛꯀꯤ ꯃꯤꯠꯌꯦꯡ ꯑꯗꯨ ꯄ꯭ꯔꯤꯟꯁꯤꯄꯥꯜꯗ ꯊꯝꯃꯤ꯫ ꯄ꯭ꯔꯤꯟꯁꯤꯄꯥꯜ ꯑꯗꯨꯅꯁꯨ ꯂꯧꯁꯤꯜꯂꯨ ꯍꯥꯏꯕ ꯏꯪꯒꯤꯠꯇ ꯃꯉꯛ ꯅꯣꯝꯂꯛꯏ꯫ ꯃꯁꯤꯗꯒꯤ ꯅꯩꯅꯥꯅ ꯕꯦꯖ ꯑꯗꯨ ꯂꯧꯗꯨꯅ ꯇꯣꯄꯔ ꯑꯣꯏꯔꯛꯂꯤꯕ ꯃꯍꯥꯛꯀꯤ 9Fꯀꯤ ꯃꯍꯩꯔꯣꯏ ꯅꯨꯄꯤ ꯃꯆꯥ ꯑꯗꯨꯗ ꯕꯦꯖ ꯑꯅꯤ ꯑꯗꯨ ꯊꯦꯠꯄꯤꯗꯨꯅ ꯏꯀꯥꯏ ꯈꯨꯝꯅꯕ ꯎꯠꯂꯤ꯫ ꯃꯍꯩꯔꯣꯏꯁꯤꯡ ꯑꯃꯗꯤ ꯑꯣꯖꯥꯁꯤꯡ ꯑꯗꯨ ꯈꯨꯕꯥꯛ ꯍꯧꯅ ꯈꯨꯅꯔꯤ꯫ ꯃꯇꯝ ꯀꯨꯏꯅ ꯋꯥꯅ ꯍꯣꯠꯅꯖꯔꯛꯄꯒꯤ ꯃꯍꯩꯅ ꯃꯤꯀꯨꯞꯁꯤꯒꯤ ꯑꯍꯧꯕ ꯈꯨꯕꯥꯛ ꯃꯈꯣꯜꯁꯤꯅ ꯇꯨꯖꯨꯡꯕ ꯑꯃꯒ ꯂꯣꯏꯅꯅ ꯃꯐꯝꯁꯤ ꯄꯨꯝꯅꯤꯟ ꯅꯤꯜꯂꯝꯃꯤ꯫ ꯑꯗꯨꯒ ꯑꯍꯧꯕ ꯈꯨꯕꯥꯛ ꯃꯈꯣꯜ ꯃꯔꯛ ꯑꯁꯤꯗ ꯋꯥꯗꯤꯌꯥꯅ ꯅꯩꯅꯥꯗ ꯍꯥꯏꯔꯛꯏ, "ꯃꯤꯁ ꯃꯥꯊꯨꯔ, ꯅꯍꯥꯛꯅ ꯍꯥꯏꯈꯤꯕꯗꯣ ꯌꯥꯝꯅ ꯆꯨꯝꯃꯤ꯫ ꯐꯠꯇꯕ ꯃꯍꯩꯔꯣꯏ ꯑꯃꯠꯇ ꯂꯩꯇꯦ꯫ ꯐꯠꯇ꯭ꯔꯤꯕꯁꯦ ꯑꯣꯖꯥ ꯈꯛꯇꯅꯤ꯫" ꯑꯗꯨꯒ ꯃꯤꯀꯨꯞꯁꯤꯗ ꯅꯩꯅꯥꯒꯤ ꯊꯃꯣꯏꯅꯨꯡꯗ ꯐꯥꯎꯕ ꯅꯨꯡꯉꯥꯏꯕꯁꯤꯅ ꯃꯉꯣꯟꯗꯗꯤ ꯈꯨꯕꯥꯛ ꯃꯈꯣꯜ ꯑꯁꯤꯗꯒꯤ ꯍꯦꯟꯅ ꯈꯣꯟꯖꯦꯜ ꯊꯣꯛꯅ ꯅꯨꯡꯉꯥꯏꯕ ꯐꯥꯎꯖꯔꯝꯃꯤ꯫ ꯃꯇꯥꯡꯁꯤꯗ ꯃꯐꯝ ꯑꯁꯤꯗꯒꯤ ꯋꯥꯗꯤꯌꯥꯗꯨ ꯊꯣꯛꯈꯤ꯫ 9Aꯒꯤ ꯍꯥꯟꯅꯒꯤ ꯇꯣꯄꯔ ꯑꯛꯁꯦꯅ ꯀꯧꯗꯨꯅ ꯇꯥꯟꯅꯔꯛꯏ꯫ ꯑꯗꯨꯒ ꯃꯤꯠꯂꯨ ꯄꯤꯔꯥꯡꯒ ꯂꯣꯏꯅꯅ ꯃꯍꯥꯛꯀꯤ ꯄ꯭ꯔꯤꯐꯦꯛ ꯕꯦꯖ ꯑꯗꯨ ꯋꯥꯗꯤꯌꯥꯗ ꯈꯨꯠꯁꯤꯟꯅꯔꯝꯃꯤ꯫ ꯋꯥꯗꯤꯌꯥꯁꯨ ꯃꯍꯥꯛꯀꯤ ꯃꯤꯠꯂꯨ ꯄꯤꯔꯥꯡ ꯑꯗꯨ ꯇꯨꯃꯤꯟꯅ ꯂꯩꯌꯨ ꯌꯥꯔꯛꯇꯦ, ꯁꯤꯟꯊꯔꯛꯏ꯫ ꯑꯗꯨꯒ ꯅꯨꯃꯤꯠ ꯈꯔꯅꯤꯒꯤ ꯃꯇꯨꯡꯗ ꯃꯊꯪꯒꯤ ꯁꯤꯟꯗ ꯅꯩꯅꯥꯒ ꯋꯥꯗꯤꯌꯥꯒ ꯍꯔꯥꯎ ꯍꯔꯥꯎ ꯋꯥꯔꯤ ꯁꯥꯟꯅꯔꯤ꯫ ꯅꯩꯅꯥꯅ ꯍꯥꯏ, "ꯁꯥꯔ, ꯍꯧꯖꯤꯛ ꯃꯄꯨꯡ ꯐꯥꯅ ꯁ꯭ꯀꯣꯔ ꯇꯧꯔꯦ ꯍꯥꯏꯅ ꯑꯩꯅ ꯂꯧꯗ꯭ꯔꯤ꯫ ꯑꯩꯈꯣꯏꯅ ꯍꯧꯖꯤꯛ ꯅꯦꯁꯅꯦꯜ ꯁꯥꯏꯟꯁ ꯐꯦꯌꯔꯒꯤ ꯍꯦꯠ ꯇ꯭ꯔꯤꯛ ꯇꯝꯒꯗꯕ ꯋꯥꯠꯂꯤ, ꯁꯥꯔ꯫" ꯑꯁꯨꯝꯅ ꯍꯥꯏꯔꯒ 9A ꯑꯃꯗꯤ 9Fꯀꯤ ꯃꯍꯩꯔꯣꯏꯁꯤꯡ ꯄꯨꯟꯁꯤꯜꯂꯒ ꯅꯩꯅꯥꯅ ꯂꯝꯖꯤꯡꯗꯨꯅ ꯅꯦꯁꯅꯦꯜ ꯁꯥꯏꯟꯁ ꯐꯦꯌꯔꯒꯤꯗꯃꯛ ꯄꯥꯏꯈꯠꯂꯤꯕ ꯑꯅꯧꯕ ꯄ꯭ꯔꯣꯖꯦꯛ ꯑꯗꯨ ꯋꯥꯗꯤꯌꯥꯗ ꯌꯦꯡꯍꯜꯂꯤ꯫ ꯅꯩꯅꯥꯒꯤ ꯃꯍꯩꯔꯣꯏꯁꯤꯡꯕꯨ ꯆꯞ ꯃꯥꯟꯅꯅ ꯌꯦꯡꯕ ꯉꯝꯕ ꯃꯤꯠꯌꯦꯡ ꯑꯗꯨꯗ ꯋꯥꯗꯤꯌꯥꯒꯤ ꯋꯥꯈꯜꯗ ꯑꯍꯣꯡꯕ ꯂꯥꯛꯂꯗꯨꯅ ꯍꯔꯥꯎꯖꯔꯝꯃꯤ꯫ ꯑꯗꯨꯒ ꯆꯍꯤ ꯑꯁꯤꯒꯤ ꯑꯣꯏꯅ ꯅꯩꯅꯥꯒꯤ ꯂꯝꯖꯤꯡ ꯃꯈꯥꯗ ꯁꯦꯟꯠ ꯅꯣꯔꯀꯁ ꯁ꯭ꯀꯨꯜ ꯑꯁꯤꯅ ꯅꯦꯁꯅꯦꯜ ꯁꯥꯏꯟꯁ ꯐꯤꯌꯔꯒꯤ ꯃꯅꯥꯁꯨ ꯐꯪꯂꯝꯃꯤ꯫ ꯅꯩꯅꯥꯒꯤ ꯍꯣꯠꯅꯖꯃꯟꯒꯤ ꯃꯇꯨꯡ ꯏꯟꯅ ꯁ꯭ꯀꯨꯜ ꯑꯁꯤꯗ ꯑꯣꯖꯥꯁꯨ ꯃꯍꯩꯔꯣꯏꯁꯤꯡꯁꯨ ꯄꯨꯟꯅ ꯅꯨꯡꯁꯤ ꯆꯥꯟꯅꯅ ꯍꯔꯥꯎꯅ ꯂꯣꯏꯅꯕ ꯍꯧꯔꯛꯈꯤ꯫ ꯍꯔꯥꯎ ꯍꯔꯥꯎ ꯄꯨꯟꯅ ꯁꯥꯟꯅꯃꯤꯟꯅꯩ, ꯍꯔꯥꯎ ꯍꯔꯥꯎ ꯄꯨꯟꯅ ꯈꯪꯃꯤꯟꯅꯅꯕ ꯍꯣꯠꯅꯩ꯫ ꯑꯁꯨꯝꯅ ꯆꯍꯤ ꯀꯌꯥꯒꯤ ꯃꯇꯝ ꯑꯁꯤ ꯍꯧꯈꯤꯕꯅ ꯃꯇꯝ ꯑꯃꯒꯤ ꯆꯪ ꯆꯪ ꯂꯥꯎꯅ ꯄꯥꯡꯒꯜ ꯀꯟꯅ ꯂꯩꯔꯝꯕ, ꯃꯇꯝ ꯄꯨꯝꯕꯗ ꯃꯍꯩꯔꯣꯏꯁꯤꯡꯒꯤꯗꯃꯛ ꯈꯟꯖꯕ ꯅꯩꯅꯥ ꯃꯥꯊꯨꯔ ꯉꯁꯤꯗꯤ ꯁꯦꯟꯠ ꯅꯣꯔꯀꯁ ꯁ꯭ꯀꯨꯜ ꯑꯁꯤꯗ ꯄ꯭ꯔꯤꯟꯁꯤꯄꯥꯜ ꯑꯃ ꯑꯣꯏꯅ ꯊꯕꯛꯇꯒꯤ ꯄꯣꯊꯥꯕꯒꯤ ꯃꯇꯝ ꯌꯧꯔꯛꯂꯗꯨꯅ ꯉꯁꯤ ꯁ꯭ꯀꯨꯜ ꯑꯁꯤ ꯊꯥꯗꯣꯛꯄ ꯅꯨꯃꯤꯠꯅꯤ꯫ ꯑꯣꯖꯥꯒꯤ ꯁꯤꯟꯐꯝ ꯑꯁꯤꯗ ꯂꯩꯗꯨꯅ ꯆꯍꯤ 25ꯒꯤ ꯃꯇꯝ ꯍꯧꯈꯤꯕꯅ ꯉꯁꯤꯗꯤ ꯅꯩꯅꯥ ꯄꯥꯡꯒꯜ ꯁꯣꯜꯂꯕꯤ ꯑꯍꯜꯒꯤ ꯃꯇꯝ ꯑꯣꯏꯁꯤꯜꯂꯛꯂꯦ꯫ ꯃꯍꯥꯛ ꯆꯩꯁꯨꯒꯤ ꯃꯇꯦꯡ ꯂꯧꯗꯨꯅ ꯆꯠꯂꯦ꯫ ꯍꯧꯈꯤꯕ ꯄꯨꯟꯁꯤ ꯃꯇꯦꯛ ꯈꯔ ꯅꯤꯡꯁꯤꯡꯂꯕ ꯃꯇꯨꯡ ꯀꯥ ꯑꯗꯨꯗꯒꯤ ꯑꯔꯣꯏꯕ ꯑꯣꯏꯅ ꯈꯣꯡ ꯊꯥꯡꯗꯣꯔꯛꯏ꯫ ꯁ꯭ꯀꯨꯜ ꯑꯁꯤꯒ ꯀꯥꯏꯅꯕꯒꯤ ꯃꯤꯀꯨꯞ ꯑꯁꯤꯗ ꯃꯍꯩꯔꯣꯏꯁꯤꯡꯅ ꯈꯨꯗꯣꯜꯄꯣꯠ ꯄꯤꯗꯨꯅ ꯈꯨꯕꯥꯛ ꯈꯨꯗꯨꯅ ꯅꯩꯅꯥꯕꯨ ꯏꯀꯥꯏ ꯈꯨꯝꯅꯕ ꯎꯠꯂꯤ꯫ ꯑꯁꯨꯝꯅ ꯇꯞꯅ ꯇꯞꯅ ꯅꯩꯅꯥꯅ ꯆꯩꯁꯨ ꯄꯥꯏꯗꯨꯅ ꯊꯣꯛꯂꯛꯄꯅ ꯁ꯭ꯀꯨꯜ ꯑꯁꯤꯗꯒꯤꯗꯤ ꯇꯝꯕ ꯂꯣꯏꯈ꯭ꯔꯕ ꯅꯩꯅꯥꯅ ꯁ꯭ꯀꯨꯜ ꯑꯁꯤꯗꯒꯤ ꯔꯤꯇꯥꯌꯔ ꯇꯧꯔꯅꯤ ꯇꯥꯕꯗ ꯅꯩꯅꯥꯕꯨ ꯏꯀꯥꯏ ꯈꯨꯝꯅꯕ ꯎꯠꯄ ꯂꯥꯛꯂꯤꯕ ꯃꯇꯝ ꯑꯃꯒꯤ 9Fꯀꯤ ꯃꯍꯩꯔꯣꯏꯁꯤꯡ ꯑꯗꯨꯅ ꯈꯨꯗꯣꯜꯄꯣꯠ ꯑꯃꯃꯝ ꯄꯥꯏꯗꯨꯅ ꯂꯦꯞꯇꯨꯅ ꯂꯩꯔꯝꯕ ꯑꯗꯨ ꯅꯩꯅꯥꯅ ꯎꯏ꯫ ꯍꯔꯥꯎꯅ ꯌꯦꯡꯅꯩ꯫ ꯉꯁꯤꯗꯤ ꯃꯈꯣꯏ ꯃꯄꯨꯡ ꯃꯔꯩ ꯐꯥꯔꯕ ꯃꯤ ꯑꯃꯃꯝ ꯑꯣꯏꯅꯔꯦ꯫ ꯐꯤꯂꯝ ꯑꯁꯤꯗ ꯃꯁꯛ ꯈꯪꯅꯅꯕꯒꯤꯗꯃꯛ ꯃꯇꯝ ꯑꯃꯒꯤ ꯑꯉꯥꯡ ꯑꯣꯏꯔꯤꯉꯩꯒꯤ ꯁꯛꯇꯝ ꯑꯗꯨꯒ ꯉꯁꯤꯒꯤ ꯃꯄꯨꯡ ꯐꯥꯔꯕ ꯁꯛꯇꯝ ꯑꯁꯤꯒ ꯄꯨꯟꯅ ꯄꯨꯟꯅ ꯎꯠꯇꯨꯅ ꯑꯌꯦꯡꯕꯁꯤꯡꯗ ꯒ꯭ꯌꯥꯟ ꯇꯥꯍꯜꯂꯤ꯫ ꯅꯩꯅꯥꯅꯁꯨ ꯃꯈꯣꯏꯒꯤ ꯑꯉꯥꯡ ꯑꯣꯏꯔꯤꯉꯩꯒꯤ ꯁꯛꯇꯝ ꯑꯗꯨ ꯃꯤꯀꯨꯞꯇꯨꯗ ꯅꯤꯡꯁꯤꯡꯂꯛꯏ꯫ ꯅꯩꯅꯥꯒꯤ ꯋꯛ ꯋꯛ ꯍꯥꯏꯕ ꯈꯣꯟꯖꯦꯜ ꯑꯗꯨ ꯃꯇꯥꯡ ꯑꯁꯤꯗ ꯊꯣꯛꯂꯛꯂꯗꯨꯅ ꯅꯨꯡꯉꯥꯏꯔꯕ ꯐꯤꯂꯝ ꯑꯁꯤ ꯃꯇꯥꯡ ꯑꯁꯤꯗ ꯂꯣꯏꯁꯤꯟꯈꯤ꯫ ꯇꯦꯜꯂꯕ ꯃꯇꯝꯒꯤ ꯃꯅꯨꯡꯗ ꯑꯅꯧꯕ ꯑꯦꯛꯁꯄ꯭ꯂꯦꯅꯦꯁꯟ ꯑꯃꯒ ꯂꯣꯏꯅꯗꯨꯅ ꯑꯃꯨꯛ ꯂꯥꯛꯆꯒꯦ꯫ ꯄꯨꯝꯅꯃꯛꯄꯨ ꯑꯀꯣꯡ ꯆꯥꯟꯕ ꯊꯣꯛꯆꯣꯝꯅ ꯑꯃꯨꯛꯀ ꯍꯟꯅ ꯏꯀꯥꯏ ꯈꯨꯝꯅꯖꯔꯒ ꯉꯁꯤꯒꯤꯗꯃꯛꯇꯗꯤ ꯃꯇꯥꯡ ꯑꯁꯤꯗ ꯇꯦꯟꯁꯤꯟꯖꯔꯤ꯫